ꯒꯣꯚꯔꯅꯔ ꯅꯥꯖꯃꯥ ꯍꯦꯞꯇꯨꯂꯥ ꯑꯃꯗꯤ ꯔꯥꯖ ꯚꯕꯟꯒꯤ ꯁ꯭ꯇꯥꯐꯁꯤꯡꯅ ꯁ꯭ꯇꯦꯠ ꯑꯁꯤꯗ ꯏꯆꯥꯎꯒꯤ ꯑꯋꯥꯕ ꯃꯥꯌꯣꯛꯅꯔꯤꯕ ꯑꯁꯤꯒꯤꯗꯃꯛ ꯅꯣꯡꯃꯒꯤ ꯇꯣꯂꯣꯞ ꯃꯤꯌꯥꯝꯒꯤ ꯃꯇꯦꯡ ꯄꯥꯡꯕꯒꯤꯗꯃꯛ ꯀꯠꯊꯣꯛꯂꯦ ꯍꯥꯏꯅ ꯐꯣꯡꯗꯣꯔꯛꯂꯤ꯫ ꯅꯣꯡꯒꯤ ꯏꯁꯤꯡꯅ ꯀꯥꯏꯍꯟꯈ꯭ꯔꯕ ꯇꯨꯔꯦꯜꯒꯤ ꯇꯣꯔꯕꯥꯟꯁꯤꯡ ꯍꯧꯖꯤꯛꯁꯨ ꯃꯄꯨꯡ ꯐꯥꯅ ꯇꯤꯡꯕ ꯉꯝꯗ꯭ꯔꯤ꯫ ꯂꯩꯉꯥꯛꯀꯤ ꯑꯍꯦꯟꯕ ꯃꯤꯠꯌꯦꯡ ꯆꯪꯗ꯭ꯔꯕꯗꯤ ꯃꯐꯝ ꯀꯌꯥꯗ ꯍꯦꯟꯅ ꯈꯨꯗꯣꯡꯊꯤꯅꯤꯡꯉꯥꯏ ꯑꯣꯏꯕ ꯌꯥꯕꯒꯤ ꯑꯀꯤꯕ ꯂꯩꯔꯤ꯫ ꯃꯅꯤꯄꯨꯔ ꯌꯨꯅꯤꯚꯔꯁꯤꯇꯤꯗ VCꯅ ꯕꯨꯂꯦꯠ ꯄ꯭ꯔꯨꯐ ꯒꯥꯔꯤ ꯇꯣꯡꯗꯨꯅ ꯂꯥꯟꯃꯤꯅ ꯂꯩꯉꯥꯛ ꯆꯂꯥꯏꯕꯒꯨꯝ ꯌꯨꯅꯤꯚꯔꯁꯤꯇꯤ ꯑꯁꯤ ꯆꯂꯥꯏꯗꯨꯅ ꯂꯩꯔꯦ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯃꯔꯥꯜ ꯁꯤꯔꯛꯂꯤ꯫ ꯑꯃꯁꯨꯡ ꯑꯋꯥꯡ ꯅꯣꯡꯄꯣꯛ ꯂꯝꯗꯝꯗ ꯂꯩꯔꯤꯕ ꯏꯟꯈꯠꯂꯛꯂꯤꯕ LGBTQ ꯀꯝꯃ꯭ꯌꯨꯅꯤꯇꯤꯒꯤ ꯅꯍꯥꯁꯤꯡꯗ ꯃꯤꯠꯌꯦꯡ ꯊꯝꯕ North East Emerging Leaders Equal Summit 2018 ꯉꯁꯤꯗꯒꯤ ꯏꯝꯐꯥꯜꯗ ꯍꯧꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕ ꯑꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯃꯅꯤꯄꯨꯔꯒꯤ ꯒꯣꯚꯔꯅꯔ ꯅꯥꯖꯃꯥ ꯍꯦꯞꯇꯨꯂꯥꯅ ꯂꯝꯗꯝ ꯑꯁꯤꯗ ꯍꯧꯖꯤꯛ ꯍꯧꯖꯤꯛ ꯏꯁꯤꯡ ꯏꯆꯥꯎꯒꯤ ꯃꯥꯌꯣꯛꯅꯔꯤꯕ ꯑꯋꯥꯕ ꯑꯁꯤ ꯌꯦꯡꯗꯨꯅ ꯃꯍꯥꯛꯅ ꯐꯪꯂꯤꯕ ꯊꯥꯒꯤ ꯇꯣꯂꯣꯞꯇꯒꯤ ꯅꯣꯡꯃꯒꯤ ꯇꯣꯂꯣꯞ ꯃꯤꯌꯥꯝꯒꯤ ꯃꯇꯦꯡ ꯄꯥꯡꯕꯒꯤꯗꯃꯛ ꯀꯠꯊꯣꯛꯂꯦ ꯍꯥꯏꯅ ꯐꯣꯡꯗꯣꯔꯛꯂꯤ꯫ ꯔꯥꯖ ꯚꯕꯟꯗ ꯄꯥꯎꯃꯤꯁꯤꯡꯒ ꯎꯅꯕꯗ ꯒꯣꯚꯔꯅꯔ ꯅꯥꯖꯃꯥ ꯍꯦꯞꯇꯨꯂꯥꯅ ꯃꯈꯥ ꯇꯥꯔꯗꯨꯅ ꯃꯍꯥꯛꯇ ꯅꯠꯇꯅ ꯔꯥꯖ ꯚꯕꯟꯗ ꯊꯕꯛ ꯇꯧꯔꯤꯕ ꯁ꯭ꯇꯥꯐ ꯈꯨꯗꯤꯡꯃꯛꯁꯨ ꯅꯣꯡꯃꯒꯤ ꯇꯣꯂꯣꯞ ꯀꯠꯊꯣꯛꯂꯦ꯫ ꯀꯠꯊꯣꯛꯂꯤꯕ ꯅꯣꯡꯃꯒꯤ ꯑꯣꯏꯕ ꯇꯣꯂꯣꯞꯁꯤꯡ ꯑꯁꯤ ꯒꯣꯚꯔꯅꯔ ꯔꯤꯂꯤꯐ ꯐꯟꯗ ꯍꯥꯞꯆꯤꯟꯗꯨꯅ ꯏꯁꯤꯡ ꯏꯆꯥꯎꯒꯤ ꯑꯋꯥꯕ ꯃꯥꯌꯣꯛꯅꯔꯤꯕꯁꯤꯡꯗ ꯃꯇꯦꯡ ꯄꯥꯡꯒꯅꯤ꯫ ꯂꯝꯗꯝ ꯑꯁꯤꯗ ꯂꯩꯔꯤꯕ ꯃꯤꯌꯥꯝꯅꯁꯨ ꯃꯇꯦꯡ ꯄꯥꯡꯕꯤꯅꯤꯡꯕ ꯂꯩꯔꯕꯗꯤ ꯃꯇꯦꯡ ꯄꯥꯡꯕꯤꯔꯛꯎ ꯍꯥꯏꯅ ꯄꯥꯎꯖꯦꯜꯂꯛꯂꯤ꯫ ꯃꯨꯁꯂꯤꯝꯁꯤꯡꯒꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯏꯗ ꯀꯨꯝꯍꯩ ꯑꯁꯤ ꯒꯣꯚꯔꯅꯔ ꯃꯁꯥꯒꯤ ꯑꯣꯏꯅꯗꯤ ꯂꯝꯗꯝ ꯑꯁꯤꯗ ꯊꯦꯡꯅꯔꯤꯕ ꯐꯤꯕꯝ ꯑꯁꯤ ꯌꯦꯡꯗꯨꯅ ꯄꯥꯡꯊꯣꯛꯂꯔꯣꯏ ꯍꯥꯏꯅ ꯅꯥꯖꯃꯥꯅ ꯐꯣꯡꯗꯣꯔꯛꯈꯤ꯫ ꯒꯣꯚꯔꯅꯔ ꯔꯤꯂꯤꯐ ꯐꯟꯒꯤ ꯑꯣꯏꯕ ꯑꯦꯀꯥꯎꯟꯠ ꯑꯃ ꯅꯤꯡꯊꯧꯀꯥꯕ ꯅꯨꯃꯤꯠ ꯐꯥꯎꯕꯒꯤ ꯃꯅꯨꯡꯗ ꯁꯦꯜꯐꯝꯁꯤꯡ ꯑꯁꯤ ꯍꯥꯞꯆꯤꯜꯂꯒꯅꯤ, ꯂꯣꯏꯅꯅ ꯃꯇꯦꯡ ꯄꯥꯡꯅꯤꯡꯕ ꯃꯤꯑꯣꯏꯁꯤꯡꯗ ꯑꯦꯀꯥꯎꯟꯠ ꯅꯝꯕꯔ ꯈꯪꯍꯜꯂꯛꯂꯒꯅꯤ꯫ ꯑꯗꯨꯃꯛꯄꯨ ꯏꯗꯨꯜ ꯐꯤꯇꯔꯒꯤ ꯀꯨꯝꯍꯩꯅ ꯂꯥꯛꯄꯗ ꯒꯣꯚꯔꯅꯔꯅ ꯃꯅꯤꯄꯨꯔꯒꯤ ꯏꯁꯂꯥꯝ ꯂꯥꯏꯅꯤꯡ ꯆꯠꯄ ꯃꯤꯑꯣꯏꯁꯤꯡꯗ ꯌꯥꯏꯐ ꯄꯥꯎꯖꯦꯜꯁꯨ ꯄꯤꯔꯛꯂꯤ꯫ And I will also speak to the DoNER minister. Here, whatever we can do, we will do. I'm sure the Chief Minister must have also appraised the central government about the situation. After the floods are over, there is a need to plan and to avoid such calamities. This is more important. I've decided to discuss this matter with the local authorities also. and find a solution why it is happening every year. So we should find a permanent solution that the floods do not take place. Not only in Imphal, but all over the state, we will do afforestation. ꯈꯤꯌꯥꯝꯒꯩ ꯑꯋꯥꯡ ꯂꯩꯀꯥꯏꯒꯤ ꯇꯣꯉꯥꯟ ꯇꯣꯉꯥꯟꯕ ꯃꯐꯝ ꯃꯔꯤ ꯑꯃꯗꯤ ꯑꯣꯏꯅꯥꯝ ꯂꯧꯀꯣꯟ ꯃꯄꯥ ꯌꯥꯎꯅ ꯄꯨꯟꯅ ꯃꯐꯝ ꯃꯉꯥꯗ ꯀꯣꯡꯕ ꯇꯨꯔꯦꯜ ꯑꯃꯗꯤ ꯏꯝꯐꯥꯜ ꯇꯨꯔꯦꯜꯒꯤ ꯀꯥꯏꯈꯤꯕ ꯑꯗꯨ ꯍꯧꯖꯤꯛꯁꯨ ꯃꯄꯨꯡ ꯐꯥꯅ ꯇꯣꯔꯕꯥꯟ ꯊꯤꯡꯕ ꯉꯝꯗ꯭ꯔꯤ꯫ ꯀꯩꯔꯥꯎ ꯂꯤꯇꯥꯟ ꯃꯈꯣꯡ, ꯎꯔꯨꯞ ꯈꯨꯅꯧ, ꯑꯔꯥꯞꯇꯤ, ꯂꯐꯨꯄꯥꯠ ꯑꯃꯗꯤ ꯈꯤꯌꯥꯝꯒꯩꯒꯤ ꯃꯐꯝ ꯀꯌꯥ ꯍꯧꯖꯤꯛꯁꯨ ꯏꯁꯤꯡ ꯃꯅꯨꯡꯗ ꯂꯩꯔꯤ꯫ ꯂꯩꯉꯥꯛꯀꯤ ꯑꯍꯦꯟꯕ ꯃꯤꯠꯌꯦꯡ ꯆꯪꯗ꯭ꯔꯕꯗꯤ ꯍꯦꯟꯅ ꯈꯨꯗꯣꯡꯊꯤꯅꯤꯡꯉꯥꯏ ꯑꯣꯏꯕ ꯌꯥꯕꯒꯤ ꯑꯀꯤꯕ ꯂꯩꯔꯤ꯫ ꯉꯁꯤ ꯏꯆꯥꯎꯅ ꯁꯣꯛꯍꯜꯂꯕ ꯃꯐꯝ ꯑꯗꯨꯗ ꯏꯝꯄꯦꯛ ꯅ꯭ꯌꯨꯁꯀꯤ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟ ꯑꯃꯗꯤ ꯀꯦꯃꯦꯔꯥ ꯄꯔꯁꯟ ꯄꯤ.ꯕꯤ. ꯕꯣꯕꯣꯅ ꯆꯪꯁꯤꯜꯂꯨꯕꯗ ꯑꯣꯏꯔꯝꯈꯤꯕ ꯐꯤꯕꯝ ꯑꯗꯨꯒꯤ ꯔꯤꯄꯣꯔꯠ ꯑꯃ꯫ ꯌꯨꯝ ꯃꯅꯨꯡꯗ ꯀꯅꯥꯒꯨꯝꯕ ꯃꯤꯑꯣꯏ ꯑꯝꯇ ꯂꯩꯕ ꯌꯥꯔꯔꯣꯏ꯫ ꯍꯧꯖꯤꯛ ꯑꯩꯈꯣꯏꯅ ꯔꯦꯁꯀ꯭ꯌꯨ ꯇꯧꯕ ꯆꯪꯉꯛꯏꯕꯁꯤꯗ ꯊꯣꯛꯍꯧꯅꯅꯕ ꯅꯈꯣꯏ ꯁꯦꯝ ꯁꯥꯎ꯫ ꯀꯔꯤꯒꯨꯝꯕ ꯂꯝ ꯍꯦꯟꯗꯨꯅ ꯂꯩꯔꯕꯗꯤ ꯃꯗꯨ ꯑꯥꯏꯟꯒꯤ ꯃꯇꯦꯡ ꯂꯧꯔꯒ ꯅꯈꯣꯏ ꯐꯥꯔꯅꯤ꯫ ꯍꯧꯈꯤꯕ ꯖꯨꯟꯒꯤ ꯇꯥꯡ 13ꯗ ꯑꯩꯈꯣꯏꯒꯤ ꯀꯣꯡꯕ ꯇꯨꯔꯦꯜꯒꯤ ꯀꯤꯌꯥꯝꯒꯩꯒꯤ ꯑꯩꯈꯣꯏꯒꯤ ꯃꯔꯛꯇ ꯍꯥꯏꯕ ꯇꯥꯔꯦ, ꯃꯐꯝ ꯃꯔꯤ ꯊꯪꯅ ꯊꯪꯅꯅ ꯀꯥꯏꯕꯗꯒꯤ ꯑꯩꯈꯣꯏꯒꯤ ꯃꯐꯝ ꯀꯌꯥ ꯑꯃ ꯏꯁꯤꯡꯅ ꯊꯨꯝꯖꯤꯟꯈ꯭ꯔꯦ꯫ ꯑꯗꯨꯒ ꯍꯥꯏꯔꯤꯕ ꯑꯩꯈꯣꯏꯒꯤ ꯃꯐꯝ ꯃꯔꯤ ꯃꯉꯥ ꯑꯁꯤ ꯀꯥꯏꯈ꯭ꯔꯕ ꯃꯇꯨꯡꯗ ꯍꯧꯖꯤꯛ ꯑꯣꯏꯍꯧꯔꯤꯕ ꯐꯤꯕꯝ ꯑꯁꯤ ꯃꯤꯌꯥꯝꯗ ꯄꯥꯎꯗꯝꯖꯅꯕꯒꯤꯗꯃꯛꯇ ꯏꯝꯄꯦꯛ ꯅ꯭ꯌꯨꯁꯀꯤ ꯀꯦꯃꯦꯔꯥ ꯄꯔꯁꯟ ꯄꯤ. ꯕꯣꯕꯣꯒ ꯂꯣꯏꯅꯅ ꯑꯩ ꯏꯁꯥꯃꯛ ꯈꯦꯇ꯭ꯔꯤꯃꯌꯨꯝ ꯄ꯭ꯔꯦꯝꯆꯥꯟꯅ ꯍꯧꯖꯤꯛ ꯃꯐꯝ ꯑꯁꯤꯗ ꯂꯩꯖꯔꯤ꯫ ꯃꯐꯝ ꯑꯁꯤ ꯑꯩꯈꯣꯏꯒꯤ ꯎꯔꯨꯞ, ꯑꯩꯈꯣꯏꯒꯤ ꯂꯤꯇꯥꯟ ꯃꯈꯣꯡ, ꯀꯩꯔꯥꯎ ꯂꯤꯇꯥꯟ ꯃꯈꯣꯡꯗꯒꯤ ꯍꯧꯔꯒ ꯎꯔꯨꯞ ꯑꯃꯗꯤ ꯇꯣꯉꯥꯟ ꯇꯣꯉꯥꯟꯕ ꯑꯩꯈꯣꯏꯒꯤ ꯂꯐꯨꯄꯥꯠꯅꯆꯤꯡꯕ ꯇꯣꯉꯥꯟ ꯇꯣꯉꯥꯟꯕ ꯃꯐꯝꯁꯤꯡ ꯏꯁꯤꯡꯅ ꯊꯨꯝꯖꯤꯟꯈ꯭ꯔꯦ꯫ ꯍꯧꯖꯤꯛ ꯍꯧꯖꯤꯛ ꯃꯈꯣꯏꯒꯤ ꯁ꯭ꯇꯦꯠ ꯗꯤꯖꯥꯁꯇꯔ ꯔꯦꯁꯄꯣꯟꯁ ꯐꯣꯔꯁꯀꯤ ꯃꯤꯑꯣꯏꯁꯤꯡꯒ ꯂꯣꯏꯅꯅ ꯍꯧꯖꯤꯛ ꯍꯧꯖꯤꯛ ꯃꯈꯣꯏ ꯃꯐꯝꯁꯤꯗ ꯆꯪꯁꯤꯟꯗꯨꯅ ꯀꯔꯝ ꯀꯔꯝꯕ ꯃꯤꯑꯣꯏꯁꯤꯡ ꯈꯨꯗꯣꯡ ꯆꯥꯗꯕ ꯃꯥꯌꯣꯛꯅꯔꯤꯕꯒꯦ ꯍꯥꯏꯕꯗꯨ ꯑꯩꯈꯣꯏꯒꯤ ꯏꯝꯐꯥꯜ ꯏꯁꯀꯤ ꯄꯨꯂꯤꯁꯀꯤ ꯇꯤꯝ, ꯑꯩꯈꯣꯏꯒꯤ ꯑꯦꯗꯤꯁꯅꯦꯜ SP operation ꯀꯨꯃꯥꯔꯖꯤꯠꯀ ꯂꯣꯏꯅꯅ ꯑꯩꯈꯣꯏ ꯃꯐꯝꯁꯤꯗ ꯆꯪꯁꯤꯟꯗꯨꯅ ꯀꯔꯝ ꯀꯔꯝꯕ ꯈꯨꯗꯣꯡ ꯆꯥꯗꯕ ꯃꯥꯌꯣꯛꯅꯔꯤꯒꯦ ꯍꯥꯏꯕꯗꯨ ꯃꯤꯌꯥꯝꯗ ꯄꯥꯎꯗꯝꯖꯅꯕ, ꯑꯗꯨꯒ ꯍꯥꯏꯔꯤꯕ ꯈꯨꯗꯣꯡ ꯆꯥꯗꯕ ꯃꯥꯌꯣꯛꯅꯔꯤꯕꯁꯤꯡ ꯑꯗꯨ ꯂꯧꯈꯠꯇꯨꯅ ꯁꯥꯐꯕ ꯃꯐꯝꯗ ꯊꯝꯅꯕꯒꯤꯗꯃꯛꯇ ꯍꯧꯖꯤꯛ ꯍꯧꯖꯤꯛꯃꯛ ꯌꯥꯝ ꯀꯟꯅ ꯆꯪꯁꯤꯜꯂꯛꯂꯤ꯫ ꯑꯗꯨꯒ ꯑꯩꯒꯤ ꯍꯦꯛ ꯅꯥꯛꯇ ꯐꯝꯕꯤꯔꯤꯕꯁꯤ ꯑꯩꯈꯣꯏ ꯏꯝꯐꯥꯜ ꯏꯁꯀꯤ ꯑꯦꯗꯤꯁꯅꯦꯜ SPꯅꯤ꯫ ꯑꯩꯈꯣꯏ ꯇꯥꯃꯣꯒ, ꯑꯩꯈꯣꯏꯒꯤ ꯇꯥꯃꯣ, ꯑꯩꯈꯣꯏꯒꯤ ꯏꯁꯤꯡ ꯆꯥꯎꯕꯁꯤ ꯇꯥꯡ 13ꯗꯒꯤ ꯍꯧꯈ꯭ꯔꯦ꯫ ꯑꯗꯨ ꯅꯨꯃꯤꯠꯇꯨꯗꯒꯤ ꯍꯧꯔꯒ ꯇꯥꯃꯣꯒꯤ ꯄꯨꯂꯤꯁ ꯇꯤꯝꯅ ꯀꯔꯤ ꯀꯔꯤ, ꯀꯔꯝ ꯀꯔꯝꯕ ꯊꯦꯡꯅꯕꯤꯔꯛꯄꯁꯤꯡ ꯑꯝꯇ ꯍꯥꯏꯕꯤꯌꯨ꯫ ꯃꯁꯤ ꯑꯍꯥꯟꯕ ꯇꯥꯔꯤꯛ 13ꯒꯤ ꯑꯌꯨꯛꯀꯤ ꯄꯨꯡ 7 ꯑꯗꯨꯋꯥꯏꯃꯨꯛꯇꯗꯤ ꯃꯊꯪ ꯃꯊꯪ ꯀꯣꯡꯕ ꯀꯔꯤ ꯀꯔꯥ ꯁꯨꯝ ꯌꯦꯡꯉꯒ ꯂꯥꯛꯈꯤꯕꯅꯤ꯫ ꯃꯁꯤ ꯃꯊꯪ ꯃꯊꯪ ꯂꯥꯛꯑꯀꯥꯟꯗ ꯀꯤꯌꯥꯝꯒꯩ ꯑꯋꯥꯡ ꯂꯩꯀꯥꯏꯗ ꯌꯥꯝ ꯐꯖꯅ ꯀꯥꯏꯔꯦꯅ ꯑꯩꯈꯣꯏ ꯂꯥꯛꯑꯦ꯫ ꯂꯥꯛꯑꯀꯥꯟꯗ ꯍꯧꯖꯤꯛꯀꯤ ꯖꯒꯥꯗꯨ ꯎꯕꯗ ꯑꯁꯨꯛ ꯌꯥꯝꯅ ꯇꯧꯅ ꯁꯥꯊꯤꯅꯤ ꯍꯥꯏꯕꯁꯤ ꯑꯩꯈꯣꯏ ꯊꯥꯖꯈꯤꯗꯕꯅꯤ꯫ ꯑꯗꯨꯕꯨ ꯃꯐꯝ ꯃꯔꯤ ꯃꯉꯥ ꯊꯣꯛꯅ ꯀꯥꯏꯈꯤꯕꯅꯤꯅ, ꯑꯗꯨ ꯍꯧꯖꯤꯛꯀꯤꯗꯨ ꯑꯩꯈꯣꯏꯅ ꯊꯤꯡꯕ ꯆꯪꯁꯤꯟꯕꯁꯨ ꯍꯦꯛ ꯐꯔꯛ ꯇꯥꯕ, ꯌꯥꯝ ꯏꯔꯩ ꯀꯟꯕ ꯑꯃ ꯑꯣꯏꯈꯤꯕ꯫ ꯇꯥꯃꯣ, ꯑꯩꯈꯣꯏꯒꯤ ꯁꯤꯒꯤ ꯑꯁꯨꯛ ꯌꯥꯝꯂꯕ ꯈꯨꯜ ꯍꯥꯏꯕ ꯇꯥꯔꯦ, ꯌꯨꯝꯁꯤꯡꯁꯤ ꯊꯨꯝꯖꯤꯜꯂꯒ ꯍꯣꯟꯗꯣꯛꯅꯕ ꯍꯣꯠꯅꯕꯗ, ꯁꯥꯐꯕ ꯃꯐꯝꯗ ꯊꯝꯅꯕ ꯍꯣꯠꯅꯕꯗ ꯈꯨꯗꯣꯡꯆꯥꯗꯕ ꯀꯗꯥꯏꯐꯥꯎ ꯃꯥꯌꯣꯛꯅꯕꯒꯦ ꯍꯥꯏꯕꯗꯨ ꯑꯗꯨꯝ ꯇꯝꯕꯤꯌꯨ꯫ ꯑꯍꯥꯟꯕꯗ ꯑꯩꯒꯤ ꯃꯊꯛꯇ ꯂꯩꯕ ꯑꯩꯈꯣꯏꯒꯤ ꯁꯥꯔ ꯃꯦꯘꯥ, ꯑꯗꯨꯒ ꯑꯩꯈꯣꯏꯒꯤ DIG range 1, ꯃꯈꯣꯏꯗ ꯑꯩ ꯄꯥꯎ ꯄꯤꯖꯔꯦ, ꯁꯤꯒꯨꯝꯕ ꯐꯤꯕꯝꯁꯦ ꯂꯩꯔꯦ꯫ ꯁ꯭ꯄꯤꯗ ꯕꯣꯠ ꯑꯃ ꯄꯤꯕꯤꯔꯛꯑꯦ꯫ ꯅꯨꯡꯗꯥꯡꯋꯥꯏꯔꯝꯒꯤ ꯄꯨꯡ 5 ꯑꯗꯥꯏꯗ ꯑꯩꯈꯣꯏꯒꯤ ꯏꯔꯤꯟꯕꯨꯡ ꯄꯨꯂꯤꯁꯇ ꯊꯨꯡꯉꯔꯀꯥꯟꯗ ꯖꯒꯥꯁꯤꯗ ꯄꯨꯁꯜꯂꯛꯑꯦ꯫ ꯍꯧꯖꯤꯛꯀꯤ ꯀꯤꯌꯥꯝꯒꯩ ꯑꯋꯥꯡ ꯂꯩꯀꯥꯏꯗ ꯄꯨꯁꯜꯂꯛꯑꯕ ꯃꯇꯨꯡꯗ, ꯍꯧꯖꯤꯛꯀꯤ ꯁ꯭ꯄꯤꯗ ꯕꯣꯠꯁꯤꯅ ꯆꯠꯂꯒ ꯅꯨꯡꯗꯥꯡ ꯑꯊꯦꯡꯕ ꯐꯥꯎꯕ ꯑꯩꯈꯣꯏ ꯃꯤ ꯅꯨꯄꯤ ꯃꯥꯄꯟ ꯑꯗꯨꯒ ꯅꯤꯄꯥ ꯇꯔꯦꯠ ꯅꯨꯡꯗꯥꯡ ꯑꯊꯦꯡꯕꯁꯤꯗ ꯌꯥꯝ ꯇꯉꯥꯏ ꯐꯗꯅ ꯑꯩꯈꯣꯏ ꯑꯗꯨꯝ ꯃꯥꯁꯤ ꯔꯦꯁꯀ꯭ꯌꯨ ꯇꯧꯔꯦ꯫ ꯑꯗꯨꯒ ꯁꯨꯃꯥꯏꯅ ꯉꯁꯤ ꯍꯧꯖꯤꯛ ꯍꯧꯖꯤꯛ ꯑꯣꯏꯔꯤꯕ ꯐꯤꯕꯝꯁꯤꯃꯛꯇꯤ ꯁꯨꯃꯥꯏꯅ ꯑꯣꯏꯔꯛꯀꯗ꯭ꯔꯥ ꯍꯥꯏꯕꯒꯤꯗꯨꯗꯤ ꯑꯩꯈꯣꯏ ꯊꯥꯖꯔꯨꯗꯕꯅꯤ꯫ ꯑꯗꯨ ꯀꯜꯂꯝꯃꯕ ꯃꯇꯨꯡꯗ ꯅꯨꯡꯗꯥꯡ ꯊꯦꯡꯖꯤꯜꯂꯛꯄꯒ ꯍꯧꯖꯤꯛꯀꯤ ꯕꯤꯁꯦꯟꯄꯨꯔꯗꯒꯤ ꯂꯥꯛꯄ ꯁ꯭ꯄꯤꯗ ꯕꯣꯠꯁꯤꯒꯤ ꯃꯁꯥꯗ ꯅꯨꯡꯉꯥꯏꯇꯕ ꯈꯔ ꯌꯥꯎꯕꯒ ꯍꯌꯦꯡ ꯑꯃꯨꯛ ꯇꯧꯔꯁꯤꯅ ꯇꯧꯔꯒ ꯑꯩꯈꯣꯏ ꯅꯨꯃꯤꯠꯁꯤꯗ ꯅꯨꯡꯗꯥꯡ ꯊꯦꯡꯉꯦ꯫ ꯊꯦꯡꯉꯀꯥꯟꯗ ꯑꯗꯨꯃꯥꯏꯅ ꯇꯧꯔꯒ ꯃꯊꯪ ꯃꯊꯪ ꯔꯦꯁꯀ꯭ꯌꯨ ꯇꯧꯕꯅꯤ꯫ ꯑꯗꯨꯒ ꯍꯧꯖꯤꯛ ꯍꯧꯖꯤꯛꯃꯛꯇꯗꯁꯨ ꯑꯩꯈꯣꯏꯒꯤ ꯗꯤꯖꯥꯁꯇꯔ ꯃꯦꯅꯦꯖꯃꯦꯟꯠ ꯐꯣꯔꯁꯀꯤ ꯄꯥꯔꯇꯤꯁꯤꯅ ꯌꯥꯝꯗ꯭ꯔꯕꯗ ꯉꯁꯥꯏ ꯑꯌꯨꯛꯀꯤ ꯄꯨꯡ 8 ꯑꯗꯨꯋꯥꯏꯗꯒꯤ ꯍꯧꯈꯤꯕꯁꯤꯅ ꯍꯧꯖꯤꯛ ꯐꯥꯎꯕꯗ ꯌꯥꯝꯗ꯭ꯔꯕꯗ ꯃꯤ 90ꯒꯤ ꯃꯊꯛꯇ ꯑꯩꯈꯣꯏꯅ ꯁꯤ ꯔꯦꯁꯀ꯭ꯌꯨ ꯇꯧꯕ ꯁꯤ ꯉꯝꯖꯔꯦ꯫ ꯑꯩꯈꯣꯏ ꯍꯧꯖꯤꯛ ꯂꯥꯎꯗ ꯁ꯭ꯄꯤꯀꯔ ꯁꯤꯖꯤꯟꯅꯔꯒ ꯆꯤꯊ ꯅꯥꯟꯊꯕ ꯂꯩꯍꯧꯔꯤꯕ ꯀꯅꯥ ꯀꯅꯥ ꯂꯩꯔꯤꯕꯒꯦ ꯍꯥꯏꯕꯁꯦ ꯑꯩꯈꯣꯏ ꯍꯧꯖꯤꯛ ꯆꯦꯛ ꯇꯧꯕ ꯏꯅꯥꯎꯁꯤꯡꯒ ꯂꯣꯏꯅꯅ ꯆꯠꯆꯔꯤꯁꯤꯅꯤ꯫ ꯌꯥꯝ ꯅꯨꯡꯉꯥꯏꯖꯩ꯫ ꯍꯥꯏꯕꯗꯤ ꯑꯩꯈꯣꯏꯒꯤ ꯏꯁꯤꯡ ꯆꯥꯎꯔꯕꯁꯨ ꯃꯔꯛꯇ ꯂꯩꯍꯧꯔꯤꯕ ꯑꯩꯈꯣꯏꯒꯤ ꯃꯤꯌꯥꯝꯅ ꯑꯩꯈꯣꯏꯒꯤ ꯊꯣꯛꯑꯦ ꯀꯗꯥꯏ, ꯊꯣꯛꯇ꯭ꯔꯦ ꯀꯗꯥꯏ, ꯏꯁꯤꯡ ꯃꯔꯛꯇꯁꯨ ꯂꯩꯅꯤꯡꯕꯒꯤ ꯃꯑꯣꯡ ꯇꯧꯕ ꯑꯁꯤꯗ ꯀꯩꯒꯨꯝꯕ ꯈꯨꯗꯣꯡꯊꯤꯕ ꯊꯣꯛꯂꯒꯗꯤ ꯃꯗꯨꯗ ꯑꯣꯏꯔꯛꯀꯗꯕꯁꯨ ꯈꯪꯕꯗꯒꯤ ꯑꯩꯈꯣꯏꯒꯤ ꯄꯨꯂꯤꯁꯀꯤ ꯇꯤꯝ ꯑꯃꯗꯤ ꯁ꯭ꯇꯦꯠ ꯗꯤꯖꯥꯁꯇꯔ ꯔꯦꯁꯄꯣꯟꯁ ꯐꯣꯔꯁꯅ ꯂꯧꯔꯤꯕ ꯊꯧꯗꯥꯡ ꯑꯁꯤꯗ ꯃꯤꯌꯥꯝꯅ ꯀꯣꯑꯣꯄꯔꯦꯠ ꯇꯧꯕꯤꯌꯨ ꯍꯥꯏꯕꯅꯤ꯫ ꯃꯤꯌꯥꯝꯅ ꯍꯧꯖꯤꯛ ꯎꯕꯤꯔꯤꯕ ꯑꯁꯤ ꯑꯩꯈꯣꯏꯒꯤ ꯏꯁꯤꯡ ꯏꯆꯥꯎ ꯊꯣꯛꯈꯤꯕꯅ ꯃꯔꯝ ꯑꯣꯏꯔꯒ ꯏꯁꯤꯡꯅ ꯊꯨꯝꯖꯤꯟꯈ꯭ꯔꯕ ꯑꯗꯨꯒꯨꯝꯂꯕ ꯌꯨꯝꯅꯤ꯫ ꯑꯗꯨꯒ ꯍꯥꯏꯔꯤꯕ ꯏꯆꯥꯎꯒꯤ ꯐꯤꯕꯝ ꯑꯁꯤ ꯍꯟꯊꯗꯕ ꯃꯔꯝꯅ ꯍꯧꯖꯤꯛ ꯈꯨꯗꯣꯡꯊꯤꯅꯤꯡꯉꯥꯏꯒꯤ ꯃꯆꯥꯛꯇꯤ ꯑꯣꯏꯔꯤ꯫ ꯑꯗꯨꯕꯨ ꯌꯥꯝꯅ ꯂꯥꯏꯕꯛ ꯊꯤꯕ ꯑꯃꯅ ꯍꯥꯏꯔꯤꯕ ꯃꯐꯝꯁꯤꯡ ꯑꯁꯤꯗ ꯂꯩꯔꯤꯕ ꯌꯨꯝꯁꯤꯡꯁꯤꯗ ꯂꯩꯔꯤꯕ ꯃꯤꯑꯣꯏꯁꯤꯡ ꯑꯁꯤ ꯁꯥꯐꯒꯗꯕ, ꯍꯥꯏꯕꯗꯤ ꯑꯀꯪꯕ ꯃꯐꯝꯗ ꯊꯣꯛꯁꯤ ꯍꯥꯏꯕ ꯃꯇꯝꯗ ꯃꯈꯣꯏꯅ ꯌꯥꯅꯤꯡꯗꯕ ꯎꯠꯄ, ꯑꯁꯤꯒꯨꯝꯕ ꯑꯁꯤ ꯌꯥꯝꯅ ꯂꯥꯏꯕꯛ ꯊꯤꯕ ꯊꯧꯑꯣꯡ ꯑꯃꯗꯤ ꯑꯣꯏꯔꯤ꯫ ꯑꯗꯨꯕꯨ SDRFꯀꯤ ꯀꯥꯡꯕꯨꯅ ꯑꯃꯨꯛꯀꯁꯨ ꯃꯐꯝꯁꯤ ꯆꯪꯁꯤꯟꯗꯨꯅ ꯀꯔꯝ ꯀꯔꯝꯕ ꯃꯐꯝꯗ ꯑꯩꯈꯣꯏꯒꯤ ꯈꯨꯗꯣꯡꯆꯥꯗꯕ ꯀꯌꯥ ꯃꯥꯌꯣꯛꯅꯔꯤꯕꯒꯦ, ꯃꯈꯣꯏꯁꯤꯡ ꯑꯗꯨ ꯁꯥꯐꯕ ꯃꯐꯝꯗ ꯊꯝꯕ ꯌꯥꯒꯗ꯭ꯔꯥ ꯍꯥꯏꯕꯁꯤꯒꯤ ꯃꯇꯥꯡꯗ ꯑꯃꯨꯛꯀꯁꯨ ꯍꯟꯅ ꯍꯧꯖꯤꯛ ꯍꯧꯖꯤꯛ ꯆꯪꯁꯤꯟꯗꯨꯅ ꯃꯐꯝꯁꯤꯗ ꯃꯤꯌꯥꯝꯅ ꯎꯕ ꯐꯪꯕꯤꯔꯤꯕ ꯑꯁꯤ ꯑꯩꯈꯣꯏꯒꯤ ꯄꯨꯡꯊꯨꯝ ꯊꯨꯝꯖꯤꯜꯂꯕ ꯌꯨꯝ ꯑꯃꯒꯤ ꯁꯛꯇꯝꯅꯤ꯫ ꯑꯩꯈꯣꯏꯒꯤ ꯔꯤꯂꯤꯐ ꯀꯦꯝꯞꯀꯨꯝꯕꯗ ꯍꯣꯡꯗꯣꯛꯄꯗ ꯃꯈꯣꯏꯅ ꯀꯔꯤ ꯈꯟꯕꯒꯦ ꯍꯥꯏꯕꯗꯨꯗꯤ ꯑꯃꯨꯛ ꯃꯤꯠꯌꯦꯡ ꯇꯥꯃꯤꯟꯅꯁꯤ꯫ ꯕꯤꯜꯗꯤꯡ ꯃꯊꯛꯇ ꯂꯩꯔꯤꯕꯗꯣ ꯍꯧꯖꯤꯛ ꯑꯩꯈꯣꯏꯅ ꯔꯦꯁꯀ꯭ꯌꯨ ꯇꯧꯔꯅꯤ꯫ ꯂꯥꯁ ꯑꯦꯟ ꯐꯥꯏꯅꯦꯜ ꯀꯣꯜꯅꯤ꯫ ꯍꯣꯔꯦꯟ ꯏꯁꯥ ꯏꯁꯥꯒꯤ ꯗꯥꯏꯇ ꯑꯣꯏꯒꯗꯧꯕꯅꯤ꯫ ꯐꯥꯕ ꯄꯨꯟꯕ ꯂꯣꯏꯅꯃꯛ ꯐꯥꯔ ꯄꯨꯊꯣꯛꯇꯣꯏꯅꯤ꯫ ꯅꯣꯏ ꯔꯦꯗꯤ ꯇꯧꯔ ꯂꯩꯔꯝꯃꯣ꯫ ꯏꯁꯤꯡꯒꯤ ꯂꯦꯚꯦꯜꯁꯦ ꯃꯤꯄꯥꯏꯕ ꯑꯣꯏꯔꯕꯅꯤ꯫ ꯃꯗꯨꯅ ꯁꯨꯝ ꯁꯨꯝ ꯍꯦꯟꯒꯠꯂꯛꯑꯕꯅꯤ꯫ ꯑꯗꯨꯅ ꯂꯥꯏꯐꯁꯤꯅ ꯍꯦꯟꯅ ꯂꯨꯏ꯫ ꯂꯣꯏꯅꯃꯛ ꯑꯁꯣꯝꯗ ꯎꯔꯨꯞ ꯈꯨꯅꯧꯗ ꯄꯨꯊꯣꯛꯇꯣꯏꯅꯤ꯫ ꯂꯥꯁ ꯑꯦꯟ ꯐꯥꯏꯅꯦꯜ ꯀꯣꯜꯅꯤ ꯁꯤ ꯑꯩꯅ ꯂꯥꯎꯔꯤꯕꯁꯦ꯫ ꯍꯥꯏꯐꯝꯗꯤ ꯁ꯭ꯋꯥꯏꯗ ꯑꯣꯏꯗꯣꯏꯅꯦꯕ꯫ ꯁ꯭ꯇꯦꯠ ꯗꯤꯖꯥꯁꯇꯔ ꯔꯦꯁꯄꯣꯟꯁ ꯐꯣꯔꯁꯀ ꯂꯣꯏꯅꯅ ꯑꯩꯈꯣꯏꯒꯤ ꯀꯩꯔꯥꯎ ꯂꯤꯇꯥꯟ ꯃꯈꯣꯡꯗꯒꯤ ꯑꯩꯈꯣꯏꯅ ꯕꯣꯠ ꯇꯧꯔꯒ ꯆꯪꯖꯔꯛꯄꯅ ꯍꯧꯖꯤꯛ ꯍꯧꯖꯤꯛ ꯃꯌꯥꯝꯅ ꯎꯕꯤꯔꯤꯕ ꯑꯁꯤ ꯑꯩꯈꯣꯏꯒꯤ OBC boys hostel ꯍꯥꯏꯔꯤꯕ ꯑꯩꯈꯣꯏꯒꯤ ꯀꯤꯌꯥꯝꯒꯩ ꯑꯋꯥꯡ ꯂꯩꯀꯥꯏꯗ ꯂꯩꯕ ꯁꯤꯒꯨꯝꯂꯕ ꯍꯣꯁꯇꯦꯜ ꯑꯁꯤꯗꯅꯤ꯫ ꯑꯗꯨꯕꯨ ꯍꯣꯁꯇꯦꯜ ꯑꯁꯤꯗ ꯑꯩꯈꯣꯏꯒꯤ ꯃꯐꯝ ꯑꯁ꯭ꯋꯥꯏꯒꯤ ꯑꯀꯣꯏꯕꯗ ꯂꯩꯕ ꯃꯤꯌꯥꯝꯅ ꯑꯩꯈꯣꯏꯒꯤ ꯂꯩꯕꯗ ꯈꯨꯗꯣꯡ ꯆꯥꯗꯕꯗꯒꯤ ꯔꯤꯂꯤꯐ ꯀꯦꯝꯞ ꯑꯣꯏꯅ ꯃꯐꯝ ꯑꯁꯤꯗ ꯂꯩꯔꯤ꯫ ꯑꯗꯨꯕꯨ ꯃꯐꯝ ꯑꯁꯤꯗ ꯂꯩꯉꯥꯛꯀꯤ ꯑꯣꯏꯕ ꯀꯔꯤ ꯀꯔꯤ ꯌꯧꯔꯛꯂꯕꯒꯦ ꯍꯥꯏꯕꯗꯨ ꯁ꯭ꯋꯥꯏꯗ ꯂꯩꯔꯤꯕ ꯃꯤꯌꯥꯝꯒ ꯋꯥꯔꯤ ꯁꯥꯔꯒ ꯃꯤꯌꯥꯝꯗ ꯄꯥꯎꯗꯝꯖꯒꯦ꯫ ꯆꯥꯅ ꯊꯛꯅꯕꯁꯦ ꯑꯩꯈꯣꯏ ꯀ꯭ꯂꯕꯀꯤ ꯃꯥꯏꯀꯩꯗꯒꯤ ꯃꯣꯏꯅ ꯆꯦꯡ, ꯍꯋꯥꯏ, ꯊꯥꯎ, ꯑꯗꯩ ꯁꯤ ꯈꯔ ꯃꯣꯏꯅ ꯑꯉꯝꯕ ꯈꯔ ꯃꯣꯏꯅ ꯇꯧꯔꯦ꯫ ꯑꯗꯨꯒꯤ ꯃꯇꯨꯡꯗꯗꯤ ꯁꯔꯀꯥꯔꯒꯤ ꯑꯣꯏꯅꯗꯤ ꯀꯔꯤꯒꯨꯝꯕ ꯄꯣꯠ ꯑꯃ ꯂꯥꯛꯇ꯭ꯔꯤ꯫ ꯍꯣꯡꯅꯤꯡꯕꯅ ꯍꯣꯡꯈ꯭ꯔꯦ, ꯑꯗꯨ ꯑꯌꯥꯝꯕꯅꯗꯤ ꯁꯤꯗ ꯂꯩꯒꯦꯅ ꯂꯩꯖꯔꯦ꯫ ꯑꯗꯣ ꯍꯧꯖꯤꯛ ꯍꯧꯖꯤꯛ ꯁꯤꯗ ꯂꯩꯕꯗ ꯈꯨꯗꯣꯡ ꯆꯥꯗꯕꯁꯤꯡ ꯀꯔꯤ ꯀꯔꯤ, ꯏꯁꯤꯡꯒꯤ, ꯆꯥꯅ ꯊꯛꯅꯕ ꯀꯔꯤ ꯀꯔꯤ ꯍꯥꯏꯅꯤꯡꯉꯤ ꯃꯔꯤ ꯂꯩꯅꯕꯁꯤꯡꯗ? ꯌꯥꯝꯅꯗꯤ ꯄ꯭ꯔꯣꯕ꯭ꯂꯦꯝ ꯑꯣꯏ ꯄꯣꯠꯇꯤ ꯏꯁꯤꯡꯁꯦ ꯌꯥꯝ ꯄ꯭ꯔꯣꯕ꯭ꯂꯦꯝ ꯑꯣꯏ꯫ ꯏꯁꯤꯡ ꯆꯥꯅꯉꯥꯏ ꯊꯛꯅꯉꯥꯏ, ꯑꯗꯩ ꯁꯤ ꯑꯩꯈꯣꯏ ꯁꯤꯗ ꯗꯨꯀꯥꯟ ꯃꯆꯥ ꯈꯔ ꯇꯧꯔꯦ, ꯁꯤꯅ ꯈꯔ ꯁꯤꯜ ꯂꯥꯛꯄꯅꯦ꯫ ꯌꯥꯝ ꯅꯨꯡꯉꯥꯏꯖꯩ꯫ ꯃꯐꯝ ꯑꯁꯤꯗ ꯍꯥꯡꯉꯤꯕ ꯔꯤꯂꯤꯐ ꯀꯦꯝꯞ ꯑꯁꯤ ꯑꯩꯈꯣꯏꯒꯤ ꯁ꯭ꯋꯥꯏꯒꯤ ꯅꯍꯥꯔꯣꯜ ꯀ꯭ꯂꯕꯁꯤꯡꯅ ꯁꯤꯜꯂꯒ ꯃꯐꯝꯁꯤꯗ ꯍꯥꯡꯕꯅꯤ ꯍꯥꯏꯕꯅꯤ꯫ ꯑꯗꯨꯒ ꯂꯩꯉꯥꯛꯀꯤ ꯑꯣꯏꯅꯗꯤ ꯃꯐꯝ ꯑꯁꯤꯗ ꯔꯤꯂꯤꯐ ꯀꯦꯝꯞ ꯍꯥꯡꯕ ꯂꯩꯇ꯭ꯔꯤ꯫ ꯑꯗꯨꯕꯨ ꯁꯥꯐꯒꯗꯕ ꯑꯀꯪꯕ ꯃꯐꯝꯁꯤꯡꯗ ꯂꯩꯔꯤꯕ ꯃꯐꯝ ꯁ꯭ꯋꯥꯏꯒꯤ ꯑꯀꯣꯏꯕꯗ ꯂꯩꯔꯤꯕ ꯃꯤꯌꯥꯝ ꯑꯁꯤ ꯍꯣꯡꯗꯣꯛꯅꯕꯗꯤ ꯀꯟꯅ ꯍꯣꯠꯅꯔꯤ꯫ ꯈꯔ ꯑꯃꯅ ꯌꯥꯗꯕꯁꯨ ꯌꯥꯎꯔꯤ꯫ ꯑꯗꯨꯕꯨ ꯃꯈꯥ ꯇꯥꯅ ꯀꯔꯝ ꯀꯔꯝꯕ ꯃꯐꯝꯁꯤꯡꯗ ꯍꯦꯟꯅ ꯈꯨꯗꯣꯡꯊꯤꯕ ꯃꯥꯌꯣꯛꯅꯔꯤꯕꯒꯦ ꯍꯥꯏꯕꯗꯨ ꯑꯃꯨꯛ ꯃꯤꯠꯌꯦꯡ ꯇꯥꯃꯤꯟꯅꯁꯤ꯫ ꯑꯩꯈꯣꯏꯒꯤ ꯏꯆꯥꯎꯅ ꯃꯥꯌꯣꯛꯅꯔꯕ ꯃꯤꯌꯥꯝ ꯂꯩꯔꯤꯕꯁꯤꯡ ꯑꯁꯤꯗ ꯑꯩꯈꯣꯏꯒꯤ 6 ARꯒꯤ ꯂꯤꯂꯣꯡ ꯄꯣꯁ ꯑꯃꯗꯤ ꯀꯥꯟꯆꯤꯄꯨꯔ ꯄꯣꯁꯀꯤ ꯇꯤꯝꯁꯤꯡꯅ ꯑꯩꯈꯣꯏꯒꯤ ꯑꯌꯨꯛꯇꯒꯤ ꯍꯧꯅ ꯃꯐꯝꯁꯤꯡ ꯑꯁꯤꯗ ꯂꯩꯔꯤꯕ ꯏꯆꯥꯎ ꯃꯥꯌꯣꯛꯅꯔꯕ ꯃꯤꯌꯥꯝꯗ ꯆꯥꯅ ꯊꯛꯅꯕ ꯑꯃꯗꯤ ꯃꯈꯣꯏꯕꯨ ꯁꯥꯐꯒꯗꯕ ꯃꯐꯝꯗ ꯄꯨꯊꯣꯛꯄꯗ ꯃꯇꯦꯡ ꯄꯥꯡꯂꯤ ꯍꯥꯏꯕ ꯇꯥꯏ꯫ ꯑꯗꯨꯒ ꯑꯩꯈꯣꯏ ꯍꯧꯖꯤꯛ ꯑꯥꯔꯃꯤꯒꯤ ꯇꯤꯝꯒ ꯋꯥꯔꯤ ꯁꯥꯟꯅꯖꯔꯒ ꯃꯈꯣꯏꯅ ꯀꯔꯤ ꯀꯔꯤ ꯈꯨꯗꯣꯡꯆꯥꯗꯕꯁꯤꯡ ꯊꯦꯡꯅꯕꯒꯦ ꯍꯥꯏꯕꯗꯨ ꯃꯤꯌꯥꯝꯗ ꯄꯥꯎꯗꯝꯖꯒꯦ꯫ Since morning, we've been here as a part of the Keithelmanbi 6 Assam Rifle, along with the engineer that we have been distributing, what to say, whatever, some water bottles and some medicine, however which we can provide. And we are the only boat along with SDRF. That is a total of two to three boats, including we, Assam Rifle boat and, what to say, SDRF. The civilians are reluctant to move from here. The reason, don't know why, but, what to say, most of the civilians are reluctant to move from here. We are trying our best to, what to say, evacuate them to a safer area, but, yeah, they are little reluctant and hesitant on that. ꯃꯐꯝ ꯑꯁꯤꯅ ꯑꯩꯈꯣꯏꯒꯤ ꯀꯤꯌꯥꯡꯒꯩ ꯑꯋꯥꯡ ꯂꯩꯀꯥꯏꯒꯤ ꯑꯣꯖꯥ ꯁꯃꯔꯠ ꯍꯥꯏꯔꯤꯕ ꯃꯐꯝ ꯑꯁꯤꯒꯤ ꯃꯄꯥꯗꯅꯤ꯫ ꯑꯗꯨꯒ ꯍꯧꯖꯤꯛ ꯐꯥꯎꯕꯗ ꯍꯥꯏꯔꯤꯕ ꯇꯣꯔꯕꯥꯟ ꯀꯥꯏꯔꯤꯕ ꯐꯤꯕꯝ ꯑꯁꯤꯗꯤ ꯊꯤꯡꯕꯒꯤ ꯃꯃꯤ ꯎꯗ꯭ꯔꯤ꯫ ꯑꯗꯨꯒ ꯑꯇꯣꯞꯄ ꯀꯥꯏꯔꯤꯕ ꯇꯣꯔꯕꯥꯟꯁꯤꯡ ꯑꯗꯨꯗꯤ ꯍꯧꯖꯤꯛ ꯐꯥꯎꯕꯗ ꯑꯌꯥꯝꯕꯅ ꯊꯤꯡꯕ ꯂꯣꯏꯁꯤꯜꯂꯦ ꯍꯥꯏꯕꯒꯤ ꯄꯥꯎ ꯐꯪꯉꯤ꯫ ꯑꯗꯨꯒ ꯍꯧꯖꯤꯛ ꯎꯕꯤꯔꯤꯕ ꯃꯤꯌꯥꯝꯅ ꯑꯣꯖꯥ ꯁꯃꯔꯠꯀꯤ ꯃꯄꯥ ꯍꯥꯏꯅ ꯈꯪꯅꯔꯤꯕ ꯃꯤꯌꯥꯝꯅ ꯀꯤꯌꯥꯡꯒꯩ ꯑꯋꯥꯡ ꯂꯩꯀꯥꯏꯒꯤ ꯑꯁꯤꯒꯨꯝꯂꯕ ꯇꯣꯔꯕꯥꯟ ꯑꯁꯤꯗꯤ ꯍꯧꯖꯤꯛꯁꯨ ꯊꯤꯡꯕ ꯂꯩꯇ꯭ꯔꯤ꯫ ꯑꯗꯨꯅ ꯊꯤꯡꯗꯕꯅ ꯃꯔꯝ ꯑꯣꯏꯔꯒ ꯏꯆꯥꯎꯅ ꯁꯣꯛꯆꯤꯜꯂꯕ ꯃꯐꯝꯁꯤꯡꯗ ꯏꯁꯤꯡꯒꯤ ꯆꯥꯡ ꯑꯁꯤ ꯑꯁꯨꯝ ꯑꯁꯨꯝ ꯋꯥꯡꯈꯠꯂꯛꯂꯤ꯫ ꯍꯥꯟꯅ ꯊꯨꯝꯂꯝꯗꯕ ꯃꯐꯝ ꯐꯥꯎꯕꯗ ꯑꯩꯈꯣꯏꯒꯤ ꯏꯁꯤꯡ ꯑꯁꯨꯝ ꯑꯁꯨꯝ ꯊꯨꯝꯖꯤꯜꯂꯛꯄꯒꯤ ꯃꯃꯤ ꯇꯥꯔꯤ꯫ ꯍꯧꯖꯤꯛ ꯆꯩꯔꯛ ꯑꯁꯤꯗ ꯑꯩꯈꯣꯏꯅ ꯈ꯭ꯋꯥꯏꯗꯒꯤ ꯉꯛꯂꯤꯕꯗꯤ ꯇꯥꯡ 13ꯗ ꯀꯥꯏꯈꯤꯕꯁꯤꯡ ꯑꯁꯤ ꯇꯥꯡ 15 ꯁꯨꯔꯦ꯫ ꯍꯧꯖꯤꯛ ꯐꯥꯎꯕꯗ ꯍꯥꯏꯔꯤꯕ ꯇꯣꯔꯕꯥꯟ ꯑꯁꯤ ꯊꯤꯡꯕꯒꯤ ꯃꯃꯤ ꯑꯃꯠꯇ ꯎꯗ꯭ꯔꯤ꯫ ꯑꯇꯣꯞꯄ ꯂꯩꯍꯧꯔꯤꯕ ꯇꯣꯔꯕꯥꯟ ꯑꯩꯈꯣꯏꯒꯤ ꯃꯉꯥ ꯀꯥꯏꯕꯒꯤ ꯃꯅꯨꯡꯗ ꯈꯔ ꯑꯃꯗꯤ ꯑꯩꯈꯣꯏꯒꯤ ꯁꯦꯝꯕ ꯍꯥꯏꯕꯗꯤ ꯊꯤꯡꯕ ꯂꯣꯏꯁꯤꯜꯂꯛꯂꯦ ꯍꯥꯏꯕꯒꯤ ꯄꯥꯎ ꯐꯪꯉꯤ꯫ ꯑꯗꯨꯒ ꯃꯐꯝ ꯑꯁꯤꯗꯤ ꯍꯥꯏꯕꯗꯤ ꯑꯣꯖꯥ ꯁꯃꯔꯠꯀꯤ ꯃꯄꯥ ꯍꯥꯏꯅ ꯈꯪꯅꯔꯤꯕ ꯀꯤꯌꯥꯡꯒꯩ ꯑꯋꯥꯡ ꯂꯩꯀꯥꯏꯒꯤ ꯃꯄꯥ ꯑꯁꯤꯗꯤ ꯍꯧꯖꯤꯛꯁꯨ ꯏꯁꯤꯡꯅ ꯌꯥꯝꯅ ꯅꯨꯡꯉꯥꯏꯅ ꯆꯦꯜꯂꯤ ꯍꯥꯏꯕꯁꯤ ꯃꯤꯌꯥꯝꯗ ꯊꯝꯖꯒꯦ꯫ ꯂꯧꯐꯝ ꯀꯌꯥ ꯑꯃꯁꯨ ꯊꯨꯝꯖꯤꯟꯈꯤꯕ ꯃꯔꯝꯅ ꯑꯩꯈꯣꯏꯒꯤ ꯉꯥꯒꯤ ꯐꯥꯔꯝ ꯇꯧꯕ ꯑꯃꯗꯤ ꯇꯣꯉꯥꯟ ꯇꯣꯉꯥꯟꯕ ꯃꯍꯩ ꯃꯔꯣꯡ ꯊꯥꯕ ꯃꯐꯝ ꯀꯌꯥ ꯑꯃꯁꯨ ꯏꯁꯤꯡꯅ ꯊꯨꯝꯖꯤꯟꯈ꯭ꯔꯦ꯫ ꯃꯅꯤꯄꯨꯔ ꯁ꯭ꯇꯦꯠ ꯗꯤꯖꯥꯁꯇꯔ ꯔꯦꯁꯄꯣꯟꯁ ꯐꯣꯔꯁꯀꯤ ꯑꯩꯈꯣꯏꯒꯤ ꯃꯤꯁꯤꯡ ꯌꯥꯝꯗ꯭ꯔꯕꯁꯨ ꯂꯩꯔꯤꯕ ꯑꯩꯈꯣꯏꯒꯤ ꯃꯈꯣꯏꯒꯤ ꯃꯦꯝꯕꯔꯁꯤꯡ, ꯁ꯭ꯇꯥꯐ ꯈꯔ ꯑꯁꯤꯅ ꯑꯁꯨꯛ ꯆꯥꯎꯔꯕ ꯃꯅꯤꯄꯨꯔꯒꯤ ꯃꯤꯑꯣꯏ ꯂꯥꯈ 28 ꯂꯣꯝ ꯂꯩꯔꯤꯕ ꯑꯁꯤꯒꯨꯝꯂꯕ ꯄꯣꯄꯨꯂꯦꯁꯟ ꯑꯁꯨꯛ ꯌꯥꯝꯂꯕ ꯁ꯭ꯇꯦꯠ ꯑꯁꯤꯒꯤ ꯑꯩꯈꯣꯏꯒꯤ ꯃꯍꯧꯁꯥꯒꯤ ꯈꯜ ꯀꯥꯏꯊꯔꯛꯄꯅ ꯃꯔꯝ ꯑꯣꯏꯔꯒ ꯊꯣꯛꯂꯤꯕ ꯏꯆꯥꯎꯒꯨꯝꯂꯕ ꯀꯌꯥ ꯑꯁꯤꯗ ꯂꯧꯔꯤꯕ ꯊꯧꯗꯥꯡ ꯑꯁꯤ ꯑꯗꯨꯛꯀꯤ ꯃꯇꯤꯛ ꯊꯥꯒꯠꯅꯤꯡꯉꯥꯏꯅꯤ꯫ ꯑꯗꯨꯕꯨ ꯑꯁꯨꯛ ꯆꯥꯎꯈ꯭ꯔꯕ ꯁ꯭ꯇꯦꯠ ꯑꯁꯤꯒꯤ ꯑꯣꯏꯅ ꯁ꯭ꯇꯥꯐ 117 ꯑꯁꯤꯒꯤ ꯃꯅꯨꯡꯗ ꯃꯤꯑꯣꯏ 30 ꯔꯣꯝꯇꯃꯛ ꯑꯩꯈꯣꯏꯒꯤ ꯌꯥꯝꯅ ꯗꯥꯏꯔꯦꯛꯂꯤ ꯁ꯭ꯄꯣꯠꯁꯤꯡꯅ ꯀꯨꯝꯊꯔꯒ ꯊꯕꯛ ꯇꯧꯕꯒꯤ ꯊꯕꯛ ꯆꯠꯊꯔꯤ꯫ ꯍꯤꯔꯝ ꯑꯁꯤꯗ ꯂꯩꯉꯥꯛꯅ ꯑꯊꯨꯕ ꯃꯇꯝꯗ ꯍꯥꯏꯔꯤꯕ ꯗꯤꯖꯥꯁꯇꯔ ꯔꯦꯁꯄꯣꯟꯁ ꯐꯣꯔꯁ ꯑꯁꯤꯒꯤ ꯃꯤꯁꯤꯡ ꯍꯦꯟꯒꯠꯍꯟꯗꯨꯅ ꯇꯣꯉꯥꯟ ꯇꯣꯉꯥꯟꯕ ꯏꯁꯤꯡ ꯏꯆꯥꯎ ꯑꯃꯗꯤ ꯂꯝꯕꯤ ꯅꯤꯡꯈꯥꯏꯕꯅꯆꯤꯡꯕ ꯉꯥꯛꯊꯣꯛꯅꯕ ꯍꯣꯠꯅꯗ꯭ꯔꯒꯗꯤ ꯑꯃꯨꯛꯀ ꯍꯦꯟꯅ ꯈꯨꯗꯣꯡꯊꯤꯅꯤꯡꯉꯥꯏꯒꯤ ꯃꯆꯥꯛ ꯑꯣꯏꯒꯅꯤ ꯍꯥꯏꯕꯁꯤ ꯃꯤꯌꯥꯝꯅ ꯃꯤꯄꯥꯏꯅꯕꯅꯤ꯫ ꯅꯣꯏ ꯐꯧꯁꯤ ꯄꯨꯈꯠꯂꯨꯗꯅ, ꯄꯨꯈꯠꯄ ꯃꯊꯛꯇ꯫ ꯀꯩꯒꯤꯅꯣ ꯂꯤꯠꯄꯗꯤ? ꯑꯣ, ꯁꯨꯝ ꯑꯍꯥꯡꯕꯗ ꯆꯠꯄꯗ꯫ ꯋꯥꯟ, ꯇꯨ꯫ ꯑꯣ, ꯋꯥꯟ, ꯇꯨ ꯍꯥꯏꯈ꯭ꯔꯦ, ꯂꯣꯏꯔꯦ꯫ ꯍꯧꯖꯤꯛ ꯍꯧꯖꯤꯛꯃꯛ ꯑꯩꯈꯣꯏꯒꯤ ꯅꯨꯃꯤꯗꯥꯡ ꯋꯥꯏꯔꯝꯒꯤ ꯄꯨꯡ 5:30 ꯇꯥꯁꯤꯜꯂꯛꯂꯕ ꯑꯁꯤ ꯐꯥꯎꯕꯗ ꯑꯩꯈꯣꯏꯒꯤ ꯀꯩꯔꯥꯎ ꯂꯤꯇꯥꯟ ꯃꯈꯣꯡꯗꯒꯤ ꯆꯪꯉꯛꯄꯗꯨꯅ ꯑꯩꯈꯣꯏꯒꯤ ꯎꯔꯨꯞ ꯈꯨꯅꯧ ꯐꯥꯎꯕꯗ ꯂꯩꯕ ꯌꯨꯝꯁꯤꯡ ꯑꯁꯤꯗ ꯀꯔꯝ ꯀꯔꯝꯕ ꯈꯨꯗꯣꯡꯆꯥꯗꯕꯁꯤꯡ ꯂꯩꯔꯤꯕꯒꯦ ꯍꯥꯏꯅ ꯊꯤꯔꯨꯕꯗ ꯑꯩꯈꯣꯏꯒꯤ ꯃꯤꯑꯣꯏ ꯑꯅꯤꯈꯛ ꯑꯩꯈꯣꯏꯒꯤ ꯍꯧꯖꯤꯛꯀꯤ ꯁ꯭ꯇꯦꯠ ꯗꯤꯖꯥꯁꯇꯔ ꯔꯦꯁꯄꯣꯟꯁ ꯐꯣꯔꯁ ꯑꯃꯗꯤ ꯏꯝꯐꯥꯜ ꯏꯁꯀꯤ ꯄꯨꯂꯤꯁ ꯇꯤꯝ ꯌꯥꯎꯕ ꯀꯥꯡꯕꯨ ꯑꯁꯤꯅ ꯃꯤꯑꯣꯏ ꯑꯃꯒꯁꯨ ꯑꯃꯨꯛ ꯔꯦꯁꯀ꯭ꯌꯨ ꯇꯧꯔꯛꯄ ꯉꯝꯂꯦ꯫ ꯏꯁꯤꯡ ꯆꯥꯎꯕꯁꯤ ꯍꯧꯖꯤꯛ ꯊꯣꯛꯂꯛꯏꯁꯦ ꯏꯁꯥꯒꯤ ꯌꯨꯝ ꯑꯣꯏꯕꯤꯔꯕ꯭ꯔꯥ? ꯑꯧ, ꯏꯁꯥꯒꯤ ꯌꯨꯝ꯫ ꯑꯗꯨ ꯀꯗꯥꯏ ꯐꯥꯎꯕ ꯊꯨꯝꯃꯦ, ꯀꯩ ꯀꯩ ꯃꯥꯟ ꯆꯥꯡ ꯃꯥꯡꯉꯤꯕ ꯈꯣꯠꯈꯤꯕ ꯀꯩ ꯀꯩ ꯌꯥꯎꯔꯦ? ꯃꯥꯟ ꯆꯥꯟꯁꯤ ꯈꯔ ꯑꯃꯥꯡ ꯑꯇꯥꯗꯤ ꯌꯥꯎꯈ꯭ꯔꯦ꯫ ꯌꯦꯟ ꯉꯥꯅꯨ ꯈꯔ ꯀꯩꯗꯧꯕ, ꯑꯗꯒꯤ ꯏꯁꯤꯡ ꯈꯔ ꯊꯨꯝꯖꯤꯟꯈꯤꯕ, ꯃꯅꯨꯡꯗ ꯈꯔ ꯑꯃꯥꯡ ꯑꯇꯥꯗꯤ ꯌꯥꯎꯈ꯭ꯔꯦ꯫ ꯐꯧ ꯈꯔ, ꯑꯗꯒꯤ ꯐꯧꯕꯣꯠ ꯆꯥꯎꯔꯥꯛꯅ 30ꯃꯨꯛꯇꯤ ꯃꯥꯡꯈ꯭ꯔꯦ ꯍꯥꯏꯇꯥꯔꯦ꯫ ꯍꯧꯖꯤꯛ ꯐꯥꯎꯗꯗꯤ ꯑꯌꯥꯝꯕ ꯂꯣꯏꯅ ꯊꯣꯛꯅꯈ꯭ꯔꯦ꯫ ꯑꯩꯈꯣꯏꯒꯤ ꯍꯧꯖꯤꯛ ꯍꯧꯖꯤꯛꯃꯛ ꯊꯣꯛꯂꯤꯕ ꯏꯆꯥꯎꯁꯤꯅ ꯃꯔꯝ ꯑꯣꯏꯔꯒ ꯎꯔꯨꯞ ꯈꯨꯅꯧꯒꯤ ꯃꯐꯝ ꯀꯌꯥꯗ ꯂꯩꯕ ꯉꯥ ꯐꯥꯔꯝꯁꯤꯡꯁꯨ ꯊꯨꯝꯖꯤꯟꯈ꯭ꯔꯦ ꯍꯥꯏꯕꯅꯤ꯫ ꯍꯧꯖꯤꯛ ꯐꯥꯎꯕ ꯅꯨꯃꯤꯠ ꯇꯥꯁꯤꯜꯂꯛꯂꯕ ꯐꯥꯎꯕ ꯁ꯭ꯇꯦꯠ ꯗꯤꯖꯥꯁꯇꯔ ꯔꯦꯁꯄꯣꯟꯁ ꯐꯣꯔꯁ ꯑꯃꯗꯤ ꯏꯝꯐꯥꯜ ꯏꯁ ꯄꯨꯂꯤꯁ ꯇꯤꯝꯅ ꯑꯀꯟꯕ ꯃꯑꯣꯡꯗ ꯔꯦꯁꯀ꯭ꯌꯨꯒꯤ ꯊꯕꯛ ꯆꯠꯊꯔꯤ꯫ ꯑꯃꯔꯣꯝꯗ ꯁ꯭ꯇꯦꯠ ꯗꯤꯖꯥꯁꯇꯔ ꯔꯦꯁꯄꯣꯟꯁ ꯐꯣꯔꯁ ꯍꯥꯏꯕꯁꯤ ꯔꯦꯁꯀ꯭ꯌꯨꯒꯤ ꯊꯕꯛ ꯇꯧꯒꯗꯕꯅꯤ, ꯑꯗꯨꯕꯨ ꯇꯣꯉꯥꯟ ꯇꯣꯉꯥꯟꯕ ꯈꯨꯗꯣꯡꯆꯥꯗꯕ ꯀꯌꯥ ꯑꯃꯁꯨ ꯃꯇꯦꯡ ꯄꯥꯡꯁꯤꯟꯗꯨꯅ ꯏꯆꯥꯎ ꯑꯁꯤꯕꯨ ꯃꯥꯌꯣꯛꯅꯅꯕ ꯍꯣꯠꯅꯔꯤ꯫ ꯍꯧꯖꯤꯛꯀꯤ ꯑꯣꯏꯅꯗꯤ ꯀꯦꯃꯦꯔꯥ ꯄꯔꯁꯟ ꯄꯤ ꯕꯣꯕꯣꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯎꯔꯨꯞ꯫ ꯀ꯭ꯌꯥꯝꯒꯩ ꯃꯨꯁꯂꯤꯝꯒꯤ ꯃꯐꯝ ꯃꯉꯥꯗ ꯇꯨꯔꯦꯜ ꯇꯣꯔꯕꯥꯟ ꯀꯥꯏꯕꯗꯒꯤ ꯆꯥꯎꯅ ꯁꯣꯛꯍꯜꯂꯕ ꯃꯐꯝ ꯀꯌꯥ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯒꯤ MLA ꯔꯥꯃꯦꯁꯣꯔꯅ ꯃꯁꯥ ꯌꯥꯎꯅ ꯇꯣꯉꯥꯟ ꯇꯣꯉꯥꯟꯕ ꯃꯐꯝꯁꯤꯡꯗ ꯆꯪꯁꯤꯟꯗꯨꯅ ꯔꯤꯂꯤꯐ ꯃꯦꯇꯔꯤꯌꯦꯜꯁꯤꯡ ꯌꯦꯟꯊꯣꯛꯄꯗ ꯅꯠꯇꯅ ꯃꯤꯑꯣꯏ ꯀꯌꯥ ꯀꯟꯕ ꯉꯝꯈ꯭ꯔꯦ꯫ ꯉꯁꯤ ꯑꯌꯨꯛꯇꯒꯤ ꯍꯧꯅ MLAꯅ ꯁ꯭ꯇꯦꯠ ꯗꯤꯖꯥꯁꯇꯔ ꯔꯦꯁꯄꯣꯟꯁ ꯐꯣꯔꯁꯀꯤ ꯇꯤꯝꯒ ꯂꯣꯏꯅꯅ ꯆꯥꯎꯅ ꯁꯣꯛꯍꯜꯂꯕ ꯃꯐꯝꯁꯤꯡ, ꯃꯔꯨꯑꯣꯏꯅ ꯀ꯭ꯌꯥꯝꯒꯩꯒꯤ ꯃꯐꯝ ꯀꯌꯥ ꯑꯃꯗꯤ ꯎꯔꯨꯞ ꯈꯨꯅꯧ, ꯑꯣꯏꯅꯥꯝ ꯂꯧꯀꯣꯜꯅꯆꯤꯡꯕ ꯃꯐꯝ ꯀꯌꯥꯗ ꯆꯪꯁꯤꯟꯗꯨꯅ ꯏꯆꯥꯎꯅ ꯁꯣꯛꯍꯜꯂꯕꯁꯤꯡꯗ ꯇꯦꯡꯕꯥꯡ ꯄꯤꯈꯤ꯫ ꯅꯥꯀꯜ ꯑꯃꯔꯣꯝꯗ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯏꯆꯥꯎꯅ ꯁꯣꯛꯍꯜꯂꯕ ꯃꯐꯝꯁꯤꯡꯗ ꯄꯣꯂꯤꯇꯤꯀꯦꯜꯒꯤ ꯈꯨꯗꯣꯡꯆꯥꯕ ꯑꯃꯗꯤ ꯑꯈꯨꯕ ꯃꯤꯠꯌꯦꯡꯗ ꯃꯥꯒꯤ ꯑꯩꯒꯤ ꯈꯥꯏꯕꯗꯒꯤ ꯏꯆꯥꯎ ꯊꯦꯡꯅꯅꯕ ꯍꯣꯠꯅꯕꯗ ꯈꯨꯗꯣꯡꯆꯥꯗꯕ ꯀꯌꯥ ꯂꯩꯔꯝꯕꯒꯤ ꯃꯃꯤ ꯇꯥꯔꯝꯈꯤ꯫ ꯃꯤꯑꯣꯏ ꯈꯔꯅ ꯀꯦꯟꯗ꯭ꯔ ꯑꯗꯨꯒꯤ MLA ꯂꯥꯛꯇꯦ, ꯌꯦꯡꯁꯤꯟꯗꯦ ꯍꯥꯏꯅ ꯐꯣꯡꯗꯣꯔꯛꯄꯒ ꯂꯣꯏꯅꯅ ꯑꯇꯣꯞꯄ ꯁꯣꯁꯤꯌꯦꯜ ꯋꯥꯔꯀꯔꯁꯤꯡꯕꯨꯅ ꯊꯥꯒꯠꯄꯒꯤ ꯋꯥꯐꯝꯁꯤꯡ ꯊꯝꯂꯛꯈꯤ꯫ ꯋꯥꯐꯝꯁꯤꯡ ꯑꯗꯨ ꯇꯥꯔꯕ ꯃꯇꯨꯡꯗ ꯏꯝꯄꯦꯛ ꯅ꯭ꯌꯨꯁꯀꯤ ꯇꯤꯝꯅ MLAꯒꯤ ꯃꯥꯏꯀꯩꯗꯒꯤ ꯀꯔꯤ ꯊꯝꯂꯛꯄꯒꯦ ꯍꯥꯏꯗꯨꯅ ꯄꯥꯎ ꯐꯥꯎꯅꯕꯗ ꯍꯧꯖꯤꯛ ꯐꯥꯎꯕꯗ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯒꯤ ꯃꯐꯝ 15ꯔꯣꯝꯗ ꯔꯤꯂꯤꯐ ꯀꯦꯝꯞ ꯍꯥꯡꯗꯣꯛꯈ꯭ꯔꯦ꯫ ꯔꯤꯂꯤꯐ ꯃꯦꯇꯔꯤꯌꯦꯜꯁꯤꯡ ꯃꯐꯝ ꯑꯌꯥꯝꯕꯗ ꯐꯪꯍꯟꯗꯨꯅ ꯂꯩꯔꯤ꯫ ꯑꯋꯥꯠꯄꯁꯤꯡꯁꯨ ꯍꯌꯦꯡ ꯑꯌꯨꯛ ꯐꯥꯎꯕꯗ ꯀꯣꯟꯁꯤꯟꯗꯨꯅ ꯃꯤꯌꯥꯝꯗ ꯈꯔꯗ ꯑꯣꯏꯔꯕꯁꯨ ꯏꯆꯥꯎ ꯃꯥꯌꯣꯛꯅꯕ ꯉꯝꯅꯅꯕ ꯍꯣꯠꯅꯔꯤ ꯍꯥꯏꯅ MLAꯒꯤ ꯃꯥꯏꯀꯩꯗꯒꯤ ꯊꯝꯂꯛꯈꯤ꯫ ꯂꯣꯏꯅꯅ ꯍꯧꯈꯤꯕ ꯖꯨꯟ 13ꯒꯤ ꯑꯌꯨꯛꯇ MLA ꯃꯁꯥ ꯌꯥꯎꯅ ꯇꯨꯔꯦꯜ ꯇꯣꯔꯕꯥꯟ ꯀꯥꯏꯐꯝꯁꯤꯡꯗ ꯆꯪꯁꯤꯟꯗꯨꯅ ꯇꯣꯔꯕꯥꯟ ꯊꯤꯡꯅꯕ ꯍꯣꯠꯅꯕꯗ ꯃꯐꯝ ꯑꯗꯨꯒꯤ ꯃꯤꯑꯣꯏ ꯈꯔꯅ ꯄꯣꯂꯤꯇꯤꯀꯦꯜꯒꯤ ꯑꯈꯨꯕ ꯃꯤꯠꯌꯦꯡ ꯊꯝꯗꯨꯅ ꯇꯨꯔꯦꯜ ꯀꯥꯏꯕ ꯊꯤꯡꯅꯕ ꯍꯣꯠꯅꯈꯤꯕ MLA ꯑꯃꯗꯤ ꯃꯍꯥꯛꯅ ꯂꯥꯛꯃꯤꯟꯅꯈꯤꯕ ꯃꯤꯑꯣꯏꯁꯤꯡꯗ ꯀꯣꯑꯣꯄꯔꯦꯁꯟ ꯄꯤꯔꯛꯇꯕꯇ ꯅꯠꯇꯅ ꯆꯠꯈ꯭ꯔꯣ ꯍꯥꯏꯅ ꯇꯥꯜꯂꯛꯈꯤ ꯍꯥꯏꯔꯤ꯫ ꯑꯗꯨꯕꯨ ꯑꯁꯤꯒꯨꯝꯕ ꯈꯨꯗꯣꯡꯆꯥꯗꯕ ꯃꯔꯛꯇ ꯃꯤꯌꯥꯝꯅ ꯑꯋꯥꯕ ꯇꯥꯔꯤꯕ ꯑꯁꯤ ꯈꯔꯗ ꯑꯣꯏꯔꯕꯁꯨ ꯀꯣꯛꯅꯕ ꯑꯍꯤꯡ ꯅꯨꯡꯊꯤꯜ ꯅꯥꯏꯗꯅ ꯍꯣꯠꯅꯔꯤꯕ ꯑꯁꯤꯗ ꯂꯥꯟꯅ ꯄꯥꯎ ꯁꯟꯗꯣꯛꯄ ꯑꯁꯤ ꯂꯥꯏꯕꯛ ꯊꯤꯕꯅꯤ ꯍꯥꯏꯕ ꯋꯥꯐꯝꯁꯨ MLAꯒꯤ ꯃꯥꯏꯀꯩꯗꯒꯤ ꯊꯝꯂꯛꯈꯤ꯫ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯏꯁꯤꯡ ꯏꯆꯥꯎꯅ ꯑꯋꯥꯕ ꯇꯥꯔꯕ ꯃꯤꯑꯣꯏꯁꯤꯡ ꯋꯥꯡꯈꯩ ꯑꯉꯣꯝ ꯂꯩꯀꯥꯏꯒꯤ ꯃꯤꯌꯥꯝꯗ ꯂꯣꯀꯦꯜ MLA ꯌꯥꯎꯅ ꯂꯅꯥꯏ ꯃꯤꯑꯣꯏ ꯀꯌꯥꯅ ꯃꯇꯦꯡ ꯄꯥꯡꯅꯔꯛꯂꯤ꯫ ꯅꯥꯀꯜ ꯑꯃꯔꯣꯝꯗ ꯏꯆꯥꯎꯒꯤ ꯑꯋꯥꯕ ꯇꯣꯏꯅ ꯃꯥꯌꯣꯛꯅꯔꯤꯕ ꯋꯥꯡꯈꯩ ꯑꯉꯣꯝ ꯂꯩꯀꯥꯏꯒꯤ ꯃꯤꯌꯥꯝꯅ ꯂꯩꯀꯥꯏ ꯑꯁꯤ ꯐꯥꯎꯗꯨꯅ ꯆꯦꯜꯂꯤꯕ ꯗ꯭ꯔꯦꯟꯒꯤ ꯃꯔꯝꯗ ꯃꯤꯑꯣꯏ ꯀꯌꯥꯅ ꯑꯊꯤꯡꯕ ꯂꯩꯕꯗꯒꯤ ꯁꯦꯡꯕ ꯉꯝꯗ꯭ꯔꯤꯕ ꯑꯁꯤ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯄꯨꯛꯅꯤꯡ ꯆꯪꯁꯤꯟꯕꯤꯗꯨꯅ ꯁꯦꯡꯗꯣꯛꯄꯤꯌꯨ ꯍꯥꯏꯅ ꯑꯄꯤꯜ ꯇꯧꯔꯛꯂꯤ꯫ ꯉꯁꯤ ꯋꯥꯡꯈꯩ ꯀꯦꯟꯗ꯭ꯔꯒꯤ MLA Okram ꯍꯦꯅꯔꯤꯅ ꯋꯥꯡꯈꯩ ꯑꯉꯣꯝ ꯂꯩꯀꯥꯏꯒꯤ ꯏꯆꯥꯎꯅ ꯑꯋꯥꯕ ꯃꯥꯌꯣꯛꯅꯔꯤꯕ ꯃꯤꯌꯥꯝꯒꯤ ꯃꯇꯦꯡ ꯑꯣꯏꯅꯅꯕ ꯀꯤꯂꯣꯒ꯭ꯔꯥꯝ 50ꯒꯤ ꯆꯦꯡ ꯕꯦꯒ 115, ꯍꯋꯥꯏ ꯕꯦꯒ 15 ꯒꯣꯋꯥꯜ ꯌꯨꯅꯥꯏꯇꯦꯗ ꯌꯨꯊꯁ ꯀ꯭ꯂꯕꯀꯤ ꯊꯧꯕꯨꯔꯣꯏꯗ ꯈꯨꯠꯁꯤꯟꯅꯈꯤ꯫ ꯂꯩꯀꯥꯏ ꯑꯁꯤꯒꯤ ꯑꯋꯥꯕ ꯑꯁꯤ ꯃꯇꯦꯡ ꯑꯣꯏꯅꯕ ꯍꯥꯏꯗꯨꯅ ꯁꯣꯁꯤꯌꯦꯜ ꯋꯥꯔꯀꯔ ꯊꯥꯡꯖꯝ ꯑꯔꯨꯟꯅ ꯆꯦꯡ, ꯍꯋꯥꯏ, ꯆꯥꯅ ꯊꯛꯅꯕ ꯄꯣꯠꯂꯝ, ꯊꯛꯅꯕ ꯏꯁꯤꯡꯒꯤ ꯃꯇꯦꯡ ꯄꯤꯈꯤ꯫ ꯂꯣꯏꯅꯅ ꯄ꯭ꯔꯖꯥꯒꯤ ꯀꯟꯚꯦꯅꯔ ꯏꯔꯦꯟꯗ꯭ꯔꯣ ꯂꯩꯆꯣꯟꯕꯝꯅꯁꯨ ꯆꯦꯡ, ꯍꯋꯥꯏ, ꯏꯁꯤꯡꯒꯤ ꯃꯇꯦꯡ ꯄꯤꯈ꯭ꯔꯦ꯫ ꯏꯝꯐꯥꯜ ꯏꯁ ꯗꯤꯄꯨꯇꯤ ꯀꯃꯤꯁꯅꯔꯒꯤ ꯃꯥꯏꯀꯩꯗꯒꯤ ꯍꯧꯖꯤꯛ ꯐꯥꯎꯕꯒꯤ ꯑꯣꯏꯅ ꯑꯋꯥꯕ ꯇꯥꯔꯕ ꯃꯤꯑꯣꯏꯁꯤꯡꯒꯤ ꯆꯦꯡ ꯕꯦꯒ 80 ꯀ꯭ꯂꯕꯀꯤ ꯃꯤꯑꯣꯏꯁꯤꯡꯗ ꯈꯨꯠꯁꯤꯟꯅꯈ꯭ꯔꯦ꯫ ꯒꯣꯋꯥꯜ ꯌꯨꯅꯥꯏꯇꯦꯗ ꯌꯨꯊꯁ ꯀ꯭ꯂꯕꯀꯤ ꯃꯥꯏꯀꯩꯗꯒꯤ ꯑꯋꯥꯕ ꯇꯥꯔꯕ ꯃꯤꯌꯥꯝꯒꯤꯗꯃꯛ ꯃꯇꯦꯡ ꯄꯤꯕꯤꯔꯛꯄ ꯄꯨꯝꯕꯗ ꯊꯥꯒꯠꯄ ꯐꯣꯡꯗꯣꯛꯄꯒ ꯂꯣꯏꯅꯅ ꯇꯧꯕꯤꯃꯜ ꯎꯠꯂꯛꯂꯤ꯫ ꯀꯣꯡꯕ ꯇꯨꯔꯦꯟꯗꯒꯤꯗꯤ ꯑꯩꯈꯣꯏꯒꯤ ꯑꯁꯤꯗ ꯁ꯭ꯂꯨꯏꯁ ꯒꯦꯠ ꯑꯃ ꯄꯥꯜꯂꯝꯃꯤ꯫ ꯑꯗꯨꯕꯨ ꯈꯪꯍꯧꯗꯅ ꯑꯣꯅꯔꯦꯕꯜ ꯃꯤꯅꯤꯁꯇꯔ ꯋꯥꯔꯛꯁꯀꯤ ꯀꯥꯡꯕꯨꯅ ꯂꯥꯛꯑꯒ ꯈꯨꯗꯛꯇ ꯀꯜꯚꯔꯠ ꯑꯃꯗꯤ ꯆꯟꯕꯤꯈ꯭ꯔꯦ꯫ ꯆꯜꯂꯒ ꯃꯥꯅ ꯀꯃꯤꯠꯃꯦꯟ ꯄꯤꯅꯔꯤꯕ ꯁ꯭ꯂꯨꯏꯁ ꯒꯦꯠꯁꯦ ꯄꯥꯟꯕꯤꯅꯤ ꯍꯥꯏꯔꯝꯃꯒ ꯑꯗꯨꯝ ꯄꯥꯟꯗꯅ ꯊꯕꯛꯇꯤ ꯂꯣꯏꯁꯤꯟꯈ꯭ꯔꯦ, ꯊꯕꯛ ꯃꯌꯥꯝ ꯆꯠꯅꯕꯁꯨ ꯍꯧꯗꯣꯛꯈ꯭ꯔꯦ꯫ ꯂꯨꯔꯤꯗꯤ ꯃꯗꯨ ꯄꯥꯜꯍꯧꯗꯕꯅ ꯃꯔꯝ ꯑꯣꯏꯔꯒ ꯕꯦꯛ ꯐ꯭ꯂꯣ ꯇꯧꯔꯛꯄ ꯏꯁꯤꯡ ꯃꯌꯥꯝꯁꯤꯅ ꯍꯟꯖꯟ ꯍꯟꯖꯟ ꯔꯤꯄꯤꯇꯦꯗꯂꯤ ꯑꯩꯈꯣꯏꯁꯦ ꯑꯗꯨꯝ ꯑꯥꯔꯇꯤꯐꯤꯁꯤꯌꯦꯜ ꯐ꯭ꯂꯗꯦꯗꯇ ꯑꯗꯨꯝ ꯃꯥꯌꯣꯛꯅ ꯂꯩꯔꯦꯕ꯫ ꯌꯥꯔꯒꯗꯤ ꯂꯩꯔꯤꯕ ꯂꯣꯀꯦꯜ MLAꯁꯤꯡ ꯑꯗꯨꯒ ꯏꯅꯤꯁꯤꯌꯦꯇꯤꯞ ꯂꯧꯕꯤꯒꯗꯕ ꯀꯟꯁꯔꯟ ꯗꯤꯄꯥꯔꯠꯃꯦꯟꯒꯤ ꯃꯤꯅꯤꯁꯇꯔꯁꯤꯡꯅ ꯍꯥꯏꯔꯤꯕ ꯁ꯭ꯂꯨꯏꯁ ꯒꯦꯠ ꯑꯃꯗꯤ ꯑꯁꯤꯗ ꯄꯝ ꯑꯃ ꯄꯥꯟꯅꯕ ꯈꯣꯠꯅꯕ ꯑꯩꯈꯣꯏ ꯄ꯭ꯔꯣꯄꯣꯖꯦꯜ ꯇꯧꯖꯔꯤꯕ, ꯑꯗꯨꯒ ꯏꯁꯤꯡꯁꯦ ꯀꯃꯥꯏꯅ ꯇꯧꯔꯒ ꯃꯁꯤꯗ ꯑꯩꯈꯣꯏꯒꯤ ꯇꯨꯡ ꯀꯣꯏꯅꯒꯤ ꯑꯣꯏꯅ ꯄꯣꯂꯤꯁꯤ ꯑꯃꯈꯛꯇꯪ ꯌꯥꯠꯄꯤꯍꯧꯗ꯭ꯔꯒꯗꯤ ꯍꯥꯏꯔꯤꯕ ꯀꯦꯆꯃꯦꯟ ꯑꯦꯔꯤꯌꯥ ꯆꯥꯎꯈ꯭ꯔꯕ ꯃꯐꯝꯁꯤꯗ ꯂꯩꯔꯤꯕ ꯃꯤꯌꯥꯝꯁꯦ ꯑꯗꯨꯛꯀꯤ ꯃꯇꯤꯛ ꯗꯁꯥ ꯅꯠꯇꯦ, ꯑꯩꯈꯣꯏ ꯄꯅꯤꯁ ꯇꯧꯕꯒ ꯆꯞ ꯃꯥꯟꯅꯔꯦ ꯑꯩꯈꯣꯏ ꯍꯧꯖꯤꯛꯀꯤ ꯁꯔꯀꯥꯔꯁꯤꯅ꯫ ꯏꯆꯥꯎꯅ ꯑꯋꯥꯕ ꯃꯥꯌꯣꯛꯅꯈ꯭ꯔꯕ ꯀꯩꯁꯥꯝꯊꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯌꯥꯝꯗ ꯀꯩꯁꯥꯝꯊꯣꯡ BJP ꯃꯟꯗꯜꯒꯤ ꯚꯣꯂꯟꯇꯤꯌꯔꯁꯤꯡꯅ ꯃꯇꯦꯡ ꯄꯤꯈ꯭ꯔꯦ꯫ ꯅꯥꯀꯜ ꯑꯃꯔꯣꯝꯗ ꯑꯋꯥꯕ ꯇꯥꯔꯕꯁꯤꯡꯒꯤ ꯃꯤꯡꯗ ꯂꯧꯊꯣꯛꯈꯤꯕ ꯔꯤꯂꯤꯐ ꯃꯦꯇꯔꯤꯌꯦꯜ ꯃꯤꯌꯥꯝꯗ ꯐꯪꯍꯟꯗ꯭ꯔꯦ ꯍꯥꯏꯅ BJP Manipur ꯄ꯭ꯔꯗꯦꯁꯀꯤ ꯁ꯭ꯄꯣꯛꯁꯄꯔꯁꯟ RK ꯁꯤꯕꯆꯟꯗ꯭ꯔꯅ ꯃꯔꯥꯜ ꯁꯤꯈ꯭ꯔꯦ꯫ ꯉꯁꯤ ꯀꯩꯁꯥꯝꯊꯣꯡ ꯀꯦꯟꯗ꯭ꯔ ꯑꯣꯏꯅ ꯃꯤꯔꯦꯞ ꯑꯣꯏꯈꯤꯕ ꯂꯣꯏꯅꯅ BJP Manipur ꯄ꯭ꯔꯗꯦꯁꯀꯤ ꯁ꯭ꯄꯣꯛꯁꯄꯔꯁꯟ RK ꯁꯤꯕꯆꯟꯗ꯭ꯔ, ꯀꯩꯁꯥꯝꯊꯣꯡ BJP ꯃꯟꯗꯜꯒꯤ ꯄ꯭ꯔꯁꯤꯗꯦꯟꯠ K Narendra ꯑꯃꯗꯤ ꯃꯅꯤꯄꯨꯔ ꯄ꯭ꯔꯗꯦꯁ BJP ꯃꯍꯤꯂꯥ ꯃꯟꯗꯜꯒꯤ ꯁ꯭ꯇꯦꯠ ꯁꯦꯀ꯭ꯔꯦꯇꯔꯤ ꯁꯂꯥꯝ ꯎꯜꯀꯥ ꯌꯥꯎꯅ ꯄꯥꯡꯊꯣꯛꯈꯤꯕ ꯑꯆꯝꯕ ꯊꯧꯔꯝ ꯑꯃꯗ ꯀꯩꯁꯥꯝꯊꯣꯡ ꯊꯣꯛꯆꯣꯝ ꯂꯩꯀꯥꯏꯒꯤ ꯏꯆꯥꯎꯅ ꯑꯋꯥꯕ ꯃꯥꯌꯣꯛꯅꯈ꯭ꯔꯕ ꯃꯤꯌꯥꯝꯗ ꯆꯦꯡ ꯑꯃꯗꯤ ꯍꯋꯥꯏ ꯌꯦꯟꯊꯣꯛꯈꯤ꯫ ꯊꯧꯔꯝ ꯑꯗꯨꯒ ꯃꯔꯤ ꯂꯩꯅꯅ RK ꯁꯤꯕꯆꯟꯗ꯭ꯔꯅ ꯍꯥꯏꯈꯤꯕꯗ, ꯍꯟꯗꯛ ꯏꯀꯨꯏ ꯀꯨꯏꯗꯅ ꯑꯀꯟꯕ ꯅꯣꯡ ꯇꯥꯈꯤꯕ ꯑꯗꯨꯅ ꯃꯔꯝ ꯑꯣꯏꯔꯒ ꯀꯩꯁꯥꯝꯊꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯌꯥꯝꯅ ꯏꯆꯥꯎꯒꯤ ꯑꯋꯥꯕ ꯃꯥꯌꯣꯛꯅꯈꯤ꯫ ꯃꯤꯌꯥꯝꯒꯤ ꯑꯋꯥꯕ ꯈꯔꯗꯪ ꯑꯣꯏꯔꯕꯁꯨ ꯀꯣꯛꯅꯕ ꯋꯥꯈꯜꯂꯣꯟꯗ ꯔꯤꯂꯤꯐ ꯃꯦꯇꯔꯤꯌꯦꯜꯁꯤꯡ ꯑꯁꯤ ꯌꯦꯟꯊꯣꯛꯄꯅꯤ꯫ ꯃꯈꯥ ꯇꯥꯅ ꯑꯋꯥꯠꯄ ꯂꯩꯔꯒꯁꯨ ꯆꯤꯐ ꯃꯤꯅꯤꯁꯇꯔ ꯑꯃꯗꯤ ꯀꯟꯁꯔꯟ DCꯒꯤ ꯑꯌꯥꯕ ꯂꯧꯔꯒ ꯔꯤꯂꯤꯐ ꯃꯦꯇꯔꯤꯌꯦꯜꯁꯤꯡ ꯑꯁꯤ ꯃꯤꯌꯥꯝꯗ ꯐꯪꯍꯟꯒꯅꯤ꯫ ꯀꯦꯟꯗ꯭ꯔ ꯑꯁꯤꯒꯤ ꯑꯣꯏꯕ ꯔꯤꯂꯤꯐ ꯃꯦꯇꯔꯤꯌꯦꯜ ꯂꯧꯊꯣꯛꯈ꯭ꯔꯒ ꯃꯤꯌꯥꯝꯗ ꯐꯪꯍꯜꯂꯣꯏ ꯍꯥꯏꯕ ꯋꯥꯈꯜꯂꯣꯟ ꯊꯥꯗꯣꯛꯄꯤꯌꯨ꯫ ꯑꯊꯨꯕ ꯃꯇꯝꯗ ꯏꯆꯥꯎꯒꯤ ꯔꯤꯂꯤꯐ ꯃꯦꯇꯔꯤꯌꯦꯜꯁꯤꯡ ꯀꯦꯟꯗ꯭ꯔ ꯑꯁꯤꯒꯤ ꯃꯤꯌꯥꯝꯗ ꯐꯪꯍꯜꯂꯨ ꯍꯥꯏꯅ RK ꯁꯤꯕꯆꯟꯗ꯭ꯔꯅ ꯊꯝꯂꯛꯂꯤ꯫ ꯁꯤ ꯅꯔꯦꯟꯗ꯭ꯔ ꯃꯣꯗꯤꯒꯤ ꯒꯚꯔꯟꯃꯦꯟꯠ ꯂꯥꯛꯈ꯭ꯔꯕ ꯃꯇꯨꯡꯗ ꯌꯥꯝꯅ ꯑꯍꯣꯡꯕ ꯃꯃꯜꯗ ꯀꯦꯖꯤ ꯑꯃꯗ ꯂꯨꯄꯥ 3ꯗ ꯐꯪꯉꯕ ꯃꯇꯨꯡꯗ ꯑꯩꯅ ꯌꯥꯝ ꯅꯨꯡꯉꯥꯏꯖꯗꯕꯁꯤ ꯀꯩꯁꯥꯝꯊꯣꯡꯒꯤ ꯑꯣꯏꯅꯗꯤ ꯊꯪꯅ ꯊꯪꯅꯅ ꯅꯠꯇ꯭ꯔꯁꯨ ꯃꯔꯛ ꯃꯔꯛꯇ ꯁꯠꯂꯒ ꯉꯁꯤ ꯊꯥ 3ꯒꯨꯝꯕ ꯆꯦꯡ ꯐꯪꯗ꯭ꯔꯦ꯫ ꯀꯩꯁꯥꯝꯊꯣꯡꯗ ꯊꯥ ꯑꯃꯗ ꯆꯦꯡ ꯌꯦꯟꯗꯕꯗ ꯂꯨꯄꯥ ꯂꯥꯈ 40ꯃꯨꯛ ꯁꯦꯞ ꯇꯧꯋꯦ ꯍꯥꯏꯕꯁꯦ, ꯌꯦꯟꯕꯤꯔꯤꯕ ꯇꯧꯕꯤꯔꯤꯕ ꯀꯥꯡꯕꯨꯗꯨꯅ ꯂꯧꯋꯦ ꯍꯥꯏꯕꯁꯦ, ꯃꯁꯤ ꯌꯦꯟꯈꯤꯗ꯭ꯔꯕꯅꯤ꯫ ꯑꯗꯣ ꯉꯁꯤ ꯌꯥꯝ ꯊꯤꯅ ꯀꯩꯁꯥꯝꯊꯣꯡꯅ ꯋꯥꯔꯛꯑꯕ, ꯏꯁꯤꯡ ꯆꯥꯎꯗꯅ ꯑꯗꯒꯤ ꯍꯥ ꯀꯥꯔ ꯂꯥꯎꯅꯔꯛꯄ ꯃꯇꯝꯁꯤꯗꯗꯤ ꯃꯁꯤ ꯑꯩꯈꯣꯏ ꯇꯨꯃꯤꯟꯅ ꯂꯩꯕ ꯌꯥꯔꯛꯇꯦ꯫ ꯑꯩꯅ ꯈꯪꯖꯕꯗꯁꯨ ꯔꯤꯂꯤꯐ ꯃꯦꯇꯔꯤꯌꯦꯜꯁ ꯃꯌꯥꯝꯁꯤꯡꯁꯤ DC ꯑꯣꯐꯤꯁꯇꯒꯤ, SDO ꯑꯣꯐꯤꯁꯇꯒꯤ ꯃꯦꯛꯁꯤꯃꯝ ꯂꯧꯈ꯭ꯔꯕ꯭ꯔꯥ ꯍꯥꯏꯅ ꯈꯜꯂꯤ꯫ ꯀꯩꯁꯥꯝꯊꯣꯡꯒꯤ ꯑꯅꯝꯕ ꯍꯧꯖꯤꯛꯐꯥꯎꯗꯤ ꯌꯦꯟꯊꯣꯛꯇ꯭ꯔꯤꯕ꯭ꯔꯥ ꯍꯥꯏꯅ ꯈꯜꯂꯤ, ꯑꯦꯛꯁꯦꯞ ꯀ꯭ꯂꯕꯅ ꯂꯧꯈꯤꯕ ꯈꯔ ꯅꯠꯇꯅ꯫ ꯃꯁꯤꯁꯨ ꯋꯥꯔꯤꯉꯩꯁꯤꯗ ꯌꯥꯝ ꯊꯨꯅ ꯌꯦꯟꯊꯣꯛꯍꯟꯖꯅꯤꯡꯉꯤ꯫ ꯏꯆꯥꯎꯅ ꯁꯣꯛꯍꯜꯂꯕ ꯏꯝꯐꯥꯜ ꯏꯁꯀꯤ ꯃꯅꯨꯡ ꯆꯟꯅ ꯂꯩꯕ ꯅꯣꯡꯃꯩꯕꯨꯡꯒꯤ ꯑꯀꯣꯏꯕꯗ ꯂꯩꯕ ꯃꯤꯌꯥꯝ ꯂꯩꯉꯥꯛꯅ ꯄꯤꯔꯛꯄ ꯇꯦꯡꯕꯥꯡꯗ ꯄꯦꯟꯅꯗꯕ ꯀꯌꯥ ꯐꯥꯎꯅꯔꯤ꯫ ꯏꯁꯤꯡ ꯊꯨꯝꯖꯤꯟꯕ ꯃꯔꯛꯇ ꯂꯩꯔꯤꯕ ꯃꯤꯌꯥꯝꯁꯤꯡ ꯑꯃꯗꯤ ꯇꯣꯉꯥꯟ ꯇꯣꯉꯥꯟꯕ ꯔꯤꯂꯤꯐ ꯀꯦꯝꯞꯇ ꯂꯩꯔꯤꯕ ꯃꯤꯑꯣꯏꯁꯤꯡ ꯌꯥꯎꯅ ꯄꯨꯟꯅ ꯃꯤꯑꯣꯏ 500 ꯍꯦꯟꯕꯒꯤ ꯔꯤꯂꯤꯐ ꯃꯦꯇꯔꯤꯌꯦꯜ ꯑꯣꯏꯅ ꯆꯦꯡ ꯕꯣꯔꯥ ꯃꯥꯄꯟ ꯑꯃꯗꯤ ꯍꯋꯥꯏ ꯕꯦꯒ ꯑꯃ, ꯂꯣꯏꯅꯅ ꯊꯨꯝ ꯕꯦꯒ ꯑꯃ ꯄꯤꯔꯛꯄ ꯑꯁꯤ ꯃꯇꯤꯛ ꯆꯥꯗꯦ ꯍꯥꯏꯅ ꯃꯐꯝ ꯑꯗꯨꯒꯤ ꯃꯤꯌꯥꯝꯅ ꯄꯦꯟꯗꯕ ꯐꯣꯡꯗꯣꯔꯛꯈꯤ꯫ ꯉꯁꯤ ꯏꯝꯄꯦꯛ ꯅ꯭ꯌꯨꯁꯅ ꯅꯣꯡꯃꯩꯕꯨꯡꯗ ꯂꯩꯕ ꯏꯁꯇꯔꯟ ꯁ꯭ꯇꯨꯗꯦꯟꯠꯁ ꯀ꯭ꯂꯕꯀꯤ ꯀꯝꯃ꯭ꯌꯨꯅꯤꯇꯤ ꯍꯣꯜꯗ ꯍꯥꯡꯂꯤꯕ ꯔꯤꯂꯤꯐ ꯀꯦꯝꯞꯇ ꯆꯪꯁꯤꯟꯗꯨꯅ ꯌꯦꯡꯁꯤꯜꯂꯨꯕꯗ ꯃꯐꯝ ꯑꯗꯨꯒꯤ ꯃꯩꯔꯥ ꯄꯥꯏꯕꯤꯒꯤ ꯂꯨꯆꯤꯡꯕꯤ ꯑꯃꯅ ꯂꯩꯉꯥꯛꯀꯤ ꯔꯤꯂꯤꯐ ꯃꯦꯇꯔꯤꯌꯦꯜ ꯑꯁꯤ ꯌꯦꯟꯊꯣꯛꯄꯗ ꯀꯥꯟꯅꯔꯣꯏꯗꯕ ꯃꯔꯝꯅ ꯂꯧꯖꯔꯔꯣꯏ ꯍꯥꯏꯅ ꯐꯣꯡꯗꯣꯔꯛꯈꯤ꯫ ꯅꯥꯀꯜ ꯑꯃꯔꯣꯝꯗ, ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ MLAꯅ ꯂꯩꯉꯥꯛꯀꯤ ꯇꯦꯡꯕꯥꯡ ꯅꯤꯡꯊꯤꯅ ꯐꯪꯗꯕꯗꯒꯤ ꯃꯤꯌꯥꯝꯅ ꯈꯣꯏꯁꯥꯎꯅꯔꯦ ꯍꯥꯏꯕ ꯄꯥꯎ ꯐꯪꯕꯗꯒꯤ ꯃꯍꯥꯛꯀꯤ ꯃꯔꯅꯥꯏ ꯑꯣꯏꯅ IMC ward number 22 ꯑꯃꯗꯤ 21ꯒꯤ ꯔꯤꯂꯤꯐ ꯀꯦꯝꯞꯁꯤꯡ ꯑꯃꯗꯤ ꯏꯁꯤꯡ ꯊꯨꯝꯖꯤꯟꯕ ꯌꯨꯝꯁꯤꯡꯗ ꯑꯋꯥꯠꯄ ꯈꯨꯗꯤꯡꯃꯛ ꯐꯪꯍꯟꯒꯅꯤ ꯍꯥꯏꯗꯨꯅ ꯈꯪꯍꯟꯕꯗꯒꯤ ꯈꯣꯏꯁꯥꯎꯅꯔꯕ ꯃꯤꯌꯥꯝꯒꯤ ꯑꯁꯥꯎꯕ ꯐꯥꯊꯈꯤ꯫ ꯂꯣꯏꯅꯅ ꯂꯩꯉꯥꯛꯅ ꯆꯦꯛꯁꯤꯟꯗꯕꯗꯒꯤ ꯏꯆꯥꯎ ꯊꯣꯛꯄꯅꯤ ꯍꯥꯏꯅ MLA ꯑꯣ ꯍꯦꯅꯔꯤꯅ ꯐꯣꯡꯗꯣꯛꯈꯤꯕꯒ ꯂꯣꯏꯅꯅ ꯏꯆꯥꯎ ꯊꯣꯛꯇ꯭ꯔꯤꯉꯩꯗ ꯆꯦꯛꯁꯤꯟꯍꯧꯅꯕ ꯐꯅ ꯌꯥꯝꯅ ꯍꯥꯏꯖꯕꯗ ꯇꯥꯕꯤꯈꯤꯗꯕꯅꯤ ꯍꯥꯏꯕ ꯋꯥꯐꯝꯁꯨ ꯊꯝꯂꯛꯈꯤ꯫ ꯑꯥꯔꯊ ꯐꯤꯂꯤꯡ ꯇꯧꯔꯒꯁꯨ ꯈꯤꯇꯪꯃꯛ ꯇꯧꯔꯛꯑꯦ꯫ ꯑꯗꯨꯅ ꯇꯧꯔꯤꯕ ꯐꯤꯂꯤꯡꯗꯨꯅ ꯑꯩꯈꯣꯏꯅꯁꯨ ꯇꯧꯔꯝꯃꯦ, ꯒꯣꯔꯃꯦꯟꯒꯤ ꯁꯥꯏꯠꯇꯒꯤꯁꯨ ꯇꯧꯕꯤꯔꯛꯑꯦ, ꯇꯧꯕꯤꯔꯛꯇꯦ ꯍꯥꯏꯕ ꯅꯠꯇꯦ꯫ ꯃꯇꯝ ꯆꯥꯅ ꯄꯥꯏꯈꯠꯍꯧꯗꯕꯗꯒꯤ ꯁꯤ ꯐꯤꯕꯝꯁꯦ ꯌꯧꯔꯛꯏꯕꯅꯤ ꯍꯥꯏꯇꯥꯔꯦ꯫ ꯉꯁꯤ ꯆꯦꯡ ꯆꯥꯛ ꯇꯤꯡꯉꯤꯕ ꯃꯌꯥꯝ, ꯒꯣꯔꯃꯦꯟꯒꯤ ꯇꯤꯡꯉꯤꯕ ꯃꯌꯥꯝ, ꯑꯩꯈꯣꯏꯒꯤ ꯇꯤꯡꯉꯤꯕ ꯃꯌꯥꯝ, ꯁꯣꯁꯦꯜ ꯋꯥꯔꯀꯔꯒꯤ ꯇꯤꯡꯉꯤꯕ ꯃꯌꯥꯝ, ꯃꯁꯤ ꯄꯨꯝꯅꯃꯛꯀꯤ ꯗꯥꯏꯇꯁꯦ ꯁꯔꯀꯥꯔꯅ ꯄꯨꯒꯗꯧꯅꯦ ꯍꯥꯏꯕꯗ ꯍꯥꯏꯖꯅꯤꯡꯉꯤ꯫ ꯒꯣꯔꯃꯦꯟꯗ ꯑꯩꯅ ꯍꯥꯏꯖꯒꯗꯧꯕꯗꯤ, ꯐꯤꯂꯝ ꯀꯨꯝꯕꯒꯤ ꯇꯥꯏꯞꯇ ꯃꯇꯝ ꯃꯇꯝꯒꯤ ꯑꯣꯏꯕ ꯄꯨꯈ꯭ꯔꯤꯗ ꯆꯣꯡꯊꯕ ꯏꯔꯣꯏꯕꯁꯤꯗꯤ ꯌꯥꯝ ꯎꯈ꯭ꯔꯦ꯫ ꯑꯩꯍꯥꯛꯁꯨ ꯌꯥꯝ ꯆꯣꯡꯊꯈ꯭ꯔꯦ꯫ ꯃꯗꯨ ꯇꯣꯛꯁꯤ꯫ ꯃꯤꯗꯤꯌꯥ ꯉꯥꯏꯔꯒ ꯊꯕꯛ ꯇꯧꯕ ꯇꯣꯛꯁꯤ꯫ ꯊꯕꯛ ꯈꯤꯇꯪ ꯃꯇꯝ ꯆꯥꯅ ꯄꯥꯏꯈꯠꯄꯤꯌꯨ꯫ ꯑꯩ ꯍꯨꯟꯕꯒꯤ ꯋꯥ ꯅꯠꯇꯦ꯫ ꯁꯤꯒꯨꯝꯕ ꯑꯋꯥꯕ ꯀꯌꯥꯁꯤꯡꯁꯦ ꯒꯣꯔꯃꯦꯟꯁꯤꯒꯤ ꯃꯤꯁꯃꯦꯅꯦꯖꯃꯦꯟꯁꯤꯡꯅ ꯑꯩꯈꯣꯏꯕꯨꯁꯨ ꯑꯃꯨꯛ ꯕꯔꯗꯟ ꯑꯃ ꯑꯣꯏꯍꯟꯕꯤ ꯍꯥꯏꯕꯁꯦ, ꯀꯩ ꯍꯥꯏꯇꯥꯔꯦ, ꯋꯥꯔꯅꯤꯡꯃꯛꯅꯤ, ꯃꯛꯁꯨ ꯈꯟꯕꯤꯒꯅꯨ꯫ ꯃꯇꯝ ꯆꯥꯅ ꯄꯥꯏꯈꯠꯄꯤꯌꯨ꯫ ꯄ꯭ꯔꯖꯥꯒꯤ ꯁꯣꯍꯣꯖꯣꯛꯁꯤꯡꯁꯦ, ꯄ꯭ꯔꯖꯥꯒꯤ ꯃꯦꯟꯗꯦꯠꯁꯦ ꯃꯇꯝ ꯆꯥꯅ ꯇꯧꯕꯤꯌꯨ꯫ ꯅꯠꯇ꯭ꯔꯒꯗꯤ ꯑꯩꯈꯣꯏꯅ ꯁꯔꯀꯥꯔ ꯊꯨꯒꯥꯏꯔꯨꯒꯗꯕ ꯅꯠꯇꯦ, ꯄ꯭ꯔꯖꯥꯅ ꯁꯔꯀꯥꯔ ꯊꯨꯒꯥꯏꯔꯛꯀꯅꯤ ꯍꯥꯏꯕꯁꯦ ꯅꯤꯡꯁꯤꯡꯕꯤꯌꯨ ꯍꯥꯏꯇꯥꯔꯦ꯫ ꯆꯦꯡ ꯕꯦꯈꯥꯏ 10, ꯑꯗꯒꯤ ꯍꯋꯥꯏ ꯕꯦꯈꯥꯏ ꯑꯃ, ꯁꯤ ꯈꯛꯇꯒꯤꯗꯤ ꯍꯦꯟꯅ ꯄꯤꯕꯤꯗ꯭ꯔꯦ꯫ ꯑꯗꯨꯅ ꯑꯩꯈꯣꯏ ꯄꯨꯡ ꯃꯊꯛꯀꯤꯁꯨ ꯄꯤꯕꯤꯗ꯭ꯔꯕꯅꯤꯅ, ꯑꯌꯥꯡꯄꯜꯂꯤꯗꯁꯨ ꯂꯩꯀꯣ, ꯁꯤꯒꯨꯝꯕ ꯃꯌꯥꯝꯁꯦ ꯄꯤꯕꯤꯗ꯭ꯔꯕꯅꯤꯅ ꯑꯩꯈꯣꯏ ꯁꯤ ꯌꯦꯟꯊꯣꯛꯄ ꯉꯝꯗꯗꯅ ꯂꯩꯔꯦ꯫ ꯑꯗꯨꯅ ꯑꯩꯈꯣꯏ ꯁꯥꯎꯅꯗꯅ DCꯗ ꯃꯁꯤ ꯂꯧꯈꯠꯄꯤꯈ꯭ꯔꯣ꯫ ꯊꯨꯡꯗ ꯇꯥꯔꯒꯗꯤ ꯑꯩꯈꯣꯏ ꯀ꯭ꯂꯕꯅ ꯃꯩꯔꯥꯗ ꯂꯩꯀꯥꯏꯒꯤ ꯑꯋꯥꯕ ꯅꯪ ꯀꯝꯄ꯭ꯂꯦꯟ ꯃꯌꯥꯝ ꯑꯃ ꯂꯥꯛꯑꯅꯤ ꯍꯥꯏꯗꯅ ꯑꯩꯈꯣꯏ ꯌꯦꯟꯊꯣꯛꯇꯅ ꯊꯝꯃꯤꯁꯤꯅꯤ꯫ ꯍꯧꯖꯤꯛ ꯄꯥꯝꯃꯤꯁꯦ ꯑꯩꯈꯣꯏ ꯋꯥꯔꯤꯕ ꯃꯌꯥꯝꯁꯤꯒꯤ ꯃꯇꯦꯡ DCꯗꯒꯤ ꯑꯣꯏꯔꯣ ꯀꯩꯗꯒꯤ ꯑꯣꯏꯔꯣ, ꯃꯇꯦꯡ ꯆꯥꯎꯅ ꯄꯥꯝꯃꯤ꯫ ꯋꯥꯔꯤꯕꯁꯤꯡꯗ ꯈꯤꯇꯪ ꯃꯇꯦꯡ ꯄꯥꯡꯕ ꯄꯥꯝꯃꯤ꯫ MLA ꯃꯥꯏꯀꯩꯗꯒꯤ ꯍꯧꯖꯤꯛ ꯆꯦꯡ ꯌꯧꯔꯛꯑꯦ꯫ ꯕꯤꯁꯅꯨꯄꯨꯔ ꯗꯤꯁꯇ꯭ꯔꯤꯛꯀꯤ ꯆꯥꯎꯅ ꯁꯣꯛꯍꯜꯂꯕꯁꯤꯡꯗ ꯗꯤꯁꯇ꯭ꯔꯤꯛ ꯑꯁꯤꯒꯤ DC Pawan ꯌꯥꯗꯕꯅ ꯇꯦꯡꯕꯥꯡ ꯄꯣꯠꯂꯝꯁꯤꯡ ꯌꯦꯟꯊꯣꯛꯈ꯭ꯔꯦ꯫ ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡꯗ ꯂꯩꯕ ꯏꯆꯥꯎꯅ ꯁꯣꯛꯍꯜꯂꯕ ꯃꯐꯝ ꯇꯔꯨꯛꯇ ꯇꯦꯡꯕꯥꯡꯒꯤ ꯄꯣꯠꯂꯝꯁꯤꯡ ꯑꯗꯨ ꯌꯦꯟꯊꯣꯛꯈꯤ꯫ ꯂꯣꯏꯅꯅ ꯍꯦꯜꯊ ꯗꯤꯄꯥꯔꯠꯃꯦꯟꯠꯀ ꯇꯥꯟꯅꯔꯒ ꯏꯆꯥꯎ ꯃꯇꯨꯡꯗ ꯊꯣꯔꯛꯄ ꯌꯥꯕ ꯂꯥꯏꯅꯥ ꯀꯌꯥꯗꯒꯤ ꯉꯥꯛꯊꯣꯛꯅꯕ ꯃꯦꯗꯤꯀꯦꯜ ꯀꯦꯝꯞ ꯄꯥꯡꯊꯣꯛꯂꯒꯅꯤ ꯍꯥꯏꯅꯁꯨ DC Pawan ꯌꯥꯗꯕꯅ ꯐꯣꯡꯗꯣꯛꯈꯤ꯫ ꯁꯦꯛꯃꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA H ꯗꯤꯡꯒꯨ ꯑꯃꯗꯤ ꯃꯌꯥꯡ ꯂꯥꯡꯖꯤꯡꯒꯤ ꯖꯤꯂꯥ ꯄꯔꯤꯁꯗ ꯃꯦꯝꯕꯔ PK ꯁꯣꯍꯗꯦꯕ ꯑꯃꯗꯤ ꯂꯩꯉꯥꯛꯀꯤ ꯑꯣꯐꯤꯁꯤꯌꯦꯜ ꯀꯌꯥꯒ ꯂꯣꯏꯅꯅ ꯀꯟꯁꯇꯤꯇ꯭ꯋꯦꯟꯁꯤ ꯑꯁꯤꯒꯤ ꯃꯅꯨꯡ ꯆꯟꯅ ꯂꯩꯔꯤꯕ ꯏꯆꯥꯎꯅ ꯁꯣꯛꯍꯜꯂꯕ ꯈꯨꯟꯖꯥ 200 ꯍꯦꯟꯕꯒꯤ ꯃꯐꯝꯗ ꯔꯤꯂꯤꯐ ꯃꯦꯇꯔꯤꯌꯦꯜ ꯀꯌꯥ ꯈꯨꯠꯁꯤꯟꯅꯈ꯭ꯔꯦ꯫ ꯃꯁꯤꯒꯤꯗꯃꯛꯇ ꯂꯥꯏꯔꯦꯟꯀꯥꯕꯤ ꯚꯤꯂꯦꯖ ꯐ꯭ꯂꯗ ꯑꯦꯐꯦꯛꯇꯦꯗ ꯚꯤꯂꯦꯖꯔꯁ ꯅꯤꯗꯁꯅ ꯆꯦꯔꯣꯜ ꯑꯃꯗ ꯊꯥꯒꯠꯄ ꯐꯣꯡꯗꯣꯔꯛꯂꯤ꯫ ꯃꯅꯤꯄꯨꯔꯒꯤ ꯃꯐꯝ ꯀꯌꯥꯗ ꯊꯣꯛꯂꯤꯕ ꯏꯆꯥꯎ ꯑꯁꯤꯒ ꯃꯔꯤ ꯂꯩꯅꯅ ꯏꯝꯐꯥꯜ ꯋꯦꯁ DC N ꯄ꯭ꯔꯕꯤꯟꯅ ꯍꯟꯗꯛ ꯊꯣꯛꯂꯤꯕ ꯏꯆꯥꯎ ꯑꯁꯤꯅ ꯗꯤꯁꯇ꯭ꯔꯤꯛ ꯑꯁꯤꯒꯤ ꯑꯣꯏꯅ ꯍꯧꯈꯤꯕ ꯆꯍꯤ ꯈꯔꯗ ꯊꯦꯡꯅꯕ ꯈ꯭ꯋꯥꯏꯗꯒꯤ ꯆꯥꯎꯕ ꯏꯆꯥꯎꯒꯤ ꯐꯤꯕꯝ ꯑꯃ ꯑꯣꯏꯔꯤ ꯍꯥꯏꯅ ꯐꯣꯡꯗꯣꯔꯛꯂꯤ꯫ ꯃꯁꯤꯅ ꯈꯨꯡꯒꯪ 106 ꯁꯣꯛꯍꯜꯂꯤ꯫ ꯄꯨꯝꯅꯃꯛ ꯑꯁꯤ ꯊꯦꯡꯅꯅꯕ ꯃꯍꯥꯛꯀꯤ ꯑꯣꯐꯤꯁꯤꯌꯦꯜꯁꯤꯡꯅ ꯀꯟꯅ ꯍꯣꯠꯅꯔꯤ ꯍꯥꯏꯅ ꯊꯝꯂꯛꯂꯤ꯫ ꯗꯤꯁꯇ꯭ꯔꯤꯛꯁꯤꯗ ꯂꯩꯔꯤꯕ ꯔꯤꯂꯤꯐ ꯀꯦꯝꯞ ꯄꯨꯟꯅ ꯍꯧꯖꯤꯛ ꯐꯥꯎꯗ ꯂꯩꯔꯤꯕ 44ꯁꯤꯗ ꯃꯦꯗꯤꯀꯦꯜ ꯇꯤꯝ ꯀꯣꯏꯅ ꯆꯠꯇꯅ ꯅꯥꯔꯛꯇꯅꯕ ꯑꯃꯗꯤ ꯅꯥꯔꯤꯕ ꯀꯥꯡꯕꯨꯁꯤꯡꯗ ꯃꯦꯗꯤꯁꯤꯟꯅꯆꯤꯡꯕ ꯄꯤꯗꯅ ꯈꯣꯠꯇꯅ ꯑꯩꯈꯣꯏ ꯍꯣꯠꯅꯔꯤ꯫ ꯇꯨꯡꯗ ꯏꯁꯤꯡꯁꯤ ꯀꯪꯊꯈ꯭ꯔꯒ ꯏꯁꯤꯡꯁꯤ ꯄꯨꯝꯃꯀꯥꯟꯗ ꯅꯥꯔꯛꯄ ꯌꯥꯕ ꯂꯥꯏꯅꯥꯗꯒꯤꯁꯨ ꯀꯟꯊꯣꯛꯅꯕ ꯍꯥꯏꯗꯅ ꯑꯩꯈꯣꯏ ꯑꯀꯟꯕ ꯊꯧꯔꯥꯡ ꯂꯧꯊꯣꯛꯏ꯫ ꯏꯔꯣꯏꯁꯦꯝꯕꯒꯤ ꯁꯔꯨꯛꯁꯤꯗ ꯏꯁꯤꯡꯁꯤ ꯄꯨꯝꯃꯀꯥꯟꯁꯤꯗ ꯁ꯭ꯀꯤꯟꯁꯤꯗ ꯍꯥꯒꯠꯆꯕꯒꯤ ꯀꯩꯅꯣꯁꯦ ꯑꯩꯈꯣꯏ ꯃꯤ ꯀꯌꯥꯗ ꯊꯦꯡꯅꯔꯦꯅ ꯐꯪꯕꯗꯒꯤ ꯑꯩꯈꯣꯏ CMOꯗ ꯃꯗꯨ ꯃꯐꯝꯗꯨꯗ ꯔꯁ ꯇꯧꯗꯨꯅ ꯗꯔꯀꯥꯔ ꯑꯣꯏꯕ ꯃꯦꯗꯤꯁꯤꯟꯁ, ꯏꯁꯤꯡ ꯇ꯭ꯔꯤꯠ ꯇꯧꯕꯒꯤ ꯀꯩꯗꯧꯕꯒꯤ ꯀꯩꯅꯣꯗꯨ ꯊꯧꯔꯥꯡ ꯇꯧꯅꯕ ꯍꯥꯏꯅ ꯈꯪꯍꯟꯖꯈ꯭ꯔꯦ꯫ ꯑꯇꯣꯞꯄ ꯔꯤꯂꯤꯐ ꯃꯦꯇꯔꯤꯌꯦꯜꯁ ꯐꯪꯗꯕꯒꯤ ꯑꯆꯧꯕ ꯀꯝꯄ꯭ꯂꯦꯟꯅꯆꯤꯡꯕ ꯊꯣꯏꯗꯣꯛꯄ ꯑꯩꯈꯣꯏ ꯊꯦꯡꯅꯗꯦ꯫ ꯑꯗꯨ ꯃꯁꯤ ꯄꯨꯝꯅꯃꯛꯁꯤ ꯗꯤꯁꯇ꯭ꯔꯤꯛꯁꯤꯗ ꯂꯩꯔꯤꯕ ꯄ꯭ꯔꯖꯥꯗꯒꯤ ꯍꯧꯔꯒ ꯔꯤꯄ꯭ꯔꯖꯦꯟꯇꯦꯇꯤꯞꯁ ꯃꯌꯥꯝ, ꯂꯣꯀꯦꯜ NGOs, ꯑꯗꯒꯤ ꯑꯣꯐꯤꯁꯤꯌꯦꯜꯁ ꯃꯌꯥꯝꯁꯤꯒꯤ ꯀꯂꯦꯛꯇꯤꯞ ꯑꯦꯐꯔꯠꯅꯤ ꯍꯥꯏꯕ ꯋꯥꯐꯝꯁꯤ ꯃꯌꯥꯝꯗ ꯊꯝꯖꯅꯤꯡꯏ꯫ ꯂꯩꯉꯥꯛꯅ ꯁꯦꯜ ꯀꯌꯥ ꯇꯤꯡꯗꯨꯅ ꯇꯨꯔꯦꯜ ꯈꯣꯡꯅꯨꯡ ꯁꯦꯡꯕꯒꯤ ꯊꯕꯛ ꯄꯥꯏꯈꯠꯂꯤꯕ ꯑꯗꯨ ꯀꯔꯤꯃꯠꯇ ꯀꯥꯟꯅꯗ꯭ꯔꯦ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯌꯟꯅ ꯊꯝꯂꯛꯂꯤ꯫ ꯂꯣꯏꯅꯅ ꯏꯆꯥꯎ ꯊꯣꯛꯇꯅꯕ ꯇꯨꯡ ꯀꯣꯏꯅ ꯆꯠꯀꯗꯕ ꯊꯧꯔꯥꯡ ꯑꯃ ꯁꯦꯝꯅꯕꯒꯤꯗꯃꯛ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯒ ꯇꯥꯊꯣꯛ ꯇꯥꯁꯤꯟ ꯇꯧꯕ ꯃꯊꯧ ꯇꯥꯏ ꯍꯥꯏꯅ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟꯠ M ꯇꯣꯝꯕꯤꯅ ꯐꯣꯡꯗꯣꯛꯈ꯭ꯔꯦ꯫ ꯉꯁꯤ ꯕꯥꯎꯄꯔꯥꯗ ꯂꯩꯕ ꯁꯤꯕ ꯁꯦꯅꯥꯒꯤ ꯑꯣꯐꯤꯁꯇ ꯍꯟꯗꯛꯀꯤ ꯏꯆꯥꯎ ꯑꯁꯤꯗ ꯂꯩꯈꯤꯗ꯭ꯔꯕ ꯃꯤꯑꯣꯏꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯄꯥꯔꯇꯤ ꯑꯁꯤꯒꯤ ꯊꯧꯃꯤꯁꯤꯡꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯂꯣꯏꯅꯅ ꯊꯣꯛꯂꯤꯕ ꯏꯆꯥꯎ ꯑꯁꯤꯒ ꯃꯔꯤ ꯂꯩꯅꯅ ꯄꯥꯎꯃꯤꯁꯤꯡꯗ ꯄ꯭ꯔꯁꯤꯗꯦꯟꯠ M ꯇꯣꯝꯕꯤꯅ ꯍꯥꯏ, ꯉꯜꯂꯤꯉꯩ ꯃꯇꯝꯗ ꯇꯨꯔꯦꯜ ꯃꯄꯥꯟꯗ ꯎ ꯊꯥꯗꯨꯅ ꯂꯩꯕꯥꯛ ꯂꯩꯍꯥꯎ ꯆꯦꯠꯁꯤꯟꯅꯕ ꯍꯣꯠꯅꯔꯝꯃꯤ꯫ ꯑꯗꯨꯕꯨ ꯍꯟꯗꯛ ꯂꯨꯄꯥ ꯀꯣꯇꯤ ꯀꯌꯥ ꯆꯪꯅ ꯇꯨꯔꯦꯜ ꯈꯣꯡꯅꯨꯡ ꯁꯦꯡꯂꯤꯕꯅꯤ ꯍꯥꯏꯗꯨꯅ ꯇꯣꯔꯕꯥꯟꯗ ꯍꯧꯕ ꯎ ꯄꯥꯝꯕꯤꯁꯤꯡ ꯌꯥꯎꯅ ꯁꯤꯠ ꯅꯥꯟꯅ ꯀꯣꯛꯊꯣꯛꯈꯤꯕ ꯑꯁꯤꯅ ꯍꯦꯟꯅ ꯈꯨꯗꯣꯡꯆꯥꯗꯕ ꯑꯃ ꯑꯣꯏꯍꯜꯂꯦ ꯍꯥꯏꯈꯤ꯫ ꯏꯝꯐꯥꯜꯒꯤ ꯃꯌꯣꯜꯗ ꯂꯩꯔꯤꯕ ꯎꯔꯤꯄꯣꯛ ꯑꯁꯤꯁꯨ ꯆꯍꯤ ꯑꯃꯗ ꯇꯣꯏꯅ ꯏꯁꯤꯡ ꯆꯥꯎꯒꯟꯕ ꯃꯐꯝ ꯑꯃ ꯑꯣꯏꯔꯤ꯫ ꯇꯣꯏꯅ ꯏꯆꯥꯎ ꯊꯣꯛꯂꯤꯕ ꯑꯁꯤꯒꯤ ꯃꯔꯨꯑꯣꯏꯕ ꯃꯔꯝꯁꯤꯡꯒꯤ ꯃꯅꯨꯡꯗ ꯏꯁꯤꯡ ꯇꯨꯡꯐꯝ ꯑꯣꯏꯔꯤꯕ ꯄꯥꯠ ꯀꯌꯥ ꯑꯃꯗꯤ ꯇꯣꯉꯥꯟ ꯇꯣꯉꯥꯟꯕ ꯋꯦꯠꯂꯦꯟ ꯀꯌꯥ ꯃꯥꯡꯁꯤꯜꯂꯛꯄꯗꯒꯤꯅꯤ ꯍꯥꯏꯅꯁꯨ ꯇꯣꯝꯕꯤꯅ ꯐꯣꯡꯗꯣꯛꯈꯤ꯫ ꯅꯥꯀꯜ ꯑꯃꯔꯣꯝꯗ ꯑꯣꯏꯔꯤꯕ ꯏꯆꯥꯎꯒꯤ ꯐꯤꯕꯝ ꯑꯁꯤꯗ ꯂꯩꯉꯥꯛ ꯈꯛꯇꯗ ꯏꯟꯊꯣꯛꯄꯁꯨ ꯆꯨꯝꯂꯣꯏ ꯍꯥꯏꯅ ꯃꯍꯥꯛꯅ ꯐꯣꯡꯗꯣꯛꯈꯤꯕꯒ ꯂꯣꯏꯅꯅ ꯄꯣꯂꯤꯇꯤꯀꯦꯜ ꯄꯥꯔꯇꯤꯁꯤꯡꯒꯤ ꯈꯦꯟꯅꯕ ꯊꯝꯗꯅ CSOꯁꯤꯡ ꯑꯃꯗꯤ ꯃꯤꯌꯥꯝ ꯌꯥꯎꯅ ꯏꯆꯥꯎ ꯊꯣꯛꯂꯤꯕꯁꯤꯡ ꯊꯦꯡꯅꯃꯤꯟꯅꯅꯕ ꯍꯣꯠꯅꯒꯗꯕꯅꯤ ꯍꯥꯏꯅꯁꯨ ꯐꯣꯡꯗꯣꯛꯈꯤ꯫ ꯂꯩꯔꯤꯕ ꯍꯧꯖꯤꯛꯀꯤ ꯁꯔꯀꯥꯔ ꯑꯁꯤꯅ ꯏꯁꯤꯡ ꯆꯥꯎꯕ ꯊꯦꯡꯅꯅꯅꯕꯒꯤꯗꯃꯛꯇ ꯄꯩꯁꯥ ꯇꯤꯡꯅ ꯇꯨꯔꯦꯜ ꯈꯣꯡꯅꯨꯡ ꯇꯦꯡꯕꯒꯤ ꯊꯕꯛ ꯑꯁꯤ ꯀꯔꯤꯒꯨꯝꯕ ꯀꯥꯟꯅꯕ ꯑꯝꯇ ꯐꯪꯗ꯭ꯔꯦ ꯍꯥꯏꯅ ꯁꯤꯕ ꯁꯦꯅꯥꯅ ꯂꯧꯋꯤ꯫ ꯏꯆꯥꯎ ꯑꯁꯤꯅ ꯇꯥꯛꯑꯦ, ꯃꯗꯨ ꯀꯔꯤꯝꯇ ꯀꯥꯟꯅꯗ꯭ꯔꯦ ꯍꯥꯏꯅ ꯍꯥꯏꯔꯦ꯫ ꯑꯗꯨꯅ ꯃꯤꯑꯣꯏ ꯃꯉꯥ ꯁꯤꯈꯤꯕꯁꯤ ꯅꯠꯇꯕ ꯌꯨꯝ ꯀꯌꯥ ꯇꯦꯛꯑꯦ, ꯁꯥ ꯁꯟ ꯀꯌꯥ ꯂꯩꯐꯝ ꯂꯩꯇ꯭ꯔꯦ꯫ ꯆꯍꯤ ꯈꯨꯗꯤꯡꯒꯤ ꯏꯁꯤꯡ ꯆꯥꯎꯏ, ꯆꯍꯤ ꯈꯨꯗꯤꯡꯒꯤ ꯐ꯭ꯂꯗ ꯐꯥꯏꯇꯤꯡ ꯄ꯭ꯔꯣꯒ꯭ꯔꯥꯝꯁ ꯃꯌꯥꯝ ꯑꯃ ꯇꯧꯔꯤ, ꯑꯗꯨꯕꯨ ꯑꯔꯦꯝꯕ ꯂꯣꯏꯅ ꯇꯥꯏ꯫ ꯑꯗꯨꯅ ꯁꯔꯀꯥꯔꯁꯤꯅ ꯂꯩꯖꯔꯤꯕ ꯗꯣꯜ ꯄꯨꯝꯅꯃꯛ ꯐꯝꯃꯤꯟꯅꯗꯅ ꯑꯩꯈꯣꯏ ꯏꯁꯤꯡ ꯏꯆꯥꯎꯁꯦ ꯃꯇꯝ ꯆꯨꯞꯄꯒꯤ ꯑꯣꯏꯅ ꯊꯤꯡꯅꯅꯕ ꯌꯥꯝꯅ ꯂꯣꯡ ꯇꯔꯝ ꯄꯣꯂꯤꯁꯤ ꯑꯃ ꯇꯥꯟꯅꯃꯤꯟꯅꯕ ꯗꯔꯀꯥꯔ ꯑꯣꯏꯔꯦ꯫ ꯂꯩꯔꯤ꯫ ꯑꯋꯥꯡꯕ ꯊꯥꯛꯀꯤ ꯃꯍꯩꯂꯣꯏꯁꯪ ꯑꯃ ꯑꯣꯏꯔꯤꯕ ꯃꯅꯤꯄꯨꯔ ꯌꯨꯅꯤꯚꯔꯁꯤꯇꯤꯗ ꯚꯥꯏꯁ ꯆꯥꯟꯁꯦꯂꯔ ꯑꯗ꯭ꯌ ꯄ꯭ꯔꯁꯥꯗ ꯄꯥꯟꯗꯦꯅ ꯕꯨꯂꯦꯠ ꯄ꯭ꯔꯨꯐ ꯒꯥꯔꯤ ꯇꯣꯡꯗꯨꯅ ꯂꯥꯟꯃꯤꯅ ꯂꯩꯉꯥꯛ ꯆꯂꯥꯏꯕꯒꯨꯝ ꯌꯨꯅꯤꯚꯔꯁꯤꯇꯤ ꯑꯁꯤ ꯆꯂꯥꯏꯗꯨꯅ ꯂꯩꯔꯦ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯐꯣꯡꯗꯣꯛꯈꯤꯕꯒ ꯂꯣꯏꯅꯅ ꯚꯥꯏꯁ ꯆꯥꯟꯁꯦꯂꯔ ꯑꯁꯤꯅ ꯃꯔꯝ ꯑꯣꯏꯔꯒ ꯌꯨꯅꯤꯚꯔꯁꯤꯇꯤ ꯑꯁꯤꯗ ꯊꯣꯛꯂꯤꯕ ꯋꯥꯊꯣꯛ ꯑꯁꯤ ꯂꯣꯏꯁꯤꯟꯅꯕ Union Minister of Human Resources Prakash Javadekar ꯑꯃꯁꯨꯡ ꯃꯅꯤꯄꯨꯔꯒꯤ ꯒꯣꯚꯔꯅꯔ ꯅꯖꯃꯥ ꯍꯦꯞꯇꯨꯂꯥꯗ ꯆꯦꯔꯣꯜ ꯊꯥꯈ꯭ꯔꯦ ꯍꯥꯏꯔꯤ꯫ ꯀꯛꯋꯥꯗ ꯂꯩꯕ ꯃꯁꯥꯒꯤ ꯌꯨꯝꯗ ꯄꯥꯎꯃꯤꯁꯤꯡꯒ ꯎꯅꯕꯗ ꯍꯥꯟꯅꯒꯤ ꯑꯦꯛꯁ ꯃꯤꯅꯤꯁꯇꯔ ꯑꯁꯤꯅ ꯃꯈꯥ ꯇꯥꯔꯗꯨꯅ ꯃꯅꯤꯄꯨꯔꯗ ꯂꯩꯔꯤꯕ ꯂꯥꯏꯔꯤꯛ ꯂꯥꯏꯁꯨ ꯃꯇꯤꯛ ꯆꯥꯕ ꯑꯦꯀꯥꯗꯦꯃꯤꯁꯤꯌꯟꯁꯤꯡꯅ ꯇꯧꯕ ꯉꯝꯕ ꯊꯕꯛꯇꯒꯤ ꯍꯟꯊꯕ ꯑꯇꯣꯞꯄ ꯃꯄꯥꯟꯒꯤ ꯃꯤꯑꯣꯏ ꯑꯃꯕꯨ ꯚꯥꯏꯁ ꯆꯥꯟꯁꯦꯂꯔ ꯑꯣꯏꯍꯟꯕ ꯍꯥꯏꯕꯁꯤ ꯑꯆꯨꯝꯕ ꯅꯠꯇꯦ꯫ ꯊꯧꯑꯣꯡ ꯑꯁꯤ ꯑꯄꯨꯟꯕ ꯏꯟꯗꯤꯌꯥ ꯁꯥꯒꯠꯄꯒꯤ ꯑꯣꯏꯅ ꯑꯣꯟꯅ ꯇꯩꯅꯕ ꯊꯧꯑꯣꯡꯅꯤ ꯍꯥꯏꯅ ꯂꯧꯏ꯫ ꯂꯝꯗꯝ ꯑꯁꯤꯗ ꯃꯇꯤꯛ ꯆꯥꯕ ꯃꯤꯑꯣꯏ ꯂꯩꯔꯕꯗꯤ ꯁ꯭ꯇꯦꯠ ꯑꯁꯤꯗ ꯂꯩꯖꯔꯤꯕ ꯏꯟꯁꯇꯤꯇ꯭ꯌꯨꯠꯁꯤꯡꯗ ꯊꯕꯛ ꯍꯥꯞꯐꯝ ꯊꯣꯛꯏ꯫ ꯃꯄꯥꯟꯒꯤ ꯃꯤꯑꯣꯏꯗ ꯊꯕꯛ ꯍꯥꯞꯄꯒꯤ ꯃꯊꯧ ꯇꯥꯗꯦ꯫ ꯑꯃꯔꯣꯝꯗ ꯍꯧꯖꯤꯛ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ AP ꯄꯥꯟꯗꯦ ꯑꯁꯤꯒꯤ ꯌꯥꯝꯅ ꯃꯉꯛ ꯀꯟꯕ, ꯇꯧꯅꯤꯡꯕꯇ ꯇꯧꯗꯨꯅ ꯂꯩꯔꯦ꯫ ꯑꯋꯥꯡꯕ ꯑꯦꯀꯥꯗꯦꯃꯤꯁꯤꯌꯟ ꯑꯁꯤꯅ Y ꯀꯦꯇꯦꯒꯣꯔꯤꯒꯤ ꯊꯥꯛꯇ ꯕꯨꯂꯦꯠ ꯄ꯭ꯔꯨꯐ ꯒꯥꯔꯤ ꯇꯣꯡꯗꯨꯅ ꯀꯃꯥꯟꯗꯣ OC ꯑꯃꯅ ꯂꯩꯉꯥꯛ ꯆꯂꯥꯏꯕꯒꯨꯝ ꯃꯅꯤꯄꯨꯔ ꯌꯨꯅꯤꯚꯔꯁꯤꯇꯤ ꯆꯂꯥꯏꯕ ꯍꯥꯏꯕꯁꯤ ꯂꯥꯏꯕꯛ ꯊꯤꯕꯅꯤ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯃꯔꯥꯜ ꯁꯤꯈꯤ꯫ ꯃꯁꯤꯗ ꯅꯠꯇꯅ ꯚꯥꯏꯁ ꯆꯥꯟꯁꯦꯂꯔ ꯑꯁꯤꯅ ꯍꯧꯖꯤꯛ ꯐꯥꯎꯕꯒꯤ ꯑꯣꯏꯅ ꯆꯠꯊꯣꯛ ꯆꯠꯁꯤꯟ ꯇꯧꯕꯗ ꯂꯨꯄꯥ ꯀ꯭ꯔꯣꯔ 8 ꯂꯣꯏꯁꯤꯟꯈ꯭ꯔꯦ ꯍꯥꯏꯅ ꯃꯦꯗꯤꯌꯥꯅ ꯔꯤꯄꯣꯔꯠ ꯇꯧꯔꯤ ꯍꯥꯏꯅꯁꯨ ꯃꯍꯥꯛꯅ ꯃꯈꯥ ꯇꯥꯈꯤ꯫ ꯂꯣꯏꯅꯅ ꯃꯅꯤꯄꯨꯔ ꯌꯨꯅꯤꯚꯔꯁꯤꯇꯤ ꯂꯤꯡꯈꯠꯂꯝꯕ ꯐꯣꯔꯃꯔ ꯆꯤꯐ ꯃꯤꯅꯤꯁꯇꯔ MD ꯑꯂꯤꯃꯨꯗꯤꯟꯅ ꯎꯔꯦꯞ ꯎꯌꯨꯡ ꯇꯝꯂꯝꯕ ꯃꯐꯝ ꯆꯪꯗꯨꯅ ꯃꯤꯌꯥꯝꯅ ꯂꯩꯈꯤꯗ꯭ꯔꯕ ꯆꯤꯐ ꯃꯤꯅꯤꯁꯇꯔ ꯑꯁꯤꯕꯨ ꯅꯤꯡꯁꯤꯡꯅꯕ ꯊꯧꯔꯝ ꯄꯥꯡꯊꯣꯛꯄꯁꯨ ꯚꯥꯏꯁ ꯆꯥꯟꯁꯦꯂꯔ ꯑꯁꯤꯅ ꯊꯤꯡꯂꯦ ꯍꯥꯏꯈꯤ꯫ ꯑꯔꯥꯞꯄ ꯂꯝꯗꯒꯤ ꯎꯠꯇꯔ ꯄ꯭ꯔꯗꯦꯁꯀꯨꯝꯕ ꯌꯨꯅꯤꯚꯔꯁꯤꯇꯤ ꯃꯌꯥꯝ ꯂꯩꯕ, ꯃꯤꯁꯤꯡ ꯌꯥꯝꯈ꯭ꯔꯕꯗꯒꯤ ꯄꯣꯔꯛꯑꯒ ꯑꯩꯈꯣꯏ ꯁꯤꯗꯩꯗ ꯄꯤꯛꯈ꯭ꯔꯕ ꯂꯝꯗꯝꯁꯤꯒꯤ ꯏꯟꯁꯇꯤꯇ꯭ꯌꯨꯠ ꯑꯃꯈꯛ ꯂꯩꯕꯗꯒ, ꯃꯗꯨꯁꯨ ꯑꯃꯨꯛ ꯑꯩꯈꯣꯏ ꯁꯤꯗ ꯂꯩꯔꯤꯕ ꯀꯥꯡꯕꯨꯗꯣ ꯃꯗꯨꯅ ꯄꯥꯡꯊꯣꯛꯄ ꯉꯝꯕ, ꯇꯧꯕ ꯉꯝꯕ ꯊꯕꯛꯇꯒꯤꯁꯨ ꯍꯟꯊꯔꯕ ꯅꯨꯄꯥ ꯑꯃꯒ ꯄꯨꯁꯜꯂꯛꯇꯨꯅ ꯁꯤꯗ ꯇꯧꯔꯤꯕꯁꯦ, ꯃꯁꯤ ꯑꯩ ꯑꯆꯨꯝꯕꯅꯦꯅ ꯂꯧꯗꯦ꯫ ꯂꯝꯗꯝꯁꯤꯒꯤ ꯃꯇꯤꯛ ꯆꯥꯕ ꯃꯤ ꯂꯩꯔꯒꯗꯤ ꯂꯝꯗꯝꯁꯤꯒꯤ ꯏꯟꯁꯇꯤꯇ꯭ꯌꯨꯠꯇ ꯊꯕꯛ ꯍꯥꯞꯄ ꯑꯣꯏꯒꯗꯕꯅꯤ꯫ ꯍꯧꯖꯤꯛ ꯂꯩꯔꯤꯕ VCꯁꯤꯅ ꯃꯥꯅ ꯇꯧꯅꯤꯡꯕꯗ ꯇꯧꯗꯨꯅ ꯌꯥꯝꯅ ꯃꯉꯛ ꯀꯟꯕ, ꯍꯥꯏ ꯑꯦꯟꯗꯦꯗꯅꯦꯁ, ꯑꯦꯔꯣꯒꯦꯟꯁ, ꯑꯆꯧꯕ Y ꯀꯦꯇꯥꯒꯣꯔꯤꯒꯤ ꯕꯨꯂꯦꯠ ꯄ꯭ꯔꯨꯐ ꯑꯃ ꯇꯣꯡꯁꯤꯜꯂꯒ ꯀꯃꯥꯟꯗꯣꯒꯤ OC ꯑꯃꯅ ꯑꯩꯈꯣꯏ ꯁꯥꯁꯣꯟ ꯆꯂꯥꯏꯕꯗꯧꯅ ꯃꯅꯤꯄꯨꯔ ꯌꯨꯅꯤꯚꯔꯁꯤꯇꯤꯗ VC ꯑꯣꯏꯕ ꯍꯥꯏꯕꯁꯦ ꯃꯅꯤꯄꯨꯔ ꯄ꯭ꯔꯖꯥ ꯄꯨꯝꯅꯃꯛꯀꯤ ꯑꯣꯟꯊꯣꯛꯅ ꯂꯥꯏꯕꯛ ꯊꯤꯕꯅꯤ꯫ ꯂꯣꯏꯅꯅ ꯚꯥꯔꯠꯀꯤ ꯅꯦꯁꯅꯦꯜ ꯕꯤꯜꯗꯤꯡ ꯄ꯭ꯔꯣꯁꯦꯁ ꯁꯥꯒꯠꯄꯒꯤ ꯈꯣꯡꯖꯦꯜꯗꯣ ꯃꯗꯨꯗ ꯑꯀꯥꯏꯕ ꯄꯤꯅꯕ ꯊꯕꯛ ꯑꯃꯅꯤ꯫ ꯑꯋꯥꯡ ꯅꯣꯡꯄꯣꯛ ꯂꯝꯗꯝꯗ ꯂꯩꯔꯤꯕ ꯏꯟꯈꯠꯂꯛꯂꯤꯕ lesbian, gay, bisexual, transgender, questioning queer, LGBTQ ꯀꯝꯃ꯭ꯌꯨꯅꯤꯇꯤꯒꯤ ꯃꯅꯨꯡ ꯆꯟꯕ ꯅꯍꯥꯁꯤꯡꯗ ꯃꯤꯠꯌꯦꯡ ꯊꯝꯕ North East Emerging Queer Leaders Equal Summit 2018 ꯉꯁꯤꯗꯒꯤ ꯏꯝꯐꯥꯜꯗ ꯍꯧꯈ꯭ꯔꯦ꯫ ꯌꯥꯑꯣꯜ ꯃꯅꯤꯄꯨꯔꯅ ꯍꯝꯁꯐꯔ ꯇ꯭ꯔꯁ ꯃꯨꯝꯕꯥꯏꯒꯤ ꯃꯇꯦꯡ ꯑꯃꯗꯤ ꯁꯦꯟꯊꯪ ꯃꯈꯥꯗ CSSEIP, Manipur ꯌꯨꯅꯤꯚꯔꯁꯤꯇꯤ, ꯅꯥꯀꯣ ꯑꯃꯁꯨꯡ Multi Country South Asia SIV ꯄ꯭ꯔꯣꯒ꯭ꯔꯥꯝꯒ ꯈꯨꯠꯁꯝꯅꯔꯒ ꯁꯤꯟꯗꯨꯅ ꯅꯨꯃꯤꯠ 2ꯅꯤ ꯆꯨꯞꯅ ꯆꯠꯊꯒꯗꯕ ꯁꯃꯤꯠ ꯑꯗꯨ ꯋꯥꯍꯦꯡꯕꯝ ꯂꯩꯀꯥꯏꯗ ꯂꯩꯕ ꯑꯥꯔꯌꯥꯟ ꯊꯤꯌꯦꯇꯔꯗ ꯍꯧꯗꯣꯛꯈꯤ꯫ ꯍꯧꯗꯣꯛꯄꯒꯤ ꯊꯧꯔꯝ ꯑꯗꯨꯗ ꯁꯔꯨꯛ ꯌꯥꯈꯤꯕ School of Social Science, Manipur ꯌꯨꯅꯤꯚꯔꯁꯤꯇꯤꯒꯤ ꯗꯤꯟ ꯄ꯭ꯔꯣꯐꯦꯁꯔ ꯑꯦꯟ ꯂꯣꯀꯦꯟꯗ꯭ꯔꯅ ꯁꯣꯁꯥꯏꯇꯤ ꯑꯃꯗ ꯂꯩꯔꯤꯕ ꯃꯤꯑꯣꯏ ꯄꯨꯝꯅꯃꯛ ꯑꯃꯗꯤ ꯑꯇꯣꯞꯄ ꯖꯦꯟꯗꯔꯁꯤꯡꯅ ꯁꯣꯁꯥꯏꯇꯤꯗ ꯃꯥꯒꯤ ꯃꯥꯒꯤ ꯑꯣꯏꯕ ꯊꯧꯗꯥꯡ ꯂꯧꯔꯤ꯫ ꯂꯝꯗꯝ ꯑꯁꯤꯒꯤ ꯁꯣꯁꯥꯏꯇꯤ ꯑꯁꯤꯁꯨ ꯃꯥꯂꯦꯝ ꯄꯨꯝꯕꯗ ꯂꯩꯔꯤꯕ ꯁꯣꯁꯥꯏꯇꯤꯁꯤꯡꯗꯒꯤ ꯈꯦꯠꯅꯕ ꯅꯠꯇꯦ꯫ ꯄꯥꯡꯊꯣꯛꯀꯗꯧꯔꯤꯕ ꯁꯃꯤꯠ ꯑꯁꯤꯗ ꯁꯔꯨꯛ ꯌꯥꯒꯗꯧꯔꯤꯕ ꯅꯍꯥꯁꯤꯡ ꯑꯁꯤꯕꯨ ꯇꯨꯡꯒꯤ ꯄꯨꯟꯁꯤꯗ ꯃꯥꯡꯖꯤꯟ ꯊꯥꯕ ꯉꯝꯕ ꯃꯤꯑꯣꯏ ꯑꯃꯃꯝ ꯑꯣꯏꯔꯛꯅꯕꯒꯤ ꯇꯥꯟꯖꯥ ꯄꯤꯔꯒꯅꯤ ꯍꯥꯏꯈꯤ꯫ ꯉꯁꯤꯗꯒꯤ ꯍꯧꯔꯒ ꯅꯨꯃꯤꯠ 2ꯅꯤ ꯆꯨꯞꯅ ꯆꯠꯊꯒꯗꯧꯔꯤꯕ ꯁꯃꯤꯠ ꯑꯁꯤꯗ ꯑꯋꯥꯡ ꯅꯣꯡꯄꯣꯛ ꯂꯝꯗꯝꯒꯤ ꯁ꯭ꯇꯦꯠ ꯇꯔꯨꯛꯇꯒꯤ ꯅꯍꯥ ꯑꯣꯏꯔꯤꯕ ꯑꯣꯏꯔꯤꯕꯤ ꯃꯤꯑꯣꯏ 20ꯅ ꯁꯔꯨꯛ ꯌꯥꯔꯤ꯫ ꯍꯝꯁꯐꯔ ꯇ꯭ꯔꯁ ꯃꯨꯝꯕꯥꯏꯗꯒꯤ ꯂꯥꯛꯄ ꯔꯤꯁꯣꯔꯁ ꯄꯔꯁꯟ ꯅꯤꯄꯥꯟꯅ ꯅꯍꯥꯁꯤꯡ ꯑꯁꯤꯗ ꯇꯣꯉꯥꯟ ꯇꯣꯉꯥꯟꯕ ꯍꯤꯔꯝꯁꯤꯡꯗ ꯇ꯭ꯔꯦꯅꯤꯡ ꯄꯤꯒꯅꯤ꯫ ꯁꯃꯤꯠ ꯃꯅꯨꯡꯗ Gender and Equality, Advocacy, Crisis and Law, Media and Sexuality, Startup India, ꯕ꯭ꯔꯦꯟꯁ꯭ꯇꯣꯔꯝꯅꯆꯤꯡꯕ ꯍꯤꯔꯝꯗ ꯑꯈꯪ ꯑꯍꯩꯁꯤꯡꯅ ꯋꯥꯈꯜ ꯇꯥꯍꯟꯒꯗꯧꯔꯤ꯫ ꯂꯦꯁꯕꯤꯌꯟꯁꯀꯤ, ꯕꯥꯏꯁꯦꯛꯁꯨꯋꯦꯜꯁ ꯅꯠꯇ꯭ꯔꯒ ꯀ꯭ꯋꯦꯔ ꯍꯥꯏꯔꯁꯨ, ꯇ꯭ꯔꯥꯟꯁꯖꯦꯟꯗꯔꯗꯁꯨ ꯑꯣꯄꯟ ꯑꯣꯏꯅ ꯊꯣꯛꯂꯛꯇꯕ ꯃꯌꯥꯝ ꯑꯃ ꯂꯩ꯫ ꯁꯤꯒꯨꯝꯕꯁꯦ ꯑꯩꯈꯣꯏꯅ ꯁꯤꯗꯒꯤ ꯈꯟꯒꯠꯂꯤꯕ ꯃꯤ 20ꯁꯤꯅ ꯑꯩꯈꯣꯏ ꯃꯈꯣꯏꯁꯦ ꯅꯨꯃꯤꯠ 2ꯅꯤꯒꯤ ꯇ꯭ꯔꯦꯅꯤꯡ ꯄꯤꯔꯒ ꯍꯦꯜꯊꯀꯤ ꯃꯇꯥꯡꯗ, ꯑꯦꯗꯚꯣꯀꯦꯁꯤꯒꯤ ꯃꯇꯥꯡꯗ, HIVꯒꯤ ꯃꯇꯥꯡꯗ, ꯑꯗꯒꯤ ꯍ꯭ꯌꯨꯃꯦꯟ ꯔꯥꯏꯠꯁꯀꯤ ꯃꯇꯥꯡꯗ, ꯑꯗꯒꯤ ꯁ꯭ꯀꯤꯜꯁ ꯕꯤꯜꯗꯤꯡꯒꯤ ꯃꯇꯥꯡꯗ, ꯑꯗꯒꯤ ꯑꯦꯟꯇꯔꯄ꯭ꯔꯤꯅꯔꯁꯤꯞ ꯀꯃꯥꯏꯅ ꯑꯣꯏꯅꯤ ꯃꯤ ꯑꯃꯅ, ꯑꯗꯨ ꯃꯌꯥꯝꯅ ꯁꯦꯛꯁꯀ ꯖꯦꯟꯗꯔꯒꯤ ꯃꯔꯛꯇꯐꯥꯎ ꯗꯤꯐ꯭ꯔꯦꯟꯁ ꯈꯪꯗꯕ ꯃꯌꯥꯝ ꯑꯃ ꯂꯩ꯫ ꯀꯣꯂꯦꯖꯇꯒꯤ ꯊꯣꯛꯂꯛꯄ ꯏꯟꯈꯠꯂꯛꯂꯤꯕ ꯃꯌꯥꯝꯁꯤ ꯍꯥꯟꯅ ꯌꯥꯎꯍꯟꯕꯤꯔꯗꯤ ꯃꯈꯣꯏꯅ ꯃꯈꯣꯏꯒꯤ ꯃꯃꯥꯟꯅꯕ ꯃꯃꯥꯟꯅꯕꯤ, ꯀꯣꯂꯦꯖꯀꯤ ꯇꯝꯃꯤꯟꯅꯔꯤꯕ ꯃꯌꯥꯝ ꯑꯃꯗ ꯁꯟꯗꯣꯛꯈꯤꯅꯤ꯫ All Manipur VDM Welfare Associationꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯇꯥꯡ 16ꯇꯒꯤ ꯍꯧꯗꯨꯅ ꯍꯥꯟꯅꯒꯨꯝ ꯁꯦꯁ ꯋꯥꯛ ꯁ꯭ꯇ꯭ꯔꯥꯏꯛ ꯍꯧꯅꯕ ꯋꯥꯔꯦꯞ ꯂꯧꯔꯝꯕ ꯑꯗꯨ ꯍꯧꯖꯤꯛ ꯃꯅꯤꯄꯨꯔꯒꯤ ꯑꯣꯏꯔꯤꯕ ꯏꯁꯤꯡ ꯏꯆꯥꯎꯒꯤ ꯑꯋꯥꯕ ꯃꯥꯌꯣꯛꯅꯔꯤꯕ ꯄ꯭ꯔꯖꯥꯁꯤꯡ ꯌꯦꯡꯂꯒ ꯊꯥ ꯑꯁꯤꯒꯤ ꯇꯥꯡ 30 ꯐꯥꯎꯕ ꯍꯟꯗꯣꯛꯄꯒꯤ ꯋꯥꯔꯦꯞ ꯂꯧꯔꯦ ꯍꯥꯏꯔꯤ꯫ ꯃꯔꯝ ꯑꯗꯨꯅ ꯒꯚꯔꯟꯃꯦꯟꯠ ꯑꯁꯤꯅꯁꯨ ꯖꯨꯟꯒꯤ ꯇꯥꯡ 30 ꯐꯥꯎꯕꯒꯤ ꯃꯅꯨꯡꯗ VDFꯁꯤꯡꯒꯤ ꯗꯤꯃꯥꯟꯗꯁꯤꯡ ꯑꯁꯤꯒꯤ ꯋꯥꯔꯣꯏꯁꯤꯟ ꯄꯨꯕꯤꯔꯛꯅꯕ ꯈꯪꯍꯜꯂꯛꯂꯤ꯫ ꯂꯣꯏꯅ ꯃꯇꯝ ꯑꯁꯤ ꯐꯥꯎꯕꯗ ꯋꯥꯔꯣꯏꯁꯤꯟ ꯄꯨꯔꯛꯄ ꯉꯝꯗ꯭ꯔꯕꯗꯤ ꯖꯨꯂꯥꯏꯒꯤ ꯇꯥꯡ 1ꯗꯒꯤ ꯍꯧꯗꯨꯅ ꯗꯤꯃꯥꯟꯗ ꯐꯪꯗ꯭ꯔꯤ ꯐꯥꯎꯕ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯑꯃꯔꯣꯝꯗ, ꯃꯤꯌꯥꯝꯅ ꯏꯆꯥꯎꯒꯤ ꯑꯋꯥꯕ ꯃꯥꯌꯣꯛꯅꯔꯤꯕ ꯑꯁꯤꯒꯤ ꯌꯦꯡꯂꯒ ꯃꯅꯤꯄꯨꯔꯗ ꯂꯩꯔꯤꯕ VDF 10,050ꯗꯒꯤ ꯂꯨꯄꯥ 50 50 ꯀꯛꯂꯒ ꯄꯨꯟꯅ ꯂꯨꯄꯥ 5,02,500ꯁꯦ ꯃꯤꯅꯤꯁꯇꯔꯒꯤ ꯔꯤꯂꯤꯐ ꯐꯟꯗ ꯍꯥꯞꯂꯒꯅꯤ ꯑꯃꯁꯨꯡ ꯖꯨꯟ 18ꯗ ꯄꯥꯡꯊꯣꯛꯀꯗꯧꯔꯤꯕ ꯑꯊꯧꯕꯁꯤꯡꯒꯤ ꯅꯨꯃꯤꯠꯀꯤ ꯄꯥꯂꯟ ꯊꯧꯔꯝꯗ ꯑꯦꯁꯣꯁꯤꯌꯦꯁꯟ ꯑꯁꯤꯅ ꯕ꯭ꯂꯗ ꯗꯣꯅꯦꯁꯟ ꯇꯧꯒꯅꯤ ꯍꯥꯏꯅꯁꯨ ꯍꯥꯏꯔꯛꯂꯤ꯫ ꯅꯣꯡ ꯆꯤꯡꯒꯤ ꯐꯤꯕꯝ ꯐꯠꯇ꯭ꯔꯤꯉꯩ ꯃꯔꯛ ꯑꯁꯤꯗ ꯏꯝꯐꯥꯜ ꯇꯨꯄꯨꯜꯒꯤ ꯔꯦꯜꯋꯦ ꯇ꯭ꯔꯦꯛꯀꯤ ꯇꯅꯦꯜ ꯑꯅꯤ ꯉꯁꯤ ꯁꯦꯝꯕ ꯂꯣꯏꯁꯤꯟꯈ꯭ꯔꯦ꯫ ꯃꯤꯇꯔ 641 ꯁꯥꯡꯕ ꯇꯅꯦꯜ ꯅꯝꯕꯔ 2 ꯑꯃꯗꯤ ꯃꯤꯇꯔ 1,289 ꯁꯥꯡꯕ ꯇꯅꯦꯜ ꯅꯝꯕꯔ 4 ꯑꯅꯤ ꯑꯁꯤ ꯉꯁꯤ ꯅꯨꯃꯤꯗꯥꯡꯋꯥꯏꯔꯝ ꯃꯄꯨꯡ ꯐꯥꯅ ꯁꯦꯝꯕ ꯂꯣꯏꯁꯤꯟꯈꯤꯕꯅꯤ ꯍꯥꯏꯅ ꯄꯥꯎꯒꯤ ꯁꯣꯔꯁ ꯑꯃꯅ ꯍꯥꯏꯔꯤ꯫ ꯅꯣꯅꯦ ꯗꯤꯁꯇ꯭ꯔꯤꯛꯀꯤ ꯃꯅꯨꯡ ꯆꯟꯅ ꯃꯔꯥꯝ ꯆꯤꯡꯗ ꯂꯩꯔꯤꯕ ꯇꯅꯦꯜ ꯑꯅꯤ ꯑꯁꯤ ꯁꯦꯟꯕꯣ ꯏꯟꯖꯤꯅꯤꯌꯥꯔꯤꯡ ꯂꯤꯃꯤꯇꯦꯗꯅ ꯅꯣꯔꯊ ꯏꯁꯇꯔꯟ ꯔꯦꯜꯋꯦꯁ ꯐ꯭ꯔꯟꯇꯤꯌꯔꯁꯀꯤ ꯃꯈꯥꯗ ꯁꯦꯝꯒꯠ ꯁꯥꯒꯠꯄꯒꯤ ꯊꯕꯛ ꯄꯥꯏꯈꯠꯂꯛꯄꯅꯤ ꯍꯥꯏꯔꯤ꯫ ꯇꯅꯦꯜ ꯑꯅꯤ ꯑꯁꯤ ꯁꯦꯝꯕ ꯂꯣꯏꯔꯕꯅꯤꯅ ꯀꯨꯝꯖꯥ 2019ꯗ ꯂꯣꯏꯁꯤꯟꯅꯕ ꯄꯥꯟꯗꯝ ꯊꯝꯂꯤꯕ ꯏꯝꯐꯥꯜ ꯇꯨꯄꯨꯜ ꯖꯤꯔꯤꯕꯥꯝ ꯔꯦꯜꯋꯦꯁꯀꯤ ꯄ꯭ꯔꯣꯖꯦꯛ ꯑꯁꯤ ꯃꯄꯨꯡ ꯐꯥꯍꯟꯕꯗ ꯃꯇꯝ ꯀꯨꯏꯅ ꯆꯪꯂꯔꯣꯏ ꯍꯥꯏꯔꯤ꯫ ꯏꯝꯐꯥꯜ ꯋꯦꯁ ꯗꯤꯁꯇ꯭ꯔꯤꯛꯀꯤ ꯃꯣꯏꯔꯥꯡꯄꯣꯛ ꯃꯅꯤꯡ ꯂꯩꯀꯥꯏꯗ ꯇꯨꯡꯒꯤ ꯌꯨꯝꯕꯤ ꯍꯥꯏꯅ ꯃꯤꯡꯊꯣꯟꯕ ꯅꯨꯄꯤ ꯈꯛꯇꯒꯤ ꯑꯣꯏꯕ De-Addiction and Rehabilitation Centre ꯑꯃ ꯉꯁꯤ ꯍꯥꯡꯗꯣꯛꯈ꯭ꯔꯦ ꯍꯥꯏꯅ ꯆꯦꯔꯣꯜ ꯑꯃꯗ ꯍꯥꯏꯔꯛꯂꯤ꯫ ꯃꯊꯪ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯩꯇ꯭ꯔꯝꯗ ꯅꯧꯅ ꯁꯥꯒꯠꯂꯤꯕ ꯌꯨꯅꯥꯀꯣ ꯁ꯭ꯀꯨꯜꯒꯤ ꯕꯤꯜꯗꯤꯡ ꯁ꯭ꯄꯤꯀꯔ ꯌꯨꯝꯅꯥꯝ ꯈꯦꯝꯆꯥꯟꯅ ꯎꯔꯦꯞ ꯎꯌꯨꯡ ꯇꯝꯈꯤꯕ ꯑꯃꯗꯤ ꯁ꯭ꯀꯨꯜ ꯑꯁꯤꯒꯤ ꯑꯦꯗꯃꯤꯅꯤꯁꯇ꯭ꯔꯦꯇꯤꯚ ꯕ꯭ꯂꯣꯛ ꯑꯃꯁꯨꯡ ODC ꯇ꯭ꯔꯥꯟꯁꯄꯣꯔꯠꯀꯤ ꯕꯤꯜꯗꯤꯡ ꯁꯪꯒꯥꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯁ꯭ꯄꯤꯀꯔ ꯌꯨꯝꯅꯥꯝ ꯈꯦꯝꯆꯥꯟꯅ ꯉꯁꯤ ꯃꯩꯇ꯭ꯔꯝꯗ ꯅꯧꯅ ꯁꯥꯒꯠꯂꯕ ꯌꯨꯅꯥꯀꯣ ꯁ꯭ꯀꯨꯜꯒꯤ ꯕꯤꯜꯗꯤꯡ ꯎꯔꯦꯞ ꯎꯌꯨꯡ ꯇꯝꯈ꯭ꯔꯦ ꯑꯃꯗꯤ ꯁ꯭ꯀꯨꯜ ꯑꯁꯤꯒꯤ ꯑꯦꯗꯃꯤꯅꯤꯁꯇ꯭ꯔꯦꯇꯤꯚ ꯕ꯭ꯂꯣꯛ ꯑꯃꯁꯨꯡ ODC ꯇ꯭ꯔꯥꯟꯁꯄꯣꯔꯠꯀꯤ ꯑꯣꯐꯤꯁ ꯕꯤꯜꯗꯤꯡꯁꯨ ꯁꯪꯒꯥꯈ꯭ꯔꯦ꯫ ꯊꯧꯔꯝ ꯑꯗꯨꯗ ꯀꯣꯟꯊꯧꯖꯝ ꯑꯦꯁꯦꯝꯕ꯭ꯂꯤ ꯀꯟꯁꯇꯤꯇ꯭ꯋꯦꯟꯁꯤꯒꯤ MLA ꯁꯥꯄꯝ ꯔꯟꯖꯟꯁꯨ ꯁꯔꯨꯛ ꯌꯥꯈꯤ꯫ MLA ꯔꯟꯖꯟꯅ ꯑꯦꯖꯨꯀꯦꯁꯟꯒꯤ ꯃꯔꯨꯑꯣꯏꯕ ꯄꯥꯟꯗꯝꯗꯤ ꯁꯥꯔꯇꯤꯐꯤꯀꯦꯠ ꯇꯥꯟꯕ ꯑꯗꯨꯈꯛ ꯅꯠꯇꯦ, ꯑꯐꯕ ꯂꯝꯆꯠ ꯑꯃꯗꯤ ꯑꯐꯕ ꯃꯍꯩ ꯇꯥꯟꯁꯤꯟꯕ ꯑꯗꯨꯅꯤ ꯍꯥꯏꯅ ꯐꯣꯡꯗꯣꯛꯈꯤ꯫ ꯑꯊꯣꯏꯕ ꯃꯤꯊꯨꯡꯒꯤ ꯋꯥꯔꯣꯜ ꯄꯤꯔꯗꯨꯅ ꯁ꯭ꯄꯤꯀꯔ ꯌꯨꯝꯅꯥꯝ ꯈꯦꯝꯆꯥꯟꯅ ꯑꯩꯈꯣꯏ ꯃꯥꯂꯦꯝꯒꯤ ꯊꯥꯛꯇ ꯋꯥꯈꯜ ꯈꯟꯗꯨꯅ ꯋꯥꯈꯜ ꯑꯗꯨ ꯂꯣꯀꯦꯜꯒ ꯆꯥꯟꯅꯕ ꯃꯑꯣꯡꯗ ꯊꯕꯛ ꯄꯥꯡꯊꯣꯛꯅꯕ ꯍꯣꯠꯅꯒꯗꯕꯅꯤ ꯍꯥꯏꯅ ꯐꯣꯡꯗꯣꯛꯈꯤ꯫ ꯃꯅꯤꯄꯨꯔꯒꯤ ꯏꯀꯣꯅꯣꯃꯤꯁꯤꯗꯤ ꯑꯉꯥꯡꯁꯤꯡ ꯃꯄꯥꯟꯗ ꯂꯥꯏꯔꯤꯛ ꯇꯝꯕ ꯊꯥꯕꯁꯤꯗ ꯑꯌꯥꯝꯕ ꯂꯣꯏꯔꯕ꯭ꯔꯥ ꯍꯥꯏꯅ ꯈꯜꯂꯤ꯫ ꯄ꯭ꯂꯥꯅꯤꯡ ꯗꯥꯏꯔꯦꯛꯇꯔꯒ ꯐꯝꯃꯤꯟꯅꯕꯗ 14 ꯐꯥꯏꯅꯥꯟꯁ ꯀꯃꯤꯁꯟꯅ ꯄꯤꯔꯤꯕ ꯄꯣꯠꯁꯤꯗ ꯑꯩꯈꯣꯏꯒꯤ ꯁ꯭ꯇꯦꯠꯁꯤꯒꯤ ꯗꯤꯕꯂꯞꯃꯦꯟꯒꯤ ꯄꯩꯁꯥꯁꯤ ꯀꯣꯔꯣꯔ 1,500ꯃꯨꯛ ꯑꯣꯏ ꯍꯥꯏ ꯆꯍꯤ ꯑꯃꯗ꯫ ꯑꯩꯈꯣꯏ ꯑꯣꯅꯔꯦꯕꯜ MLA ꯔꯟꯖꯟꯁꯨ ꯌꯥꯎꯕꯤꯕꯅꯤ꯫ ꯀꯔꯥꯏꯋꯥꯏ ꯁꯦꯛꯇꯔꯗꯅꯣ ꯑꯩꯈꯣꯏꯅ ꯍꯤꯡꯗꯣꯔꯤꯁꯦ? ꯂꯥꯛꯏꯕ ꯄꯩꯁꯥ ꯈꯔꯗꯨꯁꯨ ꯃꯄꯥꯟꯗ ꯂꯣꯏꯅꯃꯛ ꯑꯉꯥꯡꯁꯤꯡ ꯂꯥꯏꯔꯤꯛ ꯇꯝꯕꯒꯤ ꯊꯥꯔꯦ꯫ ꯑꯦꯟ then ꯑꯉꯥꯡꯁꯤꯡ ꯃꯄꯥꯟꯗ ꯂꯥꯏꯔꯤꯛ ꯇꯝꯕ ꯊꯥꯔꯤꯁꯦ ꯄꯩꯁꯥꯁꯨ ꯃꯌꯥꯝ ꯑꯃ ꯆꯪꯉꯀꯥꯟꯗ ꯁꯦꯀ꯭ꯌꯨꯔ ꯑꯣꯏꯔꯤꯕ꯭ꯔꯥ? ꯑꯩꯈꯣꯏꯅ ꯅꯣꯠ ꯑꯣꯟꯂꯤ ꯃꯅꯤꯄꯨꯔꯒꯤ ꯁꯥꯇ꯭ꯔꯁꯤꯡꯗ ꯅꯠꯇꯕ, ꯃꯄꯥꯟꯒꯤ ꯁꯥꯇ꯭ꯔꯁꯤꯡꯁꯨ ꯑꯦꯇ꯭ꯔꯦꯛ ꯇꯧꯕ ꯉꯝꯕ ꯇꯥꯔꯒꯗꯤ ꯃꯁꯤꯁꯨ ꯑꯆꯧꯕ ꯁꯤꯒꯤ ꯑꯥꯔꯅꯤꯡ ꯁꯦꯛꯇꯔ ꯑꯃ ꯑꯣꯏꯕꯒꯤ ꯑꯆꯧꯕ ꯄꯣꯠ ꯑꯃ ꯂꯩ ꯍꯥꯏꯕꯗꯨꯃ ꯊꯝꯖꯅꯤꯡꯉꯤ꯫ ꯃꯇꯝ ꯑꯃꯗ ꯃꯤꯌꯥꯝꯅ ꯌꯥꯝꯅ ꯄꯥꯝꯅ ꯌꯦꯡꯅꯈꯤꯕ ꯊꯕꯥꯇꯣꯟ ꯑꯃꯗꯤ ꯊꯕꯥꯇꯣꯟ ꯄꯥꯔꯠ 2 ꯃꯤꯌꯥꯝꯅ ꯃꯥꯏ ꯄꯥꯛꯅ ꯄꯨꯊꯣꯛꯈ꯭ꯔꯕ ꯃꯇꯨꯡ, ꯃꯅꯤꯄꯨꯔꯤ ꯐꯤꯆꯔ ꯐꯤꯂꯝ ꯑꯁꯤꯒꯤ ꯄꯔꯤꯡ ꯑꯣꯏꯅ ꯅꯧꯅ ꯄꯨꯊꯣꯛꯀꯗꯧꯔꯤꯕ ꯊꯕꯥꯇꯣꯟ 3 ꯍꯥꯏꯅ ꯃꯤꯡꯊꯣꯟꯕ ꯐꯤꯆꯔ ꯐꯤꯂꯝꯒꯤ ꯌꯥꯏꯐ ꯊꯧꯅꯤ ꯊꯧꯔꯝ ꯄꯥꯡꯊꯣꯛꯈ꯭ꯔꯦ꯫ ꯐꯤꯂꯝ ꯑꯁꯤ PB ꯐꯤꯂꯝꯁꯀꯤ ꯃꯈꯥꯗ ꯃꯉꯥꯔꯛ ꯁꯨꯕ ꯄ꯭ꯔꯗꯛꯁꯟ ꯑꯣꯏꯅ ꯁꯛꯅꯥꯏꯔꯕ ꯃꯅꯤꯄꯨꯔꯤ ꯐꯤꯂꯝꯒꯤ ꯗꯤꯔꯦꯛꯇꯔ ꯕꯤꯁꯒꯨꯞꯇ ꯂꯥꯏꯁ꯭ꯔꯝꯒꯤ ꯂꯝꯖꯤꯡ ꯂꯝꯇꯥꯛ ꯃꯈꯥꯗ ꯄꯨꯊꯣꯛꯀꯗꯕꯅꯤ꯫ ꯅꯧꯅ ꯄꯨꯊꯣꯛꯀꯗꯧꯔꯤꯕ ꯐꯤꯂꯝ ꯑꯁꯤꯗ ꯁꯛꯅꯥꯏꯔꯕ ꯃꯅꯤꯄꯨꯔꯤ ꯐꯤꯂꯝ ꯑꯦꯛꯇꯔ ꯀꯥꯏꯀꯨ, ꯕꯂꯥ, ꯅꯔꯦꯟꯗ꯭ꯔ, ꯅꯤꯉꯣꯝꯕ, ꯍꯦꯃꯥꯕꯇꯤ, ꯙꯅꯃꯟꯖꯨꯔꯤ, ꯁꯨꯁꯃꯤꯇꯥ, ꯕꯤꯖꯨ ꯑꯃꯗꯤ ꯔꯇꯟ ꯂꯥꯏꯅꯆꯤꯡꯕ ꯀꯌꯥ ꯌꯥꯎꯔꯤ꯫ ꯃꯅꯤꯄꯨꯔ ꯐꯤꯂꯝ ꯏꯟꯗꯁꯇ꯭ꯔꯤꯗ ꯇꯣꯞ ꯇꯣꯞꯄ ꯃꯍꯥꯎ ꯑꯃ ꯄꯤꯒꯅꯤ ꯍꯥꯏꯅ ꯄꯥꯅꯔꯤꯕ ꯐꯤꯂꯝ ꯑꯁꯤꯒꯤ ꯃ꯭ꯌꯨꯖꯤꯛ ꯗꯤꯔꯦꯛꯇꯔꯅ ꯁꯣꯔꯤ ꯁꯦꯟꯖꯝꯅꯤ ꯑꯃꯗꯤ ꯁꯛꯅꯥꯏꯔꯕ ꯁꯩꯁꯛꯄ ꯑꯔꯕꯤꯟ ꯑꯃꯗꯤ ꯁꯩꯁꯛꯄꯤ ꯆꯤꯇ꯭ꯔꯥꯒꯤ ꯈꯣꯟꯖꯦꯜꯗ ꯏꯁꯩ ꯈꯔꯁꯨ ꯐꯤꯂꯝ ꯑꯁꯤꯗꯒꯤ ꯃꯤꯌꯥꯝꯅ ꯇꯥꯕ ꯐꯪꯒꯗꯧꯔꯤ꯫ ꯉꯁꯤ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗꯦꯗ ꯄꯥꯡꯊꯣꯛꯈꯤꯕ ꯌꯥꯏꯐ ꯊꯧꯅꯤ ꯊꯧꯔꯝ ꯑꯗꯨꯗ ꯈꯦꯇ꯭ꯔꯤꯒꯥꯎ MLA N ꯏꯟꯗ꯭ꯔꯖꯤꯠꯁꯨ ꯁꯔꯨꯛ ꯌꯥꯈꯤ꯫ ꯏꯝꯄꯦꯛ TV ꯅꯦꯠꯋꯥꯔꯛꯅ ꯁꯤꯟꯗꯨꯅ ꯑꯍꯥꯟꯕ ꯑꯣꯏꯅ ꯄꯥꯡꯊꯣꯛꯄ ꯏꯝꯄꯦꯛ TV lottery ꯕꯣꯅꯥꯟꯖꯥꯒꯤ ꯋꯤꯅꯔ ꯑꯅꯤꯗ LED TV ꯈꯨꯠꯁꯤꯟꯅꯈ꯭ꯔꯦ꯫ ꯏꯝꯄꯦꯛ TV ꯅꯦꯠꯋꯥꯔꯛꯀꯤ ꯕꯤꯜꯗꯤꯡꯗ ꯄꯥꯡꯊꯣꯛꯈꯤꯕ ꯈꯨꯠꯁꯤꯟꯅꯈꯤꯕ ꯊꯧꯔꯝ ꯑꯗꯨꯗ ꯃꯊꯪꯁꯤꯠꯅ 55 ꯏꯟꯆ LED TV ꯑꯃꯗꯤ 32 ꯏꯟꯆ LED TV impact ꯅ꯭ꯌꯨꯁꯀꯤ ꯑꯦꯗꯤꯇꯔ ꯏꯟ ꯆꯤꯐ ꯌꯨꯝꯅꯥꯝ ꯔꯨꯄꯆꯟꯗ꯭ꯔ ꯑꯃꯗꯤ ꯀꯟꯚꯦꯅꯔ ꯅꯣꯡꯃꯥꯏꯊꯦꯝ ꯒꯧꯔꯗꯥꯁꯅ ꯂꯣꯇꯔꯤ ꯋꯤꯅꯔꯁꯤꯡꯗ ꯈꯨꯠꯁꯤꯟꯅꯈꯤ꯫ ꯂꯣꯇꯔꯤ ꯃꯥꯏ ꯄꯥꯛꯈ꯭ꯔꯕ ꯃꯤꯑꯣꯏꯁꯤꯡ ꯑꯗꯨꯗꯤ ꯊꯥꯡꯃꯩꯕꯟ ꯈꯣꯌꯥꯊꯣꯡ ꯄꯣꯂꯦꯝ ꯂꯩꯀꯥꯏꯗꯒꯤ ꯃꯤꯀꯞ ꯊꯣꯛꯄ ꯀꯦꯕꯜ ꯅꯦꯠꯋꯥꯔꯛꯀꯤ ꯀꯁꯇꯃꯔ ꯅꯤꯡꯊꯧꯖꯝ ꯄ꯭ꯔꯤꯌꯣꯆꯟꯗ꯭ꯔ ꯑꯃꯗꯤ ꯁꯚꯦꯟ ꯀꯂꯔ ꯅꯦꯠꯋꯥꯔꯛꯀꯤ ꯀꯁꯇꯃꯔ ꯁꯒꯣꯜꯕꯟ ꯃꯩꯅꯣ ꯂꯩꯔꯛꯇꯒꯤ S ꯔꯥꯖꯨꯅꯤ꯫ ꯄꯨꯟꯁꯤꯒꯤ ꯑꯣꯏꯅꯁꯨ ꯑꯩꯁꯦ ꯂꯣꯇ꯭ꯔꯤ ꯍꯥꯏꯕꯁꯦ ꯑꯩꯗꯤ ꯌꯥꯎꯔꯨꯕ ꯃꯇꯝꯗꯁꯨ ꯐꯥꯎꯕ ꯑꯃꯐꯥꯎ ꯂꯩꯇꯦ꯫ ꯑꯩ ꯁꯤ ꯐꯥꯎ ꯂꯣꯇ꯭ꯔꯤꯁꯤꯅ ꯑꯍꯥꯟꯕꯅꯦ꯫ ꯑꯗꯣ ꯏꯝꯄꯦꯛꯁꯦ ꯑꯩꯅ ꯊꯃꯣꯏ ꯁꯦꯡꯅ ꯅꯨꯡꯁꯤꯖꯔꯨꯕꯒꯤ ꯏꯝꯄꯦꯛꯀꯤ ꯇꯧꯔꯤꯕ ꯃꯥꯒꯤ ꯀꯩꯅꯣꯁꯤꯡꯁꯦ ꯑꯩꯈꯣꯏꯅ ꯌꯦꯡꯕꯗ ꯌꯥꯝ ꯄꯦꯟꯖꯕ ꯍꯥꯏꯇꯥꯔꯦꯀꯣ꯫ ꯃꯔꯝ ꯑꯣꯏꯅ ꯑꯗꯨꯝ ꯌꯥꯝ ꯅꯨꯡꯉꯥꯏꯕ ꯑꯗꯨꯝ ꯐꯥꯎꯖꯩ ꯈꯣꯠꯆꯩ꯫ ꯃꯁꯤ ꯆꯍꯤ ꯈꯨꯗꯤꯡꯒꯤ ꯑꯗꯨꯝ ꯇꯧꯕꯤꯌꯣꯅ ꯈꯟꯖꯩ꯫ ꯍꯣꯏ, ꯑꯩꯒꯤꯕꯨꯗꯤ, ꯍꯣꯏ, ꯗ꯭ꯔꯣꯁꯤꯗ ꯑꯍꯥꯟꯕ ꯂꯧꯈꯠꯄꯗ ꯑꯗꯨꯝ ꯌꯥꯎꯕꯤꯔꯛꯑꯦ꯫ ꯁꯤ ꯗꯥꯎ ꯌꯥꯕ ꯑꯃꯅꯤ꯫ ꯑꯗꯨꯕꯨ ꯑꯩꯈꯣꯏ ꯐꯥꯎꯍꯧꯗꯕ ꯀꯌꯥ ꯑꯃꯁꯨ ꯂꯩꯍꯧꯔꯤꯗꯅ, ꯏꯆꯤꯟ ꯏꯅꯥꯎ ꯃꯣꯏꯁꯨ ꯃꯊꯪꯗꯁꯨ ꯑꯗꯨꯝ ꯅꯤꯡꯉꯝꯗꯕ ꯇꯧꯗꯅ ꯃꯊꯪ ꯃꯣꯏꯁꯨ ꯑꯗꯨꯝ ꯍꯣꯠꯅꯕꯤꯌꯨ꯫ ꯗꯤꯔꯦꯛꯇꯣꯔꯦꯠ ꯑꯣꯐ ꯑꯦꯛꯁꯇꯦꯟꯁꯟ ꯑꯦꯖꯨꯀꯦꯁꯟ, ꯀꯥꯎ, ꯏꯝꯐꯥꯜꯅ ꯁꯤꯟꯗꯨꯅ ꯅꯨꯃꯤꯠ 2ꯅꯤ ꯆꯨꯞꯅ ꯆꯠꯊꯔꯛꯄ 3 days training program for farmers on induced breeding of calves ꯉꯁꯤ ꯂꯣꯏꯁꯤꯟꯈ꯭ꯔꯦ꯫ ꯂꯣꯏꯁꯤꯟꯕꯒꯤ ꯚꯦꯂꯤꯗꯤꯛꯇꯔꯤ ꯐꯪꯁꯟ ꯑꯗꯨ ꯂꯝꯐꯦꯜꯄꯥꯠꯇ ꯂꯩꯕ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, ꯀꯥꯎꯒꯤ ꯍꯣꯜꯗ ꯄꯥꯡꯊꯣꯛꯈꯤꯕꯅꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ ꯌꯨꯅꯤꯚꯔꯁꯤꯇꯤꯁꯤꯒꯤ ꯚꯥꯏꯁ ꯆꯥꯟꯁꯦꯂꯔ ꯄ꯭ꯔꯣꯐꯦꯁꯔ ꯑꯦꯝ ꯄ꯭ꯔꯦꯝꯖꯤꯠꯅ ꯉꯥ ꯌꯣꯛꯄꯁꯤꯡꯒꯤ ꯏꯟꯀꯝ ꯍꯦꯟꯒꯠꯅꯕꯒꯤꯗꯃꯛ ꯁ꯭ꯇꯦꯠ ꯑꯁꯤꯒꯤ ꯁꯥꯏꯟꯇꯤꯁꯁꯤꯡꯅ ꯍꯥꯏ ꯚꯦꯂ꯭ꯌꯨ ꯑꯣꯏꯕ ꯉꯥ ꯃꯈꯜꯁꯤꯡꯕꯨ ꯀꯔꯝꯕ ꯄꯥꯝꯕꯩ ꯁꯤꯖꯤꯟꯅꯗꯨꯅ ꯕ꯭ꯔꯤꯗꯤꯡ ꯇꯧꯍꯟꯒꯗꯒꯦ ꯍꯥꯏꯕꯗ ꯍꯦꯟꯅ ꯈꯨꯃꯥꯡ ꯆꯥꯎꯁꯤꯟꯅꯕ ꯍꯣꯠꯅꯔꯤ ꯍꯥꯏꯅ ꯐꯣꯡꯗꯣꯛꯈꯤ꯫ ꯑꯁꯤꯒꯨꯝꯕ ꯇ꯭ꯔꯦꯅꯤꯡ ꯑꯁꯤꯅ ꯉꯥꯃꯤꯁꯤꯡꯕꯨ ꯊꯣꯏꯅ ꯍꯦꯟꯅ ꯀꯥꯟꯅꯕ ꯄꯤꯔꯒꯅꯤ ꯍꯥꯏꯅꯁꯨ ꯐꯣꯡꯗꯣꯛꯈꯤ꯫ ꯉꯁꯤ ꯂꯣꯏꯁꯤꯟꯕꯒꯤ ꯁꯔꯨꯛ ꯑꯃ ꯑꯣꯏꯅ ꯇ꯭ꯔꯦꯅꯤꯡ ꯑꯗꯨꯗ ꯌꯥꯎꯕ ꯉꯥꯃꯤꯁꯤꯡꯗ ꯁꯥꯔꯇꯤꯐꯤꯀꯦꯠꯅꯆꯤꯡꯕ ꯀꯌꯥꯁꯨ ꯌꯦꯟꯊꯣꯛꯈꯤ꯫ ꯐꯥꯔꯃꯔꯒꯤ ꯗꯕꯜ ꯏꯟꯀꯝ ꯍꯦꯟꯒꯠꯍꯟꯒꯦ ꯍꯥꯏꯔꯒꯗꯤ ꯀ꯭ꯔꯣꯞ ꯀꯝꯄꯣꯅꯦꯟ ꯑꯦꯒ꯭ꯔꯤꯀꯜꯆꯔꯁꯤꯒ ꯌꯥꯝꯅ ꯄ꯭ꯔꯣꯐꯤꯇꯦꯕꯜ ꯑꯣꯏꯕ ꯑꯗꯨꯒꯨꯝꯕ ꯏꯟꯇꯔꯄ꯭ꯔꯥꯏꯖꯁꯤꯒ ꯑꯩꯈꯣꯏ ꯁꯝꯅꯕ ꯗꯔꯀꯥꯔ ꯂꯩ꯫ ꯌꯦꯡꯕꯤꯌꯨ, ꯉꯁꯥꯏꯒꯤ ꯐ꯭ꯂꯥꯏꯠ ꯂꯥꯛꯄ ꯃꯇꯝꯗ ꯏꯝꯐꯥꯜꯒꯤ ꯑꯦꯌꯥꯔꯄꯣꯔꯠꯇ ꯇꯥꯔꯝꯗꯥꯏꯗ ꯄꯦꯗꯤ ꯐꯤꯜ ꯃꯌꯥꯝ ꯑꯁꯤ, it was already converted from paddy field to ponds. Why? Because it indicates that the fisheries, the fish rearing is more profitable than paddy cultivation. Tengnoupal ꯗꯤꯁꯇ꯭ꯔꯤꯛꯀꯤ ꯗꯤꯄꯨꯇꯤ ꯀꯃꯤꯁꯅꯔ ꯑꯦ ꯇꯣꯝꯕꯤꯀꯥꯟꯇꯅ ꯃꯣꯔꯦꯗ ꯂꯩꯕ ꯖꯦꯍꯣꯚꯥ ꯖꯤꯔꯦ ꯆꯤꯜꯗ꯭ꯔꯦꯟ ꯍꯣꯝꯗ ꯂꯨꯄꯥ 50,000ꯒꯤ ꯁꯦꯟꯐꯝ ꯃꯇꯦꯡ ꯄꯥꯡꯈ꯭ꯔꯦ꯫ ꯗꯤꯁꯤ ꯇꯣꯝꯕꯤꯀꯥꯟꯇꯅ 2006ꯇꯒꯤ ꯂꯩꯉꯥꯛꯀꯤ ꯃꯇꯦꯡ ꯑꯃꯠꯇ ꯌꯥꯎꯗꯅ ꯉꯁꯤ ꯐꯥꯎꯕ ꯅꯤꯡꯊꯤꯅ ꯆꯂꯥꯏꯔꯒ ꯂꯥꯛꯂꯤꯕ ꯆꯤꯜꯗ꯭ꯔꯦꯟ ꯍꯣꯝ ꯑꯗꯨꯗ ꯆꯠꯇꯨꯅ ꯍꯣꯝ ꯑꯗꯨꯒꯤ ꯐꯥꯎꯟꯗꯔꯗ ꯁꯦꯟꯐꯝ ꯑꯗꯨ ꯈꯨꯠꯁꯤꯟꯅꯈꯤ꯫ ꯃꯍꯥꯛꯅ ꯏꯝꯄꯦꯛ ꯅ꯭ꯌꯨꯁꯇ ꯍꯣꯝ ꯑꯗꯨꯗ ꯂꯩꯕ ꯃꯃꯥ ꯃꯄꯥ ꯂꯩꯖꯗ꯭ꯔꯕ ꯑꯉꯥꯡꯁꯤꯡꯒꯤ ꯑꯄꯥꯝꯕ ꯊꯨꯡꯍꯟꯕ ꯉꯝꯗ꯭ꯔꯕ ꯑꯉꯥꯡꯁꯤꯡꯕꯨ ꯃꯆꯥꯃꯛꯅꯤ ꯈꯟꯗꯨꯅ ꯃꯇꯦꯡ ꯄꯥꯡꯖꯕꯅꯤ꯫ ꯍꯣꯝ ꯑꯁꯤꯒꯤ ꯁꯦꯝꯒꯠ ꯁꯥꯒꯠꯄꯗ ꯂꯣꯏꯁꯤꯟꯕ ꯉꯝꯗꯕꯁꯤꯡ ꯑꯁꯤ ꯂꯣꯏꯁꯤꯟꯅꯕꯒꯤꯗꯃꯛꯇ ꯂꯨꯄꯥ ꯂꯥꯈ 5ꯒꯤ ꯁꯦꯟꯐꯝ ꯑꯃꯁꯨ ꯃꯇꯦꯡ ꯄꯥꯡꯂꯒꯅꯤ꯫ ꯍꯣꯝ ꯑꯁꯤꯗꯒꯤ ꯑꯉꯥꯡ ꯈꯔ ꯏꯝꯐꯥꯜꯗ ꯆꯍꯤ ꯑꯃꯗ ꯃꯄꯨꯡ ꯐꯥꯅ ꯃꯍꯩ ꯇꯝꯍꯟꯒꯅꯤ ꯍꯥꯏꯅ ꯐꯣꯡꯗꯣꯛꯈꯤ꯫ ꯊꯧꯔꯝ ꯑꯗꯨꯗ ꯑꯦꯗꯤꯁꯅꯦꯜ ꯗꯤꯄꯨꯇꯤ ꯀꯃꯤꯁꯅꯔ ꯑꯦꯟ ꯕꯪꯀꯤꯝ ꯁꯤꯡ, ꯆꯤꯜꯗ꯭ꯔꯦꯟ ꯍꯣꯝ ꯑꯁꯤꯒꯤ ꯐꯥꯎꯟꯗꯔꯁꯨ ꯁꯔꯨꯛ ꯌꯥꯈꯤ꯫ ꯆꯤꯜꯗ꯭ꯔꯦꯟ ꯍꯣꯝꯁꯤꯗꯀꯣ, ꯁꯤꯗ ꯑꯩꯅ ꯃꯣꯏꯒ ꯂꯣꯏꯅꯅ ꯑꯩꯅ ꯁꯤꯌꯥꯔꯤꯡ ꯇꯧꯕ ꯑꯣꯏꯅ ꯂꯥꯛꯆꯕꯅꯦ꯫ ꯑꯩꯗꯤ ꯑꯉꯥꯡꯁꯤꯡꯁꯤ, ꯏꯟꯐꯦꯛ, ꯄꯥꯔꯇꯤꯀꯨꯂꯔꯂꯤ ꯑꯩ ꯑꯉꯥꯡ ꯑꯣꯏꯔꯤꯉꯩꯗ ꯍꯧꯔꯛꯄꯗ ꯑꯩꯁꯦ ꯌꯥꯝ ꯂꯥꯏꯔꯅ ꯍꯧꯔꯛꯄ꯫ ꯑꯗꯨꯅ ꯑꯩ ꯑꯉꯥꯡꯁꯤꯡꯁꯦ, ꯂꯥꯏꯔꯕ ꯑꯉꯥꯡꯁꯤꯡꯁꯦ ꯅꯨꯡꯁꯤꯖꯕꯗꯒꯤ ꯁꯤꯒꯤ ꯃꯐꯝꯁꯤꯗꯁꯨ ꯅꯠꯆꯗꯦ, ꯑꯇꯩ ꯑꯇꯩ ꯃꯐꯝꯗꯁꯨ ꯑꯩ ꯑꯗꯨꯝ ꯆꯥꯛ ꯆꯥꯕ ꯈꯣꯠꯄ ꯁꯤꯌꯥꯔꯤꯡ ꯇꯧꯕ ꯑꯉꯝꯕ ꯑꯇꯩ ꯑꯇꯩ ꯅꯤꯔꯃꯥꯕꯥꯁ ꯑꯣꯏꯔꯣ, ꯀꯔꯃꯦꯟ ꯖꯌꯣꯇꯤ ꯑꯣꯏꯔꯣ, ꯃꯥꯗꯔ ꯇꯦꯔꯦꯁꯥ ꯍꯣꯝ ꯑꯣꯏꯔꯣ, ꯑꯗꯨ ꯁꯤ ꯈꯛꯇꯁꯨ ꯅꯠꯇꯦ, ꯑꯇꯩ ꯁ꯭ꯇꯦꯠꯇꯁꯨ, ꯆꯇꯤꯁꯒꯔꯗ ꯑꯣꯏꯔꯣ, ꯑꯣꯔꯤꯁꯥ ꯑꯣꯏꯔꯣ, ꯑꯗꯨꯒ ꯏꯟ ꯄꯟꯖꯥꯕ ꯑꯣꯏꯔꯣ, ꯑꯩ ꯑꯗꯨꯝ ꯑꯗꯨꯒꯨꯝꯕꯗ ꯑꯩ ꯁꯤꯌꯥꯔꯤꯡ ꯇꯧꯖꯕꯅꯤ꯫ ꯃꯁꯤ ꯃꯇꯦꯡꯅꯦꯅ ꯂꯧꯖꯗꯦ꯫ ꯈꯨꯔꯥꯏ ACꯒ ꯈꯦꯇ꯭ꯔꯤꯒꯥꯎ ACꯒ ꯐꯥꯎꯅꯕꯗ ꯍꯦꯟꯅ ꯈꯨꯗꯣꯡ ꯆꯥꯍꯟꯅꯕꯒꯤꯗꯃꯛ ꯋꯥꯈꯜꯂꯣꯟꯗ ꯎꯅ ꯁꯥꯕ ꯊꯣꯡ, ꯋꯨꯗꯟ ꯕ꯭ꯔꯤꯖ ꯑꯃ ꯀꯣꯡꯄꯥꯜ ꯈꯥꯏꯗꯦꯝ ꯂꯩꯀꯥꯏꯒꯤ ꯃꯅꯨꯡ ꯆꯟꯅ ꯂꯩꯕ ꯄꯨꯔꯤ ꯄꯨꯔꯥꯕ ꯃꯄꯥꯗ ꯉꯁꯤ ꯁꯪꯒꯥꯈ꯭ꯔꯦ꯫ ꯊꯣꯡ ꯑꯁꯤ ꯁꯪꯒꯥꯕꯒꯤ ꯊꯧꯔꯝ ꯑꯗꯨ ꯉꯁꯤ ꯑꯌꯨꯛ ꯏꯝꯐꯥꯜ ꯏꯁ ꯖꯤꯂꯥ ꯄꯔꯤꯁꯠꯀꯤ ꯑꯙ꯭ꯌꯛꯁ ꯑꯃꯗꯤ ꯗꯤꯁꯇ꯭ꯔꯤꯛ ꯑꯁꯤꯒꯤ ꯎꯄ ꯑꯙ꯭ꯌꯛꯁ ꯑꯃꯁꯨꯡ ꯆꯤꯐ ꯑꯦꯛꯖꯤꯀ꯭ꯌꯨꯇꯤꯚ ꯑꯣꯐꯤꯁꯔ ꯌꯥꯎꯅ 9 ꯈꯨꯔꯥꯏ ꯆꯤꯡꯒꯥꯕꯝ ꯂꯩꯀꯥꯏ ꯖꯤꯂꯥ ꯄꯔꯤꯁꯠ ꯃꯦꯝꯕꯔ ꯌꯥꯎꯅ ꯄꯥꯡꯊꯣꯛꯈꯤ꯫ ꯊꯣꯡ ꯑꯁꯤꯅ ꯃꯤꯌꯥꯝꯒꯤ ꯆꯠꯊꯣꯛ ꯆꯠꯁꯤꯟꯗ ꯍꯦꯟꯅ ꯀꯥꯟꯅꯍꯟꯕꯒꯤ ꯃꯊꯛꯇ ꯍꯥꯟꯅ ꯂꯝꯕꯤ ꯀꯣꯏꯗꯨꯅ ꯆꯠꯂꯝꯕ ꯑꯗꯨ ꯊꯣꯡ ꯑꯁꯤ ꯁꯥꯕꯗꯒꯤ AC ꯑꯅꯤꯁꯤ ꯃꯔꯛꯇ ꯆꯠꯊꯣꯛ ꯆꯠꯁꯤꯟ ꯇꯧꯕꯗ ꯃꯇꯝ ꯆꯪꯍꯜꯂꯔꯣꯏ ꯍꯥꯏꯅ ꯁꯔꯨꯛ ꯌꯥꯈꯤꯕꯁꯤꯡꯅ ꯐꯣꯡꯗꯣꯛꯅꯈꯤ꯫ ꯋꯥꯍꯦꯡꯕꯝ ꯌꯨꯝꯖꯥꯎ ꯂꯥꯏꯔꯦꯝꯕꯤ ꯔꯤꯀ꯭ꯔꯤꯌꯦꯁꯅꯦꯜ ꯍꯣꯜ ꯁꯥꯅꯕꯒꯤꯗꯃꯛ ꯉꯁꯤ ꯁꯒꯣꯜꯕꯟ ACꯒꯤ MLA RK ꯏꯃꯣꯅ ꯎꯔꯦꯞ ꯎꯌꯨꯡ ꯇꯝꯈ꯭ꯔꯦ꯫ ꯉꯁꯤ ꯑꯌꯨꯛ ꯋꯥꯍꯦꯡꯕꯝ ꯂꯩꯀꯥꯏꯗ ꯂꯩꯕ ꯋꯥꯍꯦꯡꯕꯝ ꯌꯨꯝꯖꯥꯎ ꯂꯥꯏꯔꯦꯝꯕꯤꯒꯤ ꯀꯝꯃ꯭ꯌꯨꯅꯤꯇꯤ ꯍꯣꯜꯗ ꯎꯔꯦꯞ ꯎꯌꯨꯡ ꯇꯝꯕꯒꯤ ꯊꯧꯔꯝ ꯑꯗꯨ ꯄꯥꯡꯊꯣꯛꯈꯤꯕꯅꯤ꯫ ꯋꯥꯍꯦꯡꯕꯝ ꯌꯨꯝꯖꯥꯎ ꯂꯥꯏꯔꯦꯝꯕꯤ ꯔꯤꯀ꯭ꯔꯤꯌꯦꯁꯅꯦꯜ ꯍꯣꯜ ꯑꯁꯤ ꯆꯥꯎꯔꯥꯛꯅ ꯂꯨꯄꯥ ꯂꯥꯈ 60ꯔꯣꯝ ꯆꯪꯅ ꯁꯥꯒꯗꯕꯅꯤ ꯍꯥꯏꯅ MLA RK ꯏꯃꯣꯅ ꯐꯣꯡꯗꯣꯛꯈꯤ꯫ ꯂꯣꯏꯅꯅ ꯍꯥꯏꯔꯤꯕ ꯁꯦꯟꯐꯝ ꯑꯁꯤ MLA local area development ꯐꯟꯗꯒꯤ ꯑꯌꯥꯝꯕ ꯁꯤꯖꯤꯟꯅꯒꯅꯤ ꯑꯃꯁꯨꯡ ꯁꯒꯣꯜꯕꯟ ACꯒꯤ ꯑꯇꯣꯞꯄ ꯃꯐꯝ ꯈꯔꯗꯁꯨ ꯑꯁꯤꯒꯨꯝꯕ ꯔꯤꯀ꯭ꯔꯤꯌꯦꯁꯟ ꯍꯣꯜꯁꯤꯡ ꯁꯥꯅꯕ ꯊꯧꯔꯥꯡ ꯇꯧꯔꯤ ꯍꯥꯏꯈꯤ꯫ ꯑꯃꯔꯣꯝꯗ ꯋꯥꯍꯦꯡꯕꯝ ꯂꯩꯀꯥꯏꯒꯤ ꯂꯝꯕꯤꯁꯤꯡꯒꯤ ꯐꯤꯕꯝ ꯐꯠꯇ꯭ꯔꯤꯕ ꯑꯁꯤ ꯋꯥꯔꯛ ꯄ꯭ꯔꯣꯒ꯭ꯔꯥꯝꯗ ꯃꯥꯡꯖꯧꯅꯅ ꯍꯥꯞꯈ꯭ꯔꯦ, ꯑꯊꯨꯕꯗ ꯁꯦꯝꯂꯒꯅꯤ ꯍꯥꯏꯈꯤ꯫ ꯆꯨꯔꯆꯥꯟ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯗꯤꯂꯤꯞ ꯀꯨꯃꯥꯔ ꯍꯦꯃꯥꯝꯅ ꯂꯩꯈꯤꯗꯕꯗ All Manipur Students Union, AMSU ꯑꯃꯗꯤ CC Higher Secondary School Students Unionꯅ ꯇꯣꯉꯥꯟ ꯇꯣꯉꯥꯟꯅ ꯊꯥꯗꯣꯔꯛꯄ ꯆꯦꯔꯣꯜꯁꯤꯡꯗ ꯑꯋꯥꯕ ꯐꯣꯡꯗꯣꯔꯛꯂꯤ꯫ ꯃꯅꯤꯄꯨꯔꯒꯤ ꯃꯤꯌꯥꯝꯗ, ꯃꯔꯨꯑꯣꯏꯅ ꯃꯨꯁꯂꯤꯝ ꯐꯨꯔꯨꯞꯀꯤ ꯃꯤꯌꯥꯝꯗ ꯋꯥꯛꯐ, RD and PR, power ꯑꯃꯗꯤ IPR minister ꯊꯣꯉꯥꯝ ꯕꯤꯁ꯭ꯋꯖꯤꯠꯅ ꯏꯗꯨꯜ ꯐꯤꯇꯔꯒ ꯃꯔꯤ ꯂꯩꯅꯅ ꯌꯥꯏꯐ ꯄꯥꯎꯖꯦꯜ ꯄꯤꯔꯛꯂꯤ꯫ ꯏꯁꯂꯥꯝ ꯂꯥꯏꯅꯤꯡ ꯆꯠꯄꯁꯤꯡꯒꯤ ꯆꯥꯛꯍꯦꯟ ꯊꯥ ꯂꯣꯏꯔꯛꯄꯒꯤ ꯀꯨꯝꯍꯩ ꯑꯁꯤꯅ ꯂꯥꯛꯄꯗ ꯁ꯭ꯇꯦꯠ ꯑꯁꯤꯒꯤ ꯃꯤꯌꯥꯝꯒꯤ ꯃꯐꯝꯗ ꯏꯪ ꯇꯞꯄ, ꯍꯔꯥꯎ ꯇꯌꯥꯝꯕ ꯑꯃꯗꯤ ꯅꯨꯡꯉꯥꯏ ꯌꯥꯏꯐꯕ ꯄꯨꯔꯛꯄ ꯑꯣꯏꯔꯁꯅꯨ ꯍꯥꯏꯅ ꯊꯝꯂꯛꯂꯤ꯫ ꯅꯨꯃꯤꯠ ꯑꯁꯤꯅ ꯐꯨꯔꯨꯞ ꯃꯁꯦꯜꯒꯤ ꯃꯔꯛꯇ ꯇꯪꯗꯨ ꯂꯩꯇꯥꯕ ꯑꯃꯗꯤ ꯃꯆꯤꯟ ꯃꯅꯥꯎ ꯑꯣꯏꯕꯒꯤ ꯃꯔꯤꯕꯨꯁꯨ ꯍꯦꯟꯅ ꯆꯦꯠꯁꯤꯟꯍꯟꯕ ꯑꯣꯏꯔꯁꯅꯨ ꯍꯥꯏꯅ ꯃꯍꯥꯛꯅ ꯃꯈꯥ ꯇꯥꯔꯛꯂꯤ꯫ ꯏꯁꯂꯥꯝ ꯂꯥꯏꯅꯤꯡ ꯆꯠꯄꯁꯤꯡꯒꯤ ꯁꯦꯡꯂꯕ ꯀꯨꯝꯍꯩ ꯏꯗꯨꯜ ꯐꯤꯇꯔꯅ ꯂꯥꯛꯄꯗ MPCCꯒꯤ ꯄ꯭ꯔꯁꯤꯗꯦꯟꯠ TN Haokip, ꯅꯨꯡꯕꯥ ꯑꯦꯁꯦꯝꯕ꯭ꯂꯤ ꯀꯟꯁꯇꯤꯇ꯭ꯋꯦꯟꯁꯤꯒꯤ MLA Gaikhangam, MP doctor TS Meina, North East Development Party, NEIDP, BJP Manipur Pradesh ꯑꯃꯗꯤ All Manipur Students Union, AMSUꯅ ꯌꯥꯏꯐ ꯄꯥꯎꯖꯦꯜ ꯄꯤꯔꯛꯂꯤ꯫ ꯀꯨꯝꯍꯩ ꯑꯁꯤꯅ ꯂꯥꯛꯄꯗ ꯏꯁꯂꯥꯝ ꯂꯥꯏꯅꯤꯡ ꯆꯠꯄꯁꯤꯡꯒꯤ ꯆꯥꯛꯍꯦꯟ ꯊꯥ ꯂꯣꯏꯔꯛꯄ ꯏꯗꯨꯜ ꯀꯨꯝꯍꯩꯒ ꯃꯔꯤ ꯂꯩꯅꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤ ꯃꯅꯨꯡ ꯆꯟꯕ ꯄꯨꯔꯨꯝ ꯄꯥꯉꯜꯇꯥꯕꯤ ꯈꯨꯜꯗ AC ꯑꯁꯤꯒꯤ MLAꯅ ꯁꯦꯜ ꯑꯃꯗꯤ ꯆꯥꯅꯅꯕ ꯆꯦꯡ ꯕꯦꯒ ꯈꯔ ꯈꯨꯗꯣꯜ ꯇꯝꯈ꯭ꯔꯦ꯫ ꯍꯌꯦꯡ ꯄꯥꯡꯊꯣꯛꯀꯗꯧꯔꯤꯕ ꯃꯨꯁꯂꯤꯝ ꯏꯆꯤꯜ ꯏꯅꯥꯎꯁꯤꯡꯒꯤ ꯑꯆꯧꯕ ꯀꯨꯝꯍꯩ ꯑꯁꯤꯒ ꯃꯔꯤ ꯂꯩꯅꯅ ꯈꯨꯜ ꯑꯁꯤꯗ ꯇꯥꯔꯤꯕ ꯌꯨꯝꯊꯣꯡ 55ꯔꯣꯝꯗ MLA TS ꯂꯣꯀꯦꯁꯣꯔꯒꯤ ꯃꯤꯠꯌꯦꯡ ꯃꯈꯥꯗ ꯌꯨꯝꯊꯣꯡ ꯑꯃꯃꯝꯗ ꯆꯦꯡ ꯀꯤꯂꯣꯒ꯭ꯔꯥꯝ 10 10 ꯈꯨꯗꯣꯜ ꯇꯝꯈꯤꯕꯅꯤ꯫ ꯂꯝꯗꯝ ꯑꯁꯤꯗ ꯄꯨꯟꯅ ꯈꯨꯟꯗꯥꯃꯤꯟꯅꯔꯤꯕ ꯐꯨꯔꯨꯞ ꯃꯁꯦꯜꯒꯤ ꯃꯔꯛꯇ ꯅꯨꯡꯁꯤ ꯆꯥꯟꯅꯕ ꯄꯨꯔꯛꯅꯕꯒꯤ ꯋꯥꯈꯜꯂꯣꯟꯗ MLAꯅ ꯂꯧꯈꯠꯂꯛꯂꯤꯕ ꯈꯣꯡꯊꯥꯡ ꯑꯁꯤꯒꯤ ꯃꯅꯨꯡ ꯆꯟꯅ ꯈꯨꯜ ꯑꯁꯤꯒꯤ ꯃꯤꯌꯥꯝꯅ ꯀꯨꯝꯍꯩ ꯑꯁꯤꯗ ꯆꯥꯛꯂꯦꯟ ꯆꯥꯃꯤꯟꯅꯅꯕ ꯁꯦꯜ ꯑꯣꯏꯅ ꯂꯨꯄꯥ 34,000ꯁꯨ ꯈꯨꯗꯣꯜ ꯇꯧꯈꯤ꯫ ꯂꯥꯛꯂꯤꯕ ꯖꯨꯟ 18 ꯑꯁꯤꯗ ꯑꯊꯧꯕ 18ꯒꯤ ꯅꯤꯡꯁꯤꯡ ꯊꯧꯔꯝꯒ ꯃꯔꯤ ꯂꯩꯅꯅ ꯔꯤꯝꯁꯀꯤ ꯕ꯭ꯂꯗ ꯕꯦꯡꯛꯇ ꯕ꯭ꯂꯗ ꯗꯣꯅꯦꯁꯟ ꯀꯦꯝꯞ ꯑꯃ ꯄꯥꯡꯊꯣꯛꯀꯅꯤ ꯍꯥꯏꯅ Voluntary Health Unit Committee RIMS ꯍꯣꯁꯄꯤꯇꯥꯜꯒꯤ ꯆꯦꯔꯣꯜ ꯑꯃꯅ ꯈꯪꯍꯜꯂꯛꯂꯤ꯫ ꯅꯨꯃꯤꯠ ꯑꯁꯤꯒꯤ ꯑꯌꯨꯛ ꯄꯨꯡ 9ꯗꯒꯤ ꯅꯨꯡꯊꯤꯜ ꯄꯨꯡ 4 ꯐꯥꯎꯕ ꯆꯠꯊꯒꯗꯧꯔꯤꯕ ꯀꯦꯝꯞ ꯑꯁꯤꯗ ꯂꯝꯗꯝ ꯑꯁꯤꯒꯤ CSOꯁꯤꯡꯒꯤ ꯃꯤꯍꯨꯠꯁꯤꯡ ꯌꯥꯎꯅ ꯃꯤꯌꯥꯝꯅ ꯇꯤꯛ ꯂꯦꯡꯕꯤꯔꯛꯇꯨꯅ ꯁꯔꯨꯛ ꯌꯥꯕꯤꯌꯨ ꯍꯥꯏꯅꯁꯨ ꯆꯦꯔꯣꯜ ꯑꯁꯤꯅ ꯃꯈꯥ ꯇꯥꯔꯤ꯫ 28ꯂꯛꯁꯨꯕ ꯑꯣꯜ ꯃꯅꯤꯄꯨꯔ ꯁꯨꯇꯤꯡ ꯀꯝꯄꯤꯇꯤꯁꯟꯒꯤ ꯉꯁꯤ ꯁꯥꯟꯅꯈꯤꯕ ꯇꯣꯉꯥꯟ ꯇꯣꯉꯥꯟꯕ ꯏꯚꯦꯟꯠꯁꯤꯡꯗ ꯌꯨꯅꯤꯠ ꯃꯉꯥꯗꯒꯤ ꯂꯥꯛꯄ ꯁꯨꯇꯔꯁꯤꯡꯅ ꯑꯊꯣꯏ ꯑꯍꯦꯟ ꯇꯥꯟꯅꯔꯤ꯫ ꯈꯨꯃꯟ ꯂꯝꯄꯥꯛ ꯁꯨꯇꯤꯡ ꯔꯦꯟꯖꯇ ꯆꯠꯊꯔꯤꯕ ꯀꯝꯄꯤꯇꯤꯁꯟ ꯑꯁꯤꯒꯤ ꯉꯁꯤ ꯁꯥꯟꯅꯈꯤꯕ 25 metre junior men's individual sports ꯄꯤꯁꯇꯣꯜꯒꯤ ꯃꯁꯥꯟꯅꯗ ꯏꯝꯐꯥꯜ west district rifle ꯑꯦꯁꯣꯁꯤꯌꯦꯁꯟꯒꯤ ꯁꯥꯟꯅꯔꯣꯏ ꯀꯨꯅꯤꯁꯤꯟ ꯇꯣꯅꯥꯝꯕꯝꯅ ꯒꯣꯜ ꯃꯦꯗꯜ ꯑꯃ ꯂꯧꯈꯤ꯫ 25 metre men's and junior men's individual standard ꯄꯤꯁꯇꯣꯜꯗꯅ ꯏꯝꯐꯥꯜ west district rifle ꯑꯦꯁꯣꯁꯤꯌꯦꯁꯟꯒꯤ ꯁꯥꯟꯅꯔꯣꯏ ꯑꯖꯌ ꯁꯤꯡ ꯍꯨꯏꯗ꯭ꯔꯣꯝꯅ ꯃꯁꯥꯟꯅ ꯑꯅꯤ ꯑꯁꯤꯗ ꯒꯣꯜ ꯃꯦꯗꯜ ꯑꯃꯃꯝ ꯂꯧꯈꯤꯕꯒ ꯂꯣꯏꯅꯅ 50 metre juniors men's individual .22 open sight standard prone ꯔꯥꯏꯐꯜꯁꯀꯤ ꯃꯁꯥꯟꯅꯗ ꯏꯝꯐꯥꯜ west district rifle ꯑꯦꯁꯣꯁꯤꯌꯦꯁꯟꯒꯤ ꯁꯥꯟꯅꯔꯣꯏ ꯁꯤꯅꯥꯝ ꯀꯤꯔꯟꯖꯤꯠꯅ ꯒꯣꯜ ꯃꯦꯗꯜ ꯑꯃꯒ ꯂꯧꯕ ꯉꯝꯈꯤ꯫ ꯆꯠꯊꯔꯛꯂꯤꯕ ꯁꯨꯇꯤꯡ ꯀꯝꯄꯤꯇꯤꯁꯟ ꯑꯁꯤꯒꯤ 25 metre men's individual .22 standard pistol revolver personal gun ꯂꯥꯏꯁꯦꯟꯁꯅ ꯏꯝꯐꯥꯜ east district rifle ꯑꯦꯁꯣꯁꯤꯌꯦꯁꯟꯒꯤ ꯁꯥꯟꯅꯔꯣꯏ L ꯗꯤꯅꯆꯟꯗ꯭ꯔꯅ ꯃꯁꯥꯟꯅ ꯑꯁꯤꯗ ꯒꯣꯜ ꯃꯦꯗꯜ ꯑꯃ ꯂꯧꯕ ꯉꯝꯈꯤ꯫ ꯃꯅꯤꯄꯨꯔ ꯔꯥꯏꯐꯜꯁ ꯑꯦꯁꯣꯁꯤꯌꯦꯁꯟꯅ ꯁꯤꯟꯗꯨꯅ ꯊꯥ ꯑꯁꯤꯒꯤ 9ꯗꯒꯤ 17 ꯐꯥꯎꯕꯗ ꯆꯠꯊꯒꯗꯕ ꯀꯝꯄꯤꯇꯤꯁꯟ ꯑꯁꯤꯗ ꯕ꯭ꯂꯣꯖꯣꯝ ꯁ꯭ꯀꯨꯜ ꯏꯟꯗꯣꯔ ꯁꯨꯇꯤꯡ ꯁꯦꯟꯇꯔ ꯏꯝꯐꯥꯜ ꯏꯁ, ꯏꯝꯐꯥꯜ ꯋꯦꯁ ꯑꯃꯗꯤ ꯃꯅꯤꯄꯨꯔ ꯔꯥꯏꯐꯜꯁ ꯑꯦꯁꯣꯁꯤꯌꯦꯁꯟ ꯑꯃꯁꯨꯡ ꯖꯨꯄꯤꯇꯔ ꯁꯨꯇꯤꯡ ꯔꯦꯟꯖ ꯏꯝꯐꯥꯜ ꯄꯕ꯭ꯂꯤꯛ ꯁ꯭ꯀꯨꯜꯗꯒꯤ ꯂꯥꯛꯄ ꯅꯨꯄꯥ ꯁꯨꯇꯔ 85 ꯑꯃꯁꯨꯡ ꯅꯨꯄꯤ ꯁꯨꯇꯔ 45 ꯄꯨꯟꯅ ꯁꯨꯇꯔ ꯁꯥꯟꯅꯔꯣꯏ 130ꯅ ꯇꯣꯉꯥꯟ ꯇꯣꯉꯥꯟꯕ ꯁꯨꯇꯤꯡ ꯃꯁꯥꯟꯅꯒꯤ ꯏꯚꯦꯟꯠꯁꯤꯡꯗ ꯁꯔꯨꯛ ꯌꯥꯗꯨꯅ ꯑꯊꯣꯏ ꯑꯍꯦꯟ ꯇꯥꯟꯅꯒꯅꯤ꯫ ꯍꯌꯦꯡ ꯀꯝꯄꯤꯇꯤꯁꯟ ꯑꯁꯤꯒꯤ ꯃꯈꯥ ꯇꯥꯕ ꯃꯦꯆꯁꯤꯡ ꯁꯥꯟꯅꯔꯒꯅꯤ꯫ ꯃꯅꯤꯄꯨꯔ ꯀ꯭ꯔꯤꯀꯦꯠ ꯑꯦꯁꯣꯁꯤꯌꯦꯁꯟ ꯑꯃꯗꯤ ꯅ꯭ꯌꯨ ꯗꯦꯜꯂꯤꯗ ꯂꯩꯕ ꯃꯦꯒꯥꯀꯣꯟ ꯀꯝꯃ꯭ꯌꯨꯅꯤꯀꯦꯁꯟ ꯄ꯭ꯔꯥꯏꯚꯦꯠ ꯂꯤꯃꯤꯇꯦꯗ ꯑꯅꯤꯒꯤ ꯃꯔꯛꯇ ꯉꯁꯤ ꯌꯥꯅ ꯋꯥꯔꯣꯜ ꯑꯃꯗ ꯈꯨꯠꯌꯦꯛ ꯄꯤꯅꯈ꯭ꯔꯦ꯫ ꯉꯁꯤ ꯁꯒꯣꯜꯕꯟ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯃꯗꯤ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯄ꯭ꯔꯁꯤꯗꯦꯟꯠ RK ꯏꯃꯣꯒꯤ ꯃꯁꯥꯒꯤ ꯌꯨꯝꯗ ꯂꯩꯕ ꯁꯪꯂꯦꯟꯗ ꯄꯥꯡꯊꯣꯛꯈꯤꯕ ꯈꯨꯠꯌꯦꯛ ꯄꯤꯅꯕꯒꯤ ꯊꯧꯔꯝ ꯑꯗꯨꯗ MCAꯒꯤ ꯍꯧꯖꯤꯛ ꯍꯧꯖꯤꯛ ꯊꯧ ꯄꯨꯔꯤꯕ ꯃꯤꯑꯣꯏꯁꯤꯡ ꯑꯃꯗꯤ ꯃꯦꯒꯥꯀꯣꯟ ꯀꯝꯃ꯭ꯌꯨꯅꯤꯀꯦꯁꯟ ꯄ꯭ꯔꯥꯏꯚꯦꯠ ꯂꯤꯃꯤꯇꯦꯗ ꯅ꯭ꯌꯨ ꯗꯦꯜꯂꯤꯒꯤ ꯑꯦꯛꯖꯤꯀ꯭ꯌꯨꯇꯤꯚ ꯗꯤꯔꯦꯛꯇꯔ ꯔꯥꯖꯤꯕ ꯁꯔꯃꯅ ꯁꯔꯨꯛ ꯌꯥꯈꯤꯕꯒ ꯂꯣꯏꯅꯅ ꯆꯠꯂꯤꯕ ꯆꯍꯤ ꯑꯁꯤꯒꯤ ꯑꯣꯛꯇꯣꯕꯔ ꯑꯃꯁꯨꯡ ꯅꯕꯦꯝꯕꯔ ꯊꯥꯗ ꯀ꯭ꯔꯤꯀꯦꯠ ꯃꯁꯥꯟꯅꯒꯤ T20 ꯐꯣꯔꯃꯦꯠꯇ ꯃꯅꯤꯄꯨꯔ ꯄ꯭ꯔꯤꯃꯤꯌꯔ ꯂꯤꯒ ꯑꯃ Board of Control Cricket in Indiaꯒꯤ ꯆꯠꯅ ꯄꯊꯥꯞꯀꯤ ꯃꯇꯨꯡ ꯏꯟꯅ ꯁꯥꯟꯅꯗꯨꯅ ꯂꯝꯗꯝ ꯑꯁꯤꯗꯒꯤ ꯑꯐꯕ ꯀ꯭ꯔꯤꯀꯦꯠ ꯁꯥꯟꯅꯔꯣꯏ ꯀꯌꯥ ꯄꯨꯊꯣꯛꯅꯕ ꯈꯣꯡꯊꯥꯡ ꯑꯃ ꯑꯣꯏꯅ ꯉꯁꯤꯒꯤ ꯊꯧꯔꯝ ꯑꯗꯨ ꯄꯥꯡꯊꯣꯛꯈꯤꯕꯅꯤ꯫ All Manipur Players Guardian Association ꯂꯥꯔꯦꯝꯕꯝ ꯑꯋꯥꯡ ꯂꯩꯀꯥꯏꯅ ꯊꯥꯗꯣꯔꯛꯄ ꯆꯦꯔꯣꯜ ꯑꯃꯗ, ꯍꯟꯗꯛ ꯏꯟꯇꯔꯅꯦꯁꯅꯦꯜ ꯋꯦꯠ ꯂꯤꯐꯇꯔ ꯈꯨꯃꯨꯛꯁꯝ ꯁꯟꯖꯤꯇꯥ ꯁꯅꯨꯕꯨ ꯑꯦꯁꯤꯌꯥꯟ ꯒꯦꯝꯁꯀꯤ ꯑꯀꯟꯕ ꯇ꯭ꯔꯦꯅꯤꯡ ꯇꯧꯔꯤꯉꯩ ꯃꯔꯛꯇ ꯗꯣꯄꯤꯡ ꯁꯦꯝꯄꯜ ꯑꯅꯤ ꯄꯤꯁꯤꯟꯗꯨꯅ ꯑꯆꯨꯝ ꯑꯔꯥꯜ ꯈꯪꯗ꯭ꯔꯤꯉꯩ ꯏꯟꯗꯤꯌꯥꯟ ꯋꯦꯠ ꯂꯤꯐꯇꯤꯡ ꯐꯦꯗꯔꯦꯁꯟꯅ ꯁꯁꯄꯦꯟ ꯇꯧꯔꯛꯄ ꯑꯁꯤ ꯇꯔꯥꯏꯅ ꯂꯧꯗꯦ ꯍꯥꯏꯅ ꯐꯣꯡꯗꯣꯔꯛꯂꯤ ꯑꯃꯗꯤ ꯏꯟꯗꯤꯌꯥꯟ ꯋꯦꯠ ꯂꯤꯐꯇꯤꯡ ꯐꯦꯗꯔꯦꯁꯟꯅ ꯑꯊꯨꯕ ꯃꯇꯝꯗ ꯏꯟꯇꯔꯅꯦꯁꯅꯦꯜ ꯋꯦꯠ ꯂꯤꯐꯇꯤꯡ ꯐꯦꯗꯔꯦꯁꯟꯗ ꯈꯦꯠꯅꯔꯤꯕ ꯁꯦꯝꯄꯜ ꯑꯅꯤ ꯑꯁꯤꯒꯤ ꯆꯞ ꯆꯥꯕ ꯑꯆꯨꯝꯕ ꯔꯤꯄꯣꯔꯠ ꯄꯨꯊꯣꯛꯄꯤꯗꯨꯅ ꯑꯦꯁꯤꯌꯥꯟ ꯒꯦꯝꯁꯀꯤ ꯇ꯭ꯔꯥꯌꯦꯜ ꯌꯥꯎꯕ ꯅꯪꯍꯟꯕꯤꯅꯕ ꯃꯔꯤ ꯂꯩꯅꯕ ꯑꯣꯊꯣꯔꯤꯇꯤꯁꯤꯡꯗ ꯈꯨꯗꯛꯇ ꯃꯤꯠꯌꯦꯡ ꯆꯪꯕꯤꯗꯨꯅ ꯄꯨꯊꯣꯛꯄꯤꯔꯛꯇ꯭ꯔꯕꯗꯤ ꯂꯩꯕꯥꯛ ꯃꯤꯌꯥꯝꯒ ꯂꯣꯏꯅꯅ ꯒꯥꯔꯖꯤꯌꯥꯟ ꯑꯦꯁꯣꯁꯤꯌꯦꯁꯟꯅ ꯂꯣꯒꯤ ꯑꯣꯏꯕ ꯊꯕꯛ ꯂꯧꯈꯠꯅꯕ ꯁꯦꯝ ꯁꯥꯗꯨꯅ ꯂꯩꯔꯤ ꯍꯥꯏꯅ ꯐꯣꯡꯗꯣꯔꯛꯂꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯅ ꯃꯤꯌꯥꯝꯗ ꯊꯝꯖꯔꯤ꯫ ꯒꯣꯚꯔꯅꯔ ꯅꯥꯖꯃꯥ ꯍꯦꯞꯇꯨꯂꯥ ꯑꯃꯗꯤ ꯔꯥꯖ ꯚꯕꯟꯒꯤ ꯁ꯭ꯇꯥꯐꯁꯤꯡꯅ ꯁ꯭ꯇꯦꯠ ꯑꯁꯤꯗ ꯏꯆꯥꯎꯒꯤ ꯑꯋꯥꯕ ꯃꯥꯌꯣꯛꯅꯔꯤꯕ ꯑꯁꯤꯒꯤꯗꯃꯛ ꯅꯣꯡꯃꯒꯤ ꯇꯣꯂꯣꯞ ꯃꯤꯌꯥꯝꯒꯤ ꯃꯇꯦꯡ ꯄꯥꯡꯅꯕꯒꯤꯗꯃꯛ ꯀꯠꯊꯣꯛꯂꯦ ꯍꯥꯏꯅ ꯐꯣꯡꯗꯣꯔꯛꯂꯤ꯫ ꯅꯣꯡꯒꯤ ꯏꯁꯤꯡꯅ ꯀꯥꯏꯍꯟꯈ꯭ꯔꯕ ꯇꯨꯔꯦꯜꯒꯤ ꯇꯣꯔꯕꯥꯟꯁꯤꯡ ꯍꯧꯖꯤꯛꯁꯨ ꯃꯄꯨꯡ ꯐꯥꯅ ꯊꯤꯡꯕ ꯉꯝꯗ꯭ꯔꯤ꯫ ꯂꯩꯉꯥꯛꯀꯤ ꯑꯍꯦꯟꯕ ꯃꯤꯠꯌꯦꯡ ꯆꯪꯗ꯭ꯔꯕꯗꯤ ꯃꯐꯝ ꯀꯌꯥꯗ ꯍꯦꯟꯅ ꯈꯨꯗꯣꯡꯊꯤꯅꯤꯡꯉꯥꯏ ꯑꯣꯏꯕ ꯌꯥꯕꯒꯤ ꯑꯀꯤꯕ ꯂꯩꯔꯤ꯫ ꯃꯅꯤꯄꯨꯔ ꯌꯨꯅꯤꯚꯔꯁꯤꯇꯤꯗ VCꯅ ꯕꯨꯂꯦꯠ ꯄ꯭ꯔꯨꯐ ꯒꯥꯔꯤ ꯇꯣꯡꯗꯨꯅ ꯂꯥꯟꯃꯤꯅ ꯂꯩꯉꯥꯛ ꯆꯂꯥꯏꯕꯒꯨꯝ ꯌꯨꯅꯤꯚꯔꯁꯤꯇꯤ ꯑꯁꯤ ꯆꯂꯥꯏꯗꯨꯅ ꯂꯩꯔꯦ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯃꯔꯥꯜ ꯁꯤꯔꯛꯂꯤ꯫ ꯑꯃꯁꯨꯡ ꯑꯋꯥꯡ ꯅꯣꯡꯄꯣꯛ ꯂꯝꯗꯝꯗ ꯂꯩꯔꯤꯕ ꯏꯟꯈꯠꯂꯛꯂꯤꯕ LGBTQ community ꯅꯍꯥꯁꯤꯡꯗ ꯃꯤꯠꯌꯦꯡ ꯊꯝꯕ North East Emerging Leaders Equine Summit 2018 ꯉꯁꯤꯗꯒꯤ ꯏꯝꯐꯥꯜꯗ ꯍꯧꯈ꯭ꯔꯦ꯫